ꯆꯦꯅꯦꯜ ꯁꯤꯅ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯃꯌꯥꯝꯒꯤ ꯑꯋꯥ ꯄꯣꯊꯥꯕꯗ ꯉꯥꯏꯍꯥꯛꯇ ꯑꯣꯏꯔꯕꯁꯨ ꯃꯇꯦꯡ ꯄꯥꯡꯖꯕ ꯑꯣꯏꯅ ꯆꯟꯗ꯭ꯔꯀꯥꯟꯇꯒꯤ ꯊꯦꯡꯒꯨ ꯑꯃꯁꯨꯡ ꯊꯧꯔꯤ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯃꯥꯡꯉꯩꯗ ꯀꯥꯜꯃꯨꯈ ꯗꯦꯁꯀꯤ ꯈꯦꯔꯤ ꯀꯧꯕ ꯈꯨꯡꯒꯪ ꯑꯃꯗ ꯕ꯭ꯔꯍꯃꯟ ꯂꯥꯏꯔꯕ ꯃꯇꯩ ꯃꯅꯥꯎ ꯂꯩꯔꯝꯃꯤ꯫ ꯃꯈꯣꯏ ꯑꯅꯤꯃꯛ ꯕꯤꯁꯅꯨꯕꯨ ꯅꯤꯡꯖꯔꯝꯃꯤ꯫ ꯑꯁꯨꯝꯅ ꯅꯨꯃꯤꯠ ꯈꯨꯗꯤꯡꯒꯤ ꯃꯈꯣꯏ ꯑꯅꯤ ꯕꯤꯁꯅꯨꯒꯤ ꯁꯦꯕꯥ ꯇꯧꯗ꯭ꯔꯤꯕ ꯃꯈꯩ ꯆꯥꯛ ꯏꯁꯤꯡ ꯆꯥꯔꯝꯗꯦ ꯊꯛꯂꯝꯗꯦ꯫ ꯑꯁꯨꯝꯅ ꯂꯩꯔꯛꯄꯅ ꯃꯈꯣꯏ ꯃꯆꯥꯅꯤꯄꯥ ꯑꯃ ꯐꯪꯖꯔꯦ꯫ ꯃꯃꯤꯡꯅ ꯁꯤꯙꯤꯔꯥꯝ ꯍꯥꯏꯅ ꯀꯧꯏ꯫ ꯃꯍꯥꯛ ꯑꯁꯤꯁꯨ ꯂꯥꯏ ꯌꯥꯝꯅ ꯅꯤꯡꯕ ꯄꯥꯝꯂꯝꯃꯤ꯫ ꯑꯁꯨꯝꯅ ꯃꯃꯥ ꯃꯆꯥ ꯃꯈꯣꯏ ꯑꯍꯨꯝꯗꯨ ꯕꯤꯁꯅꯨꯕꯨ ꯅꯤꯡꯖꯗꯨꯅ ꯂꯥꯏꯔꯖꯔꯕꯁꯨ ꯃꯈꯣꯏꯒꯤ ꯃꯁꯥꯗ ꯑꯋꯥꯠꯄ ꯀꯔꯤꯁꯨ ꯂꯩꯇꯕꯒꯨꯝ ꯅꯨꯡꯉꯥꯏꯅ ꯅꯣꯡꯃꯒꯤ ꯑꯐꯪꯕ ꯈꯔ ꯏꯁꯣꯔꯗ ꯀꯠꯆꯔꯒ ꯅꯨꯡꯉꯥꯏꯅ ꯄꯦꯟꯊꯣꯛꯄ ꯉꯝꯃꯤ꯫ ꯂꯩꯕꯥꯛ ꯑꯁꯤꯗ ꯁꯝꯚꯨ ꯀꯧꯕ ꯅꯤꯡꯊꯧ ꯑꯃ ꯄꯥꯜꯂꯝꯃꯤ꯫ ꯃꯍꯥꯛ ꯃꯇꯤꯛ ꯃꯊꯧꯅꯥ ꯂꯩꯕ ꯃꯤꯅꯨꯡꯁꯤ ꯂꯩꯕ ꯅꯤꯡꯊꯧꯅꯤ꯫ ꯃꯥꯒꯤ ꯄ꯭ꯔꯖꯥꯁꯤꯡꯕꯨ ꯂꯨꯅ ꯆꯥꯟꯅ ꯇꯧꯕꯤꯗꯨꯅ ꯉꯥꯛ ꯁꯦꯟꯕꯤꯔꯝꯃꯤ꯫ ꯃꯍꯥꯛꯅ ꯅꯨꯡꯉꯥꯏꯅ ꯏꯪꯅ ꯄꯥꯟꯕ ꯃꯇꯝ ꯑꯁꯤꯗ ꯊꯪꯅꯕꯗ ꯄꯥꯟꯕ ꯄꯊꯥ ꯅꯤꯡꯊꯧ ꯑꯗꯨꯅ ꯌꯥꯝꯅ ꯀꯂꯛꯄ ꯍꯧꯔꯛꯂꯤ꯫ ꯃꯥꯒꯤ ꯃꯃꯤꯡꯅ ꯕꯤꯀꯥꯔꯨ ꯀꯧꯏ꯫ ꯃꯍꯥꯛꯅ ꯈꯜꯂꯤ, ꯀꯥꯜꯃꯨꯈ ꯂꯩꯕꯥꯛ ꯑꯁꯤ ꯑꯩꯅ ꯂꯧꯁꯤꯟꯗꯨꯅ ꯄꯨꯟꯁꯤꯜꯂꯕꯗꯤ ꯑꯩꯒꯤ ꯏꯇꯤꯛ ꯏꯊꯧꯅꯥ ꯑꯁꯤ ꯀꯟꯈꯠꯂꯛꯇꯨꯅ ꯂꯩꯕꯥꯛ ꯀꯌꯥ ꯖꯣꯏ ꯇꯧꯕ ꯌꯥꯏ ꯈꯟꯗꯨꯅ ꯕꯤꯀꯥꯔꯨ ꯀꯧꯕ ꯅꯤꯡꯊꯧꯅ ꯂꯥꯟꯃꯤ ꯇꯦꯡꯒꯣꯜ ꯀꯌꯥ ꯁꯦꯝꯒꯠꯄ ꯍꯧꯔꯛꯂꯤ꯫ ꯅꯣꯡꯃꯗꯤ ꯃꯍꯥꯛꯅ ꯏꯈꯪ ꯈꯪꯍꯧꯗꯅ ꯁꯝꯚꯨꯒꯤ ꯂꯩꯕꯥꯛꯇ ꯃꯥꯒꯤ ꯑꯔꯩꯕ ꯂꯥꯟꯃꯤ ꯄꯨꯔꯛꯇꯨꯅ ꯂꯥꯟ ꯇꯥꯔꯛꯂꯦ꯫ ꯃꯗꯨꯗ ꯁꯝꯚꯨ ꯅꯤꯡꯊꯧꯅ ꯃꯥꯒꯤ ꯈꯣꯡꯒꯤ ꯂꯥꯟꯃꯤ ꯄꯨꯊꯣꯛꯇꯨꯅ ꯑꯀꯟꯕ ꯂꯥꯟ ꯁꯣꯛꯅꯔꯦ꯫ ꯑꯗꯨꯕꯨ ꯕꯤꯀꯥꯔꯨꯒꯤ ꯍꯥꯟꯅ ꯁꯦꯝ ꯁꯥꯗꯨꯅ ꯂꯥꯛꯈꯤꯕ ꯂꯥꯟꯃꯤꯁꯤꯡꯅ ꯌꯥꯝꯅ ꯍꯦꯟꯈꯤꯗꯨꯅ ꯁꯝꯚꯨꯒꯤ ꯇꯦꯡꯒꯣꯜ ꯄꯨꯝꯅꯃꯛ ꯑꯌꯥꯝꯕ ꯁꯤꯔꯦ꯫ ꯈꯥꯡꯕ ꯉꯝꯗꯗꯨꯅ ꯂꯦꯝꯍꯧꯕꯁꯤꯡ ꯆꯦꯟꯅꯔꯦ꯫ ꯃꯗꯨꯗ ꯕꯤꯀꯥꯔꯨ ꯀꯧꯕ ꯅꯤꯡꯊꯧ ꯑꯁꯤꯅ ꯂꯥꯟꯃꯤꯁꯤꯡꯒ ꯂꯣꯏꯅꯅ ꯂꯩꯕꯥꯛ ꯑꯗꯨꯒꯤ ꯌꯨꯝꯁꯤꯡꯗ ꯆꯪꯗꯨꯅ ꯑꯔꯩꯕ ꯑꯉꯥꯡ ꯅꯨꯄꯤ ꯄꯨꯝꯅꯃꯛ ꯍꯥꯠꯄ ꯍꯧꯔꯛꯂꯦ꯫ ꯅꯤꯡꯊꯧ ꯁꯝꯚꯨꯕꯨꯁꯨ ꯐꯥꯗꯨꯅ ꯍꯥꯠꯈ꯭ꯔꯦ꯫ ꯂꯩꯕꯥꯛ ꯑꯗꯨ ꯑꯋꯥꯕꯗ ꯍꯥꯀꯥ ꯂꯥꯎꯔꯤ꯫ ꯃꯗꯨꯗ ꯕ꯭ꯔꯍꯃꯟ ꯃꯃꯥ ꯃꯆꯥ ꯑꯍꯨꯝ ꯑꯗꯨꯅ ꯑꯩꯈꯣꯏꯕꯨ ꯀꯗꯥꯏꯗ ꯆꯦꯜꯂꯒ ꯍꯤꯡꯒꯗꯒꯦ, ꯆꯦꯜꯍꯧꯕꯅ ꯐꯔꯣꯏꯗ꯭ꯔꯥ ꯈꯟꯅꯔꯤꯉꯩꯗ ꯄꯊꯥ ꯂꯥꯟꯃꯤ ꯆꯪꯁꯤꯜꯂꯛꯇꯨꯅ ꯃꯆꯥ ꯑꯉꯥꯡ ꯑꯗꯨꯕꯨ ꯂꯥꯟꯃꯤꯁꯤꯡ ꯑꯗꯨꯅ ꯃꯉꯛ ꯀꯛꯇꯨꯅ ꯍꯥꯠꯈ꯭ꯔꯦ꯫ ꯃꯆꯥ ꯁꯤꯕ ꯎꯔꯕꯗ ꯃꯄꯥ ꯃꯃꯥ ꯑꯅꯤꯗꯨ ꯀꯔꯤ ꯃꯇꯧ ꯀꯧꯕꯒꯦ? ꯑꯩꯈꯣꯏꯗꯤ ꯕ꯭ꯔꯍꯃꯟꯅꯤ, ꯅꯈꯣꯏꯒꯤ ꯂꯥꯟ ꯑꯗꯨ ꯑꯩꯈꯣꯏꯗꯤ ꯄꯥꯝꯖꯗꯦ, ꯑꯩꯈꯣꯏ ꯏꯁꯣꯔꯒꯤ ꯁꯦꯕꯥ ꯇꯧꯗꯨꯅ ꯍꯤꯡꯖꯕꯅꯤ ꯍꯥꯏꯔꯕꯗ ꯅꯤꯡꯊꯧ ꯕꯤꯀꯥꯔꯨꯅ ꯀꯔꯤꯒꯤ ꯂꯥꯏ ꯅꯤꯡꯕ ꯍꯥꯏꯗꯨꯅ ꯕ꯭ꯔꯍꯃꯟ ꯅꯤꯄꯥ ꯑꯗꯨꯒꯤ ꯃꯕꯨꯛꯇ ꯇꯥꯅ ꯊꯤꯜꯂꯤ꯫ ꯕ꯭ꯔꯍꯃꯟ ꯑꯗꯨꯅ ꯁꯤꯗ꯭ꯔꯤꯉꯩꯗ ꯕꯤꯁꯅꯨꯕꯨ ꯅꯤꯡꯖꯔꯛꯈꯤ꯫ ꯍꯦ ꯏꯕꯨꯡꯉꯣ, ꯅꯅꯥꯏꯅ ꯏꯕꯨꯡꯉꯣꯕꯨ ꯊꯃꯣꯏ ꯁꯦꯡꯅ ꯅꯨꯡꯁꯤꯖꯕ ꯅꯤꯡꯖꯕ ꯑꯣꯏꯔꯕꯗꯤ ꯅꯅꯥꯏꯒꯤ ꯊꯋꯥꯏ ꯑꯁꯤꯅ ꯃꯥꯕꯨ ꯉꯝꯕ ꯈꯨꯠꯂꯥꯏ ꯑꯃ ꯑꯣꯏꯍꯟꯕꯤꯌꯨ ꯅꯤꯡꯖꯈꯤ꯫ ꯃꯥꯒꯤ ꯃꯕꯨꯛꯇꯒꯤ ꯇꯥꯗꯨ ꯁꯠꯂꯕꯗ ꯕ꯭ꯔꯍꯃꯟ ꯅꯤꯄꯥꯗꯨ ꯁꯤꯔꯦ꯫ ꯃꯗꯨꯒꯤ ꯃꯇꯨꯡꯗ ꯕ꯭ꯔꯍꯃꯟ ꯅꯨꯄꯤ ꯑꯗꯨꯗ ꯑꯃꯨꯛ ꯊꯤꯜꯂꯦ꯫ ꯕ꯭ꯔꯍꯃꯟ ꯅꯨꯄꯤ ꯑꯗꯨꯁꯨ ꯃꯕꯨꯡꯉꯣꯕꯨ ꯅꯤꯡꯖꯔꯛꯂꯦ꯫ ꯅꯅꯥꯏꯒꯤ ꯊꯋꯥꯏ ꯑꯁꯤꯁꯨ ꯐꯠꯇ꯭ꯔꯕ ꯃꯈꯣꯏ ꯑꯁꯤꯕꯨ ꯂꯥꯛꯁꯤꯟꯗꯨꯅ ꯊꯝꯕ ꯉꯝꯕ ꯈꯨꯠꯂꯥꯏ ꯑꯣꯏꯅ ꯄꯣꯛꯍꯟꯕꯤꯌꯨ ꯍꯥꯏꯅ ꯕꯤꯁꯅꯨꯒꯤ ꯃꯐꯝꯗ ꯅꯤꯖꯔꯒ ꯃꯊꯋꯥꯏ ꯑꯗꯨ ꯊꯥꯗꯣꯛꯈꯤ꯫ ꯃꯈꯣꯏꯒꯤ ꯑꯁꯤꯕ ꯊꯋꯥꯏꯗꯨ ꯅꯤꯄꯥ ꯑꯗꯨꯅ ꯃꯪꯒꯦ ꯑꯣꯏꯅ ꯍꯧꯈꯤ꯫ ꯑꯗꯨꯒ ꯅꯨꯄꯤ ꯑꯗꯨꯅ ꯂꯤꯍꯤꯡ ꯑꯅꯥꯟꯕ ꯑꯣꯏꯅ ꯃꯪꯒꯦꯒꯤ ꯃꯅꯥꯛꯇ ꯍꯧꯈꯤ꯫ ꯑꯗꯨꯒ ꯃꯆꯥ ꯅꯤꯄꯥ ꯑꯗꯨꯅ ꯂꯥꯏꯔꯕ ꯏꯃꯨꯡ ꯑꯃꯗ ꯄꯣꯛꯈꯤ꯫ ꯃꯥꯅ ꯑꯉꯥꯡ ꯑꯣꯏꯔꯤꯉꯩꯗ ꯃꯄꯥ ꯑꯗꯨ ꯁꯤꯔꯦ꯫ ꯃꯍꯥꯛ ꯃꯃꯥ ꯂꯨꯈ꯭ꯔꯥꯕꯤꯒꯤ ꯃꯆꯥ ꯑꯣꯏꯗꯨꯅ ꯃꯃꯥ ꯑꯗꯨꯅ ꯆꯥꯎꯅꯕ ꯌꯣꯛꯈꯤ꯫ ꯑꯉꯥꯡ ꯑꯁꯤ ꯑꯇꯣꯞꯄꯁꯤꯡꯒ ꯃꯥꯟꯅꯗꯦ꯫ ꯃꯥꯒꯤ ꯊꯃꯣꯏꯗ ꯅꯣꯡꯃꯇ ꯅꯨꯡꯉꯥꯏꯕ ꯍꯔꯥꯎꯕ ꯂꯩꯇꯕꯒꯨꯝ ꯑꯅꯤꯡꯕ ꯑꯃꯗ ꯂꯩꯕꯒꯨꯝ ꯂꯩ꯫ ꯃꯥꯅ ꯃꯇꯝ ꯄꯨꯝꯅꯃꯛꯇ ꯅꯤꯡꯕ ꯊꯨꯡꯗꯕ ꯃꯤ ꯑꯃꯒꯨꯝ ꯂꯩꯔꯤꯕꯗꯨ ꯎꯔꯒ ꯃꯃꯥ ꯂꯨꯈ꯭ꯔꯥꯕꯤ ꯑꯗꯨꯅ ꯃꯊ꯭ꯋꯥꯏ ꯅꯨꯡꯉꯥꯏꯇꯅ ꯃꯆꯥꯕꯨ ꯌꯦꯡꯖꯔꯒ ꯍꯪꯂꯛꯈꯤ, ꯏꯃꯥꯒꯤ ꯏꯕꯨꯡꯉꯣ ꯅꯨꯡꯁꯤꯕ, ꯅꯍꯥꯛꯄꯨ ꯀꯔꯤ ꯅꯅꯤꯡ ꯊꯨꯡꯗꯕ ꯂꯩꯕꯒꯦ? ꯅꯨꯃꯤꯠ ꯈꯨꯗꯤꯡꯒꯤ ꯏꯆꯥꯒꯤ ꯊꯃꯣꯏꯗ ꯅꯤꯡꯉꯝꯗꯕ ꯋꯥꯈꯜ ꯑꯃ ꯄꯨꯗꯨꯅ ꯂꯩꯕꯒꯨꯝ ꯏꯃꯥꯅ ꯎꯔꯤꯕꯁꯤꯕꯨ? ꯅꯍꯥꯛꯀꯤ ꯅꯇꯧ ꯎꯖꯕꯗ ꯅꯃꯥ ꯑꯣꯏꯕꯤ ꯑꯩꯍꯥꯛꯇꯤ ꯀꯔꯝꯅ ꯂꯩꯕ ꯉꯝꯒꯗꯣꯔꯤꯕꯅꯣ? ꯏꯃꯥꯗ ꯅꯅꯤꯡ ꯊꯨꯡꯗꯕ ꯀꯔꯤ ꯂꯩꯕꯒꯦ? ꯏꯃꯥꯗ ꯁꯦꯡꯅ ꯇꯝꯃꯨ꯫ ꯏꯃꯥꯅ ꯏꯆꯥꯒꯤ ꯅꯨꯡꯉꯥꯏꯇ꯭ꯔꯤꯕ ꯑꯗꯨ ꯀꯔꯤ ꯇꯧꯔꯒ ꯀꯣꯛꯄ ꯉꯝꯕ꯭ꯔꯥ ꯌꯦꯡꯒꯦ꯫
Nahangna namaina lukhrabi oiduna napa laitrabasu isagi naning thungnaba namaina honagani. Mama ama oiraga masagi apamba aningba thunganba ngamdrabadi mama oina hingadawagi saru nama aihak nangi ningamdaba manba natawadugi maram khangdrabadi soidana Ganga turenda chongthaduna thawai asi thadokani. Isagi naning thunganba ngamdrabi namaibu amuk hana hingduna lairubagi kari kanagani. Mamagi wadu taraga masani pa angang aduna kapna hairakhi. Ima, aihak asi karino khangdi, wakhal asi nungaifam khangdi. Matam pumnamakta aibu mina laksakhiba wakhal ama chenduna adum lei. Karino karambano haibasu khangdi. Aina tauriba maong asi aisu khanpham khangdi haijarakhi. Masagi wadu taraga mamadu yamna nungsa thiki. Mana khankhi. Mana hairibasibu Madi angangni mangondabu kanana laksakhigadoribano. Aduga mana matam pumbada ningamdaba mataungna lairibasinadi karigino. Mamadu yamna mathwaidu wajarami. Mapa aduna sumaraibak laitabadagi nauna hundok piramle. Aduga isa asina ngangliba wafam asibu laibak thirabi aigi ifamdadi kayada wajariba. Tungda karibu tholagadage khanbada wakhal asi lamuknare. Aduga pathan singna laiba asi lausin khibadagi laiba asi su awabagi awaba ngakta numit khudingi thokli. Afaba thaudok amata thokpa tadi. Pathan singi lanmi singna ikhogi laibakta yum sangduna makhoina apamba khudingmak tawkhibana laiba asida lairiba mipum khudingmak nopi angang khaktana awaba ipakta taduna mapuruiba laibi nupi khudingmak Masagi izat sanman ngaksanabagi damakta mainukda songshinduna sinari. Siba ngamdaba kaya na mathamui puba ngamdana awaba saina khangnari. Angang kaya su makogi minungsi haidraba matawna mihat thina hali. Aduna laibak thirabi ima isa na mataw karamna hingadoribano khanduna lairingai matamasida. Kari khangdriba isa asina wakhangi polum puduna matam pumnamakta sintage polum puduna laibugum lairibasi nauna mapa kaina khibagi maisakla natraga laiba sigi awaba sigi wakhalla mama oibi aina yengjabada ithamoisi khangbada wajai aduga phatraba singa sina mafam asi yausilaktuna miot minai kaya sathariba sina yausilaktuna ima isagi ifamdasu thoklarabadi aina amuk sikhiba thoklabadi Isa asidi karam tahogani. Phatraba makhoigi makhutta takhiduna toklagadra. Onthokpagi laibag haibaduni. Adubu sibaki haiduna ima isana karamba mafamda chelugani. Laibagda tamba haibadu mangaire khanduna mama asi masabu uhandana tuminna kaptuna lairi. Asumna lairakpana masani pa asi pungkak chauragli. Matamaduda nongmadi Pathan lanmi singna khungang adu changsilaktuna otpa horokle. Makhoina khungang aduda lalhauba thibagi namada khungang aduda laiba nupi naha pumnamak naiba horokle. Wadu tabada mama aduna masani pa adubu yenglaga hairakhi. Imagi bungo nahakpu tabra. Nahak nafi khara puduna asukpa bonda nathwai hingnaba selhauro. Sanaba seng thongnaba kon khara su pukho. Ima di sielabasu hinglaroi. Ima amuk sianduna lotlaroi. Sirabasu napana laikhidaba mafam asida ima su sirage khallei. Aduna isa di siba yadi. Laikai nangumba namanabasing pomnamak mana thokpa sianakhri. Ima na haiba yelu. Karigumba isa na makhogi makhutagi hingauba ngamlabadi nahangna bonda siankhriba marumapang singdu khomjanduna langi khusu khulai tamduna laiba asigi nama nandon nasan kayage laman singba ngamjaru. Nama idi lot labasu nongmadi makhoigi makhutta takhigadobagi saru. Mayam asiga leimin hauragi. Khudong charoidaba lairabadi namagi thawai si hana thadoktuna papi singi makhutagi kanba ngamjahauragi. Thuna yangna nahak sian khro haiduna macha adubu
yathang pirakli. Mamagi yathang phanglabada macanipa aduna mamabu khurumjaraga phi khara seng khara thongnaba kon sing khara yomsinduna magsu bon tamna sienba horakli. Sien khiba mayamdu amaga unadana balona khibana mahak kanamata thengnadrabada mahakna asongba narakta lotpa yaba mafam asum thirakpada Brahmanipa aduna on khiba mange pambi amadi Brahman nupi aduna on khiba ling ananba pambi sing adugi manakta thunglare mahakna mafam masida aihak leirage haiduna mafam maduda kana uduna leire mange pambi amasung ling pambi sing aduna mahakpu ubada nahanmuki mapoki macanipa aduni haiba khangbadagi mapa mama ani tu mamitiki mapi taraga kapli makhoina khalli ipagi bungo imagi bungo nahak pu ngaibada napa namai khuyeni di wareda ngasi haiba numida sidagi sagi nating pangduna yekna ba pumna makpuisa na hatuna nahanmuki laman singba ngamjaro haina masa khangdana makhoyani na bor pikhi nipa masa sina mafam maduda sak thungduna mana lotuna lainaba mafam yengduna tumina laikri mag ahing adu asum wakhan khanduna lairambadagi tumthaki magi mamang aduda brahman nipa ama brahman nupi amaga manakta leptuna ibungo nahak namit panglu nangna lairiba mafam asimaktada nangi khulai oinaba mange thengu amaga lihingi thauri amaga thengnagani madu nangna matam laiba khibikta nahanmuki naba namani khangadobani nangna yengnaba singbu thauri kongoi aduda asumna hayu yengnaba sing pomnamak phajan punsinduna thambiu haigadabani mange thengu asidana punduna thamliba pomnamaktu thengu nangna phuduna halu haigadabani aduna nangna thuna hogatuna nangi khuntamna chatuna phatraba pathan singbo haluro natrabadi nangbu pokpi nama adu sikhibana halagani haiduna mamang aduda takpirami mahak mikap thuna thokladuna mamit pang thoklabada mange pambi amasung mana marakta loliba lihing sing adusu amata leiramdri manakta mange thengu amaga thauri phajakraba macha amaga taduna leiribadu thengnare mahak machan maya sengdok jaraga mafam aduda horam khiba mangegi mafam amadi lihingi mafam du khurum jaraga thengu amadi thauri adu busu ponsi chupagi ima ipana aibu thadok piganu khurum jaraga makhuna pairaga mage khungang tamna thuna selakle matam adudadi makhoigi khungang adu pathan singna koisinduna nupi angang singbu otpa horakli lukhrabi mama adudi masana sien khiba matung aduda mahaksu khungang adudagi khara chathoklaga maigi kunda ma semduna masak kanjanabagi damak pathan singge makhuta tagadobagi saruk mainungda songsinduna sijanaba mai thagaladuna makhutta senglai thoiding paiduna maibu puja taujaraga kundadu koidun leiri angang ni pasina uraduna laurakhi ima ibema napu nasaina kaujaba sitabirabadi nasa laksari ngahaktangdi nasabu ngaibiramu laujarakhi mama lukhrabi na tai adubu mana khali aina mainungda songsinduna isagi ijat ngangnaba honaribasi isa laglabadi siba ngamdaduna ipap sienbi nupi haibadu oiduna lehoragani aduna mai asi ahumlaktang thuna koiraga isana naksilaktringaida mainungda songsin jahorage khanduna masana kauba adu tana thuna mai koiri maduda masaduna laurakhi ima ibema nasa laibak thiraba lukhrabi masai na ima bu kaujaba sida ima na tana tabidaba oirabadi imadi nasai bo hatpa papu biu adugo ta sengna tadaba oirabadi puina phangbiu lauraga mama gi nak yaunaba kanna sensen jarakhi masagi wadu taraga mama adu mainungda songsinba ngamdaduna masabu ngaiduna leire masani pana imana karige adumna tauribano madugi mohota khungang asida leiriba marai bak thiraba thirabi singbu imagi nakta lakpiu
ꯃꯈꯣꯏꯒꯤ ꯊꯋꯥꯏ ꯀꯟꯖꯒꯦ ꯍꯥꯏꯅ ꯂꯥꯎꯕꯤꯌꯨ ꯍꯥꯏꯖꯔꯛꯈꯤ꯫ ꯃꯆꯥꯒꯤ ꯋꯥꯗꯨ ꯇꯥꯔꯒ ꯃꯃꯥ ꯑꯗꯨ ꯑꯉꯛꯄ ꯄꯣꯛꯈꯤ꯫ ꯃꯃꯥ ꯑꯗꯨꯅ ꯐꯔꯦ, ꯏꯆꯥꯅ ꯍꯥꯏꯔꯤꯕꯁꯤ ꯌꯦꯡꯂꯒꯦ, ꯁꯤꯕ ꯇꯥꯔꯕꯁꯨ ꯃꯌꯥꯝꯒ ꯂꯣꯏꯅꯅ ꯁꯤꯃꯤꯟꯅꯔꯒꯦ ꯈꯟꯗꯨꯅ ꯂꯨꯈ꯭ꯔꯥꯕꯤ ꯃꯃꯥ ꯑꯗꯨꯅ ꯀꯟꯅ ꯂꯥꯎꯔꯛꯂꯤ꯫ ꯂꯨꯈ꯭ꯔꯥꯕꯤ, ꯑꯩꯒꯤ ꯈꯣꯟꯖꯦꯜ ꯇꯥꯕꯤꯔꯕꯗꯤ ꯑꯩꯒꯤ ꯏꯅꯥꯛꯇ ꯊꯨꯅ ꯂꯥꯛꯄꯤꯌꯨ, ꯃꯌꯥꯝꯕꯨ ꯑꯩꯅ ꯀꯟꯖꯒꯅꯤ, ꯋꯥꯕꯤꯔꯒꯅꯨ ꯍꯥꯏꯅ ꯍꯟꯅ ꯍꯟꯅ ꯂꯥꯎꯔꯛꯂꯤ꯫ ꯂꯨꯈ꯭ꯔꯥꯕꯤ ꯃꯃꯥ ꯑꯗꯨꯅ ꯂꯥꯎꯕꯒꯤ ꯈꯣꯟꯖꯦꯜ ꯇꯥꯕꯗ ꯈꯨꯡꯒꯪ ꯑꯗꯨꯗ ꯂꯩꯕ ꯃꯤ ꯇꯪꯈꯥꯏ ꯑꯃꯅ ꯂꯨꯈ꯭ꯔꯥꯕꯤ ꯑꯁꯤ ꯑꯋꯥꯕ ꯇꯥꯗꯨꯅ ꯃꯍꯥꯛꯄꯨ ꯀꯟꯕꯤꯅꯕ ꯀꯧꯔꯤꯕꯅꯤ ꯈꯟꯗꯨꯅ ꯑꯌꯥꯝꯕ ꯃꯤ ꯂꯥꯛꯇ꯭ꯔꯦ꯫ ꯑꯗꯨꯒ ꯃꯥꯕꯨ ꯊꯥꯖꯕꯤꯕ ꯑꯇꯣꯟꯕ ꯃꯤ ꯈꯔꯗꯤ ꯃꯥꯒꯤ ꯅꯥꯛꯇ ꯂꯥꯛꯇꯨꯅ ꯂꯩꯃꯤꯟꯅꯔꯦ꯫ ꯃꯈꯣꯏꯅ ꯂꯩꯔꯤꯕꯗꯨ ꯄꯊꯥꯟ ꯂꯥꯟꯃꯤꯁꯤꯡꯅ ꯎꯗꯨꯅ ꯃꯈꯣꯏꯕꯨ ꯀꯣꯏꯁꯤꯜꯂꯛꯂꯤ꯫ ꯃꯗꯨꯗ ꯂꯨꯈ꯭ꯔꯥꯕꯤ ꯃꯃꯥ ꯑꯗꯨꯅ ꯃꯆꯥꯅꯤꯄꯥ ꯌꯦꯡꯂꯒ ꯏꯕꯨꯡꯉꯣ ꯀꯔꯝ ꯇꯧꯒꯗꯧꯔꯤꯕꯅꯣ ꯍꯪꯂꯛꯈꯤ꯫ ꯃꯆꯥ ꯑꯗꯨꯅ ꯏꯃꯥ ꯅꯨꯡꯁꯥ ꯊꯤꯒꯅꯨ, ꯃꯈꯣꯏ ꯈꯔ ꯅꯛꯁꯤꯜꯂꯛꯈꯤꯁꯤꯅꯨ ꯍꯥꯏꯔꯛꯈꯤ꯫ ꯃꯈꯣꯏꯒꯤ ꯅꯥꯛꯇ ꯂꯥꯛꯂꯤꯕ ꯈꯨꯟꯒꯤ ꯃꯤꯁꯤꯡ ꯑꯗꯨꯅꯁꯨ ꯏꯕꯨꯡꯉꯣ ꯀꯔꯝ ꯇꯧꯒꯅꯤ, ꯃꯈꯣꯏꯗꯤ ꯈꯨꯠꯂꯥꯏ ꯄꯥꯏꯕ ꯉꯥꯛꯇꯅꯤ, ꯑꯗꯨꯒ ꯅꯪꯅ ꯀꯔꯤꯁꯨ ꯌꯥꯎꯗꯅ ꯀꯔꯝ ꯇꯧꯒꯗꯧꯔꯤꯕꯅꯣ ꯍꯪꯂꯛꯈꯤ꯫ ꯂꯨꯈ꯭ꯔꯥꯕꯤ ꯃꯆꯥꯅ ꯏꯃꯥꯁꯤꯡ ꯀꯔꯤ ꯊꯣꯏꯅ ꯋꯥꯕꯤꯒꯅꯨ ꯍꯥꯏꯔꯒ ꯃꯥꯅ ꯄꯨꯔꯛꯄ ꯊꯧꯔꯤ ꯀꯣꯡꯒꯣꯏ ꯌꯥꯏꯑꯣꯏꯕꯤꯗ ꯏꯃꯥ ꯅꯍꯥꯛꯅ ꯑꯔꯥꯛꯄ ꯄꯨꯝꯅꯃꯛ ꯄꯨꯟꯁꯤꯟꯗꯨꯅ ꯊꯝꯕꯤꯔꯛꯑꯣ ꯍꯥꯏꯗꯨꯅ ꯊꯧꯔꯤ ꯂꯪꯈꯤ꯫ ꯑꯗꯨꯒ ꯑꯃꯨꯛ ꯊꯦꯡꯒꯨ ꯌꯥꯏꯑꯣꯏꯕ ꯌꯦꯡꯂꯗꯨꯅ ꯏꯄꯥꯅ ꯐꯠꯇ꯭ꯔꯕ ꯄꯨꯝꯅꯃꯛ ꯃꯊ꯭ꯋꯥꯏ ꯂꯧꯕꯤꯔꯣ ꯍꯥꯏꯗꯨꯅ ꯊꯦꯡꯒꯨ ꯌꯥꯏꯑꯣꯏꯕ ꯂꯪꯂꯛꯂꯤ꯫ ꯊꯧꯔꯤ ꯑꯗꯨꯅ ꯂꯥꯛꯂꯤꯕ ꯂꯥꯟꯃꯤꯁꯤꯡ ꯑꯗꯨ ꯄꯨꯟꯅ ꯄꯨꯟꯁꯤꯟꯈ꯭ꯔꯦ꯫ ꯑꯗꯨꯒ ꯊꯦꯡꯒꯨ ꯌꯥꯏꯑꯣꯏꯕꯅ ꯃꯀꯣꯛꯇ ꯊꯥꯗꯨꯅ ꯂꯥꯟꯃꯤꯁꯤꯡ ꯄꯨꯝꯅꯃꯛ ꯍꯥꯠꯂꯦ꯫ ꯃꯗꯨ ꯎꯕꯗ ꯃꯃꯥꯅ ꯃꯥꯒꯤ ꯅꯥꯛꯇ ꯂꯥꯛꯎ, ꯀꯟꯕꯤꯒꯅꯤ ꯍꯥꯏꯈꯤꯕ ꯂꯥꯛꯂꯤꯕ ꯃꯤꯁꯤꯡ ꯑꯗꯨꯅ ꯉꯛꯅ ꯂꯨꯈ꯭ꯔꯥꯕꯤ ꯃꯃꯥ ꯃꯆꯥꯗ ꯈꯨꯔꯨꯝꯖꯈꯤ꯫ ꯃꯗꯨꯗꯒꯤꯗꯤ ꯈꯨꯟꯒꯤ ꯃꯤ ꯄꯨꯝꯅꯃꯛꯅ ꯂꯨꯈ꯭ꯔꯥꯕꯤ ꯃꯃꯥ ꯃꯆꯥꯒꯤ ꯅꯥꯛꯇ ꯂꯣꯏꯅ ꯂꯥꯛꯂꯤ꯫ ꯃꯈꯣꯏ ꯄꯨꯝꯅꯃꯛꯅ ꯂꯨꯈ꯭ꯔꯥꯕꯤ ꯃꯆꯥ ꯑꯁꯤꯕꯨ ꯂꯥꯏꯒꯨꯝ ꯈꯟꯈ꯭ꯔꯤ꯫ ꯃꯍꯥꯛꯀꯤ ꯃꯃꯤꯡꯗꯤ ꯆꯟꯗ꯭ꯔꯀꯥꯟꯇ ꯍꯥꯏꯅ ꯀꯧꯏ꯫ ꯆꯟꯗ꯭ꯔꯀꯥꯟꯇ ꯍꯧꯖꯤꯛꯇꯤ ꯃꯤꯌꯥꯝ ꯄꯨꯝꯅꯃꯛꯀꯤ ꯑꯃꯗꯤ ꯃꯍꯥꯛꯀꯤ ꯈꯨꯡꯒꯪ ꯑꯃꯗꯤ ꯂꯩꯕꯥꯛ ꯑꯗꯨꯒꯤ ꯏꯖꯠ ꯁꯟꯃꯥꯟ ꯉꯥꯛꯅꯕꯒꯤꯗꯃꯛꯇ, ꯃꯍꯥꯛ ꯄꯊꯥꯟꯁꯤꯡꯒ ꯂꯥꯟ ꯁꯣꯛꯅꯅꯕꯒꯤꯗꯃꯛ ꯃꯍꯥꯛꯀꯤ ꯈꯨꯡꯒꯪꯒꯤ ꯄꯊꯥꯟꯁꯤꯡꯅ ꯍꯥꯠꯈꯤꯕ ꯂꯦꯝꯍꯧꯕ ꯃꯤꯁꯤꯡ ꯑꯗꯨꯅ ꯃꯥꯒꯤ ꯃꯇꯨꯡ ꯏꯟꯗꯨꯅ ꯃꯈꯨꯠꯇ ꯈꯨꯠꯂꯥꯏ ꯄꯥꯏꯗꯨꯅ ꯃꯥꯒꯤ ꯏꯃꯨꯡꯒꯤ ꯅꯨꯄꯤ ꯑꯉꯥꯡ ꯍꯥꯠꯈꯤꯕꯒꯤ ꯂꯃꯟ ꯁꯤꯡꯅꯕꯒꯤꯗꯃꯛꯇ ꯃꯁꯥ ꯃꯁꯥꯅ ꯍꯧꯅꯔꯨꯕ ꯍꯥꯏꯕꯗꯨ ꯅꯥꯏꯗꯅ ꯆꯣꯡꯊꯣꯔꯛꯇꯨꯅ ꯃꯈꯣꯏꯒꯤ ꯂꯨꯆꯤꯡꯕ ꯂꯩꯔꯝꯗꯕꯗꯒꯤ ꯃꯈꯣꯏ ꯂꯣꯠꯇꯨꯅ ꯂꯩꯔꯝꯕꯁꯤꯡ ꯑꯗꯨ ꯃꯥꯒꯤ ꯅꯥꯛꯇ ꯂꯥꯛꯇꯨꯅ ꯍꯥꯏꯖꯔꯛꯈꯤ, ꯑꯩꯈꯣꯏ ꯏꯕꯨꯡꯉꯣ ꯂꯨꯆꯤꯡꯕ ꯅꯍꯥꯛꯀꯤ ꯅꯅꯥꯏ ꯑꯣꯏꯖꯔꯕꯅꯤ꯫ ꯏꯕꯨꯡꯉꯣꯅ ꯂꯝꯖꯤꯡꯕꯤꯗꯨꯅ ꯄꯊꯥꯟꯁꯤꯡꯒ ꯂꯥꯟ ꯇꯧꯅꯗꯨꯅ ꯃꯈꯣꯏꯕꯨ ꯇꯨꯝꯅ ꯍꯥꯠꯇꯨꯅ ꯂꯩꯕꯥꯛꯀꯤ ꯑꯃꯗꯤ ꯅꯨꯄꯤ ꯑꯉꯥꯡ ꯍꯥꯠꯈꯤꯕꯒꯤ ꯂꯃꯟ ꯁꯤꯡꯕ ꯉꯝꯅꯕ ꯑꯩꯈꯣꯏ ꯄꯨꯝꯅꯃꯛ ꯏꯕꯨꯡꯉꯣꯒꯤ ꯅꯇꯨꯡ ꯏꯜꯍꯟꯕꯤꯗꯨꯅ ꯏꯕꯨꯡꯉꯣꯅ ꯄꯊꯥꯟꯁꯤꯡꯕꯨ ꯍꯥꯠꯄ ꯑꯗꯨ ꯌꯦꯡꯖꯒꯦ ꯍꯥꯏꯖꯔꯛꯈꯤ꯫ ꯑꯩꯈꯣꯏꯒꯤ ꯊꯋꯥꯏꯁꯤꯡ ꯑꯁꯤ ꯁꯤꯕ ꯉꯝꯗꯗꯨꯅ ꯂꯩꯖꯔꯤꯕꯅꯤ꯫ ꯃꯈꯣꯏꯅ ꯏꯃꯨꯡ ꯃꯅꯨꯡꯒꯤ ꯅꯨꯄꯤ ꯑꯉꯥꯡ ꯄꯨꯝꯅꯃꯛꯄꯨ ꯇꯝꯊꯤꯕ ꯃꯑꯣꯡꯗ ꯑꯣꯠꯇꯨꯅ ꯍꯥꯠꯈꯤꯕꯁꯤꯡ ꯑꯗꯨ ꯑꯩꯈꯣꯏꯒꯤ ꯃꯤꯠꯇ ꯎꯗꯨꯅ ꯂꯩꯔꯤ꯫ ꯑꯩꯈꯣꯏꯅ ꯂꯩꯕꯥꯛ ꯑꯁꯤꯗ ꯄꯥꯜꯂꯝꯕ ꯅꯤꯡꯊꯧ ꯑꯗꯨꯕꯨ ꯃꯈꯣꯏꯅ ꯍꯥꯠꯈꯤꯕꯗꯒꯤ ꯂꯨꯆꯤꯡꯕ ꯑꯣꯏꯕꯤꯅꯕ ꯂꯩꯇꯗꯨꯅ ꯃꯈꯣꯏꯒꯤ ꯃꯥꯌꯣꯛꯇ ꯂꯦꯞꯆꯕ ꯉꯝꯗꯕꯗꯒꯤ ꯂꯣꯠꯇꯨꯅ ꯍꯧꯖꯤꯛ ꯐꯥꯎꯕ ꯂꯩꯖꯔꯤꯕꯅꯤ꯫ ꯁꯤꯔꯕꯁꯨ ꯏꯕꯨꯡꯉꯣꯒꯤ ꯅꯇꯨꯡ ꯏꯟꯖꯗꯨꯅ ꯃꯈꯣꯏꯒ ꯃꯥꯌꯣꯛꯅꯖꯒꯦ ꯍꯥꯏꯔꯛꯈꯤ꯫ ꯃꯌꯥꯝꯒꯤ ꯋꯥꯗꯨ ꯇꯥꯔꯒ ꯆꯟꯗ꯭ꯔꯀꯥꯟꯇ ꯀꯧꯕ ꯂꯨꯈ꯭ꯔꯥꯕꯤꯒꯤ ꯃꯆꯥ ꯑꯁꯤꯒꯤ ꯃꯃꯤꯠꯇꯒꯤ ꯃꯄꯤ ꯇꯥꯗꯨꯅ ꯍꯥꯏꯔꯛꯈꯤ, ꯑꯩꯒꯤ ꯅꯨꯡꯁꯤꯔꯕ ꯏꯄꯥ ꯏꯇꯣꯟ, ꯈꯨꯡꯒꯪꯒꯤ ꯄ꯭ꯔꯖꯥꯁꯤꯡꯅ ꯇꯥꯛꯄꯤꯔꯤꯕ ꯄꯨꯝꯅꯃꯛ ꯅꯅꯥꯏ ꯑꯩꯍꯥꯛ ꯂꯣꯏꯅ ꯈꯪꯏ꯫ ꯑꯩꯍꯥꯛ ꯏꯁꯥꯃꯛꯅ ꯃꯈꯣꯏꯕꯨ ꯊꯦꯡꯅꯗꯨꯅ ꯂꯩꯕꯥꯛ ꯑꯁꯤꯒꯤ ꯅꯨꯡꯁꯤꯖꯈ꯭ꯔꯕ ꯄ꯭ꯔꯖꯥꯁꯤꯡꯒꯤ ꯂꯃꯟ ꯁꯤꯡꯖꯕ ꯉꯝꯕ ꯄꯨꯝꯅꯃꯛꯅ ꯇꯣꯜꯂꯕ ꯑꯩꯉꯣꯟꯗ ꯕꯣꯔ ꯄꯤꯕꯤꯌꯨ ꯍꯥꯏꯖꯔꯛꯈꯤ꯫ ꯃꯌꯥꯝ ꯑꯗꯨꯅ ꯀꯔꯤꯒꯤ ꯏꯕꯨꯡꯉꯣ ꯅꯊꯟꯇ ꯃꯥꯌꯣꯛꯅꯒꯅꯤ? ꯅꯌꯥꯝꯕ ꯑꯣꯏꯕ ꯑꯩꯈꯣꯏ ꯄꯨꯝꯅꯃꯛ ꯏꯕꯨꯡꯉꯣꯒꯤ ꯅꯇꯨꯡ ꯏꯟꯗꯨꯅ ꯆꯠꯀꯅꯤ, ꯑꯗꯨꯒ ꯂꯩꯕꯥꯛ ꯁꯤꯟꯕ ꯊꯨꯡꯅ ꯂꯣꯠꯇꯨꯅ ꯂꯩꯈꯤꯕ ꯄꯨꯝꯅꯃꯛꯁꯨ ꯑꯩꯈꯣꯏꯅ ꯄꯥꯎ ꯄꯤꯗꯨꯅ ꯀꯔꯤꯒꯤ ꯂꯣꯠꯀꯗꯧꯔꯤꯕꯅꯣ? ꯑꯩꯈꯣꯏꯒꯤ ꯃꯄꯨ ꯑꯣꯏꯒꯗꯕ ꯅꯤꯄꯥ ꯑꯃ ꯊꯣꯛꯂꯛꯂꯤ꯫ ꯃꯍꯥꯛꯀꯤ ꯃꯇꯦꯡ ꯑꯩꯈꯣꯏ ꯃꯌꯥꯝꯅ ꯄꯥꯡꯗꯨꯅ ꯄꯊꯥꯟꯁꯤꯡꯕꯨ ꯍꯥꯠꯇꯨꯅ ꯂꯩꯕꯥꯛ ꯑꯁꯤꯗꯒꯤ ꯇꯥꯟꯊꯣꯛꯈꯤꯁꯤ ꯍꯥꯏꯅ ꯑꯩꯈꯣꯏꯅ ꯄꯥꯎ ꯄꯤꯒꯅꯤ ꯍꯥꯏꯗꯨꯅ ꯈꯨꯡꯒꯪ ꯑꯗꯨꯒꯤ ꯅꯤꯄꯥ
ꯁꯤꯕꯗꯒꯤ ꯂꯦꯝꯍꯧꯕꯁꯤꯡ ꯑꯗꯨꯅ ꯍꯥꯏꯔꯤꯕ ꯄꯥꯎ ꯑꯁꯤ ꯈꯨꯡꯒꯪ ꯁꯤꯟꯕ ꯊꯨꯡꯅ ꯃꯊꯪ ꯃꯊꯪ ꯄꯥꯎ ꯄꯤꯅꯈꯤꯗꯨꯅ ꯂꯣꯠꯇꯨꯅ ꯂꯩꯔꯨꯔꯕ ꯄ꯭ꯔꯖꯥ ꯄꯨꯝꯅꯃꯛ ꯆꯟꯗ꯭ꯔꯀꯥꯟꯇ ꯂꯨꯈ꯭ꯔꯥꯕꯤ ꯃꯆꯥꯒꯤ ꯅꯥꯛꯇ ꯂꯥꯛꯇꯨꯅ ꯄꯨꯟꯁꯤꯟꯈ꯭ꯔꯦ꯫ ꯃꯤꯌꯥꯝ ꯑꯗꯨꯅ ꯆꯟꯗ꯭ꯔꯀꯥꯟꯇ ꯂꯨꯈ꯭ꯔꯥꯕꯤ ꯃꯆꯥ ꯑꯁꯤꯕꯨ ꯂꯩꯕꯥꯛ ꯑꯗꯨꯒꯤ ꯅꯤꯡꯊꯧꯅꯤ ꯍꯥꯏꯅ ꯂꯥꯎꯊꯣꯛꯈ꯭ꯔꯦ꯫ ꯍꯥꯏꯔꯤꯕ ꯄꯥꯎ ꯑꯁꯤ ꯄꯊꯥ ꯂꯩꯕꯥꯛꯀꯤ ꯅꯤꯡꯊꯧ ꯑꯗꯨꯅ ꯇꯥꯔꯒ ꯌꯥꯝꯅ ꯁꯥꯎꯈ꯭ꯔꯦ꯫ ꯃꯍꯥꯛꯅ ꯃꯥꯒꯤ ꯂꯥꯟꯃꯤ ꯇꯦꯡꯒꯣꯜꯗ ꯌꯥꯊꯪ ꯄꯤꯔꯛꯈꯤ꯫ ꯀꯥꯜꯃꯨꯈ ꯀꯧꯕ ꯗꯦꯁꯇ ꯂꯩꯔꯤꯕ ꯃꯤꯑꯣꯏ ꯈꯨꯗꯤꯡꯃꯛ ꯑꯃꯠꯇ ꯈꯥꯛꯇꯅ ꯍꯥꯠꯂꯨꯔꯣ꯫ ꯃꯈꯣꯏꯒꯤ ꯂꯟ ꯊꯨꯝ ꯈꯨꯗꯤꯡꯃꯛꯁꯨ ꯅꯈꯣꯏꯅ ꯈꯣꯝꯗꯨꯅ ꯄꯨꯔꯛꯎ꯫ ꯃꯌꯨꯝ ꯃꯀꯩ ꯄꯨꯝꯅꯃꯛ ꯃꯩ ꯊꯥꯗꯣꯛꯂꯝꯃꯨ ꯍꯥꯏꯅ ꯌꯥꯊꯪ ꯄꯤꯔꯛꯈꯤ꯫ ꯑꯗꯨꯒ ꯆꯟꯗ꯭ꯔꯀꯥꯟꯇ ꯀꯧꯕ ꯂꯨꯈ꯭ꯔꯥꯕꯤꯒꯤ ꯃꯆꯥ ꯑꯁꯤꯅꯁꯨ ꯁꯣꯏꯗꯅ ꯂꯥꯜ ꯂꯥꯛꯂꯒꯅꯤ ꯍꯥꯏꯕꯁꯤ ꯃꯥꯅ ꯄꯊꯥ ꯂꯥꯟꯃꯤ ꯈꯔ ꯍꯥꯠꯈꯤꯕ ꯑꯗꯨꯅ ꯁꯣꯏꯔꯔꯣꯏ ꯈꯟꯗꯨꯅ ꯃꯥꯒꯤ ꯂꯥꯟꯃꯤ ꯄꯨꯝꯅꯃꯛ ꯄꯨꯗꯨꯅ ꯂꯩꯕꯥꯛ ꯑꯗꯨꯒꯤ ꯂꯝꯈꯩꯗ ꯃꯌꯥꯝ ꯑꯗꯨ ꯂꯩꯔꯗꯨꯅ ꯃꯥꯒꯤ ꯂꯩꯕꯥꯛꯇ ꯂꯩꯔꯤꯕ ꯄꯊꯥ ꯂꯥꯟꯃꯤꯁꯤꯡꯕꯨ ꯍꯥꯟꯅ ꯍꯥꯠꯅꯕ ꯃꯥꯒꯤ ꯃꯥꯡꯒꯦ ꯊꯦꯡꯒꯨ ꯌꯥꯏꯑꯣꯏꯕ ꯑꯃꯗꯤ ꯊꯧꯔꯤ ꯀꯣꯡꯒꯣ ꯌꯥꯏꯑꯣꯏꯕꯗ ꯑꯁꯨꯝꯅ ꯍꯥꯏꯔꯛꯈꯤ꯫ ꯑꯩꯒꯤ ꯅꯨꯡꯁꯤꯖꯔꯕ ꯏꯄꯥ ꯏꯃꯥ ꯑꯣꯏꯔꯤꯕ ꯈꯨꯠꯂꯥꯏ ꯑꯅꯤꯃꯛꯅ ꯑꯩꯈꯣꯏꯒꯤ ꯗꯦꯁꯇ ꯂꯩꯔꯤꯕ ꯌꯦꯛꯅꯕꯁꯤꯡꯒꯤ ꯂꯥꯟꯃꯤꯁꯤꯡ ꯑꯁꯤꯕꯨ ꯍꯥꯟꯅ ꯍꯥꯠꯄꯤꯔꯣ꯫ ꯑꯁꯨꯝ ꯍꯥꯏꯗꯨꯅ ꯈꯨꯠꯂꯥꯏ ꯑꯅꯤ ꯑꯗꯨꯕꯨ ꯈꯨꯔꯨꯝꯖꯔꯒ ꯈꯨꯠꯂꯥꯏ ꯊꯥꯗꯣꯔꯛꯈꯤ꯫ ꯈꯨꯠꯂꯥꯏ ꯑꯅꯤꯗꯨꯅ ꯗꯦꯁ ꯑꯗꯨꯗ ꯂꯩꯔꯝꯂꯤꯕ ꯌꯦꯛꯅꯕꯁꯤꯡꯒꯤ ꯂꯥꯟꯃꯤ ꯄꯨꯝꯅꯃꯛ ꯃꯊꯪ ꯃꯊꯪ ꯍꯥꯠꯂꯕꯗ ꯃꯈꯣꯏ ꯄꯨꯝꯅꯃꯛ ꯂꯩꯕꯥꯛ ꯑꯗꯨꯒꯤ ꯄꯟꯈꯩꯗ ꯄꯨꯟꯅ ꯌꯦꯛꯅꯕꯁꯤꯡꯒꯤ ꯂꯥꯟꯃꯤ ꯂꯥꯛꯄ ꯉꯥꯏꯗꯨꯅ ꯂꯩꯔꯦ꯫ ꯃꯗꯨꯗ ꯂꯨꯈ꯭ꯔꯥꯕꯤ ꯃꯆꯥ ꯆꯟꯗ꯭ꯔꯀꯥꯟꯇ ꯀꯧꯕ ꯑꯁꯤꯅ ꯃꯌꯥꯝꯗꯨ ꯌꯦꯡꯂꯒ ꯍꯥꯏꯔꯛꯈꯤ, ꯏꯆꯤꯟ ꯏꯅꯥꯎꯁꯤꯡ, ꯈꯨꯠꯂꯥꯏ ꯄꯥꯏꯕꯤꯔꯤꯕ ꯄꯨꯝꯅꯃꯛꯅ ꯑꯩꯒꯤ ꯈꯨꯠꯂꯥꯏꯅ ꯄꯨꯟꯗꯨꯅ ꯍꯥꯠꯄꯗꯒꯤ ꯅꯥꯟꯊꯣꯛꯄ ꯄꯨꯝꯅꯃꯛ ꯃꯌꯥꯝ ꯀꯣꯏꯁꯤꯟꯗꯨꯅ ꯌꯦꯛꯅꯕꯁꯤꯡꯕꯨ ꯍꯥꯠꯂꯨ꯫ ꯑꯁꯨꯝ ꯍꯥꯏꯅ ꯌꯥꯊꯪ ꯄꯤꯔꯦ꯫ ꯃꯗꯨꯗ ꯃꯌꯥꯝ ꯑꯗꯨꯅ ꯐꯒꯅꯤ ꯅꯤꯡꯊꯧ ꯍꯥꯏꯅ ꯃꯈꯣꯏꯒꯤ ꯂꯨꯆꯤꯡꯕ ꯆꯟꯗ꯭ꯔꯀꯥꯟꯇꯗ ꯈꯨꯔꯨꯝꯖꯔꯛꯈꯤ꯫ ꯑꯁꯨꯝꯅ ꯄꯊꯥꯟ ꯂꯥꯟꯃꯤꯁꯤꯡ ꯂꯥꯛꯄ ꯉꯥꯏꯗꯨꯅ ꯂꯩꯈꯤ꯫ ꯄꯊꯥꯟ ꯅꯤꯡꯊꯧ ꯑꯗꯨꯅ ꯀꯥꯜꯃꯨꯈ ꯗꯦꯁꯄꯨ ꯅꯩꯈꯥꯏꯔꯨꯁꯣ ꯍꯥꯏꯗꯨꯅ ꯊꯥꯈꯤꯕ ꯂꯥꯟꯃꯤꯁꯤꯡ ꯑꯗꯨꯅ ꯀꯔꯤ ꯊꯣꯏꯅ ꯊꯧꯁꯥꯗꯅ ꯍꯥꯟꯅꯒꯤ ꯃꯑꯣꯡꯗ ꯀꯥꯜꯃꯨꯈ ꯗꯦꯁꯄꯨ ꯃꯊꯛ ꯃꯈꯥ ꯑꯣꯟꯅ ꯅꯩꯈꯥꯏꯔꯨꯁꯤ ꯈꯟꯅꯗꯨꯅ ꯂꯩꯔꯝꯕ ꯌꯨꯝ ꯃꯈꯩꯁꯨ ꯃꯩ ꯂꯣꯏꯅ ꯊꯥꯔꯨꯁꯤ ꯈꯟꯅꯗꯨꯅ ꯍꯔꯥꯎꯅ ꯂꯥꯎ ꯈꯣꯡꯗꯨꯅ ꯂꯥꯛꯂꯤ꯫ ꯈꯔ ꯂꯥꯞꯅ ꯂꯥꯛꯄꯒꯤ ꯈꯣꯟꯖꯦꯜ ꯇꯥꯔꯕꯗ ꯆꯟꯗ꯭ꯔꯀꯥꯟꯇ ꯀꯧꯕ ꯂꯨꯈ꯭ꯔꯥꯕꯤꯒꯤ ꯃꯆꯥ ꯑꯗꯨꯅ ꯃꯥꯒꯤ ꯈꯨꯠꯂꯥꯏ ꯑꯅꯤ ꯑꯗꯨꯗ ꯑꯁꯨꯝꯅ ꯍꯥꯏꯔꯛꯈꯤ, ꯍꯟꯗꯛ ꯂꯥꯛꯀꯗꯧꯔꯤꯕ ꯂꯥꯟꯃꯤ ꯇꯦꯡꯒꯣꯜ ꯑꯁꯤꯗꯤ ꯃꯁꯤꯡ ꯊꯤꯉꯝꯗꯅ ꯌꯥꯝꯂꯛꯀꯅꯤ꯫ ꯑꯗꯨꯅ ꯑꯩꯒꯤ ꯅꯨꯡꯁꯤꯔꯕ ꯈꯨꯠꯂꯥꯏ ꯅꯈꯣꯏ ꯑꯅꯤꯅ ꯈꯣꯡꯂꯩ ꯊꯨꯅ ꯃꯈꯣꯏꯕꯨ ꯍꯥꯠꯀꯗꯕꯅꯤ ꯁꯤꯟꯅꯔꯛꯈꯤ꯫ ꯑꯗꯨꯒ ꯈꯨꯠꯂꯥꯏ ꯑꯅꯤꯗꯨ ꯊꯥꯈ꯭ꯔꯦ꯫ ꯊꯧꯔꯤ ꯀꯣꯡꯒꯣꯏ ꯌꯥꯏꯑꯣꯏꯕꯤꯅ ꯂꯥꯛꯂꯤꯕ ꯃꯁꯤꯡ ꯊꯤꯉꯝꯗ꯭ꯔꯕ ꯂꯥꯟꯃꯤ ꯇꯦꯡꯒꯣꯜ ꯑꯗꯨ ꯎꯔꯒ ꯃꯁꯤꯗꯤ ꯈꯔ ꯊꯨꯅ ꯍꯥꯠꯇ꯭ꯔꯕꯗꯤ ꯌꯥꯔꯔꯣꯏ ꯈꯟꯗꯨꯅ ꯃꯥꯡ ꯊꯪꯂꯛꯄ ꯂꯥꯟꯃꯤ ꯇꯔꯥ ꯀꯨꯟ ꯄꯨꯟꯅ ꯍꯦꯛ ꯍꯦꯛ ꯄꯨꯟꯁꯤꯜꯂꯤ꯫ ꯃꯥꯡꯒꯦ ꯊꯦꯡꯒꯨ ꯌꯥꯏꯑꯣꯏꯕ ꯑꯗꯨꯅ ꯊꯨꯅ ꯃꯀꯣꯛ ꯑꯗꯨꯗ ꯗꯝ ꯗꯝ ꯀꯟꯅ ꯊꯥꯗꯨꯅ ꯂꯥꯟꯃꯤꯁꯤꯡ ꯍꯥꯠꯄ ꯍꯧꯔꯛꯂꯤ꯫ ꯃꯥꯡ ꯊꯪꯕ ꯂꯥꯟꯃꯤꯁꯤꯡ ꯑꯗꯨ ꯃꯐꯝ ꯈꯪꯗꯅ ꯁꯤꯕ ꯑꯗꯨ ꯎꯕꯗ ꯄꯊꯥꯟꯒꯤ ꯂꯥꯟꯃꯤꯁꯤꯡ ꯑꯗꯨ ꯌꯥꯝꯅ ꯉꯛꯅꯈꯤ꯫ ꯃꯈꯣꯏꯅ ꯍꯥꯏꯅꯩ, ꯀꯔꯤ ꯃꯇꯧ ꯀꯧꯕꯒꯦ? ꯂꯥꯟꯃꯤꯁꯨ ꯃꯁꯛ ꯎꯗꯅ ꯑꯩꯈꯣꯏꯒꯤ ꯂꯥꯟꯃꯤꯁꯤꯡ ꯃꯀꯣꯛ ꯀꯥꯏꯗꯨꯅ ꯁꯤꯔꯤꯕ ꯑꯁꯤꯕꯨ ꯈꯟꯅꯈꯤ꯫ ꯃꯈꯣꯏ ꯄꯨꯝꯅꯃꯛꯅ ꯑꯀꯟꯕ ꯈꯣꯜꯂꯥꯎꯒ ꯂꯣꯏꯅꯅ ꯂꯥꯟꯃꯤ ꯇꯦꯡꯒꯣꯜ ꯃꯌꯥꯝꯗꯨ ꯆꯪꯁꯤꯜꯂꯛꯂꯦ꯫ ꯃꯗꯨꯗ ꯆꯟꯗ꯭ꯔꯀꯥꯟꯇꯒꯤ ꯃꯥꯡꯒꯦ ꯊꯦꯡꯒꯨ ꯌꯥꯏꯑꯣꯏꯕ, ꯊꯧꯔꯤ ꯀꯣꯡꯒꯣꯏ ꯌꯥꯏꯑꯣꯏꯕꯤꯅ ꯈꯣꯡꯂꯩ ꯊꯨꯅ ꯍꯥꯠꯂꯛꯄ ꯑꯗꯨꯗ ꯂꯥꯟꯃꯤꯁꯤꯡꯅ ꯌꯥꯝꯈꯤꯕꯅ ꯈꯔ ꯂꯤꯠꯊꯣꯔꯛꯄ ꯄꯨꯝꯅꯃꯛꯇꯨ ꯆꯟꯗ꯭ꯔꯀꯥꯟꯇꯒꯤ ꯂꯥꯟꯃꯤꯁꯤꯡꯅ ꯀꯣꯏꯁꯤꯟꯗꯨꯅ ꯍꯥꯠꯂꯦ꯫ ꯄꯊꯥꯟꯒꯤ ꯂꯥꯟꯃꯤꯁꯤꯡ ꯑꯉꯛꯄ ꯃꯑꯣꯡꯗ ꯁꯤꯔꯦ꯫ ꯂꯦꯝꯍꯧꯕꯁꯤꯡ ꯑꯗꯨꯅ ꯃꯈꯣꯏꯒꯤ ꯅꯤꯡꯊꯧ ꯕꯤꯀꯥꯔꯨꯗ ꯄꯥꯎ ꯇꯝꯂꯨꯔꯦ꯫ ꯃꯍꯥꯛ ꯌꯥꯝꯅ ꯁꯥꯎꯈ꯭ꯔꯦ꯫ ꯃꯍꯥꯛꯅ ꯑꯔꯩꯕ ꯂꯥꯟꯃꯤ ꯇꯦꯡꯒꯣꯜ ꯄꯨꯗꯨꯅ ꯑꯃꯨꯛ ꯍꯟꯅ ꯂꯥꯜ ꯂꯥꯛꯂꯦ꯫ ꯕꯤꯀꯥꯔꯨ ꯍꯥꯏꯔꯤꯕ ꯄꯊꯥꯟ ꯅꯤꯡꯊꯧ ꯑꯁꯤꯁꯨ ꯌꯥꯝꯅ ꯍꯩꯁꯤꯡꯕ ꯅꯤꯡꯊꯧꯅꯤ꯫ ꯃꯥꯒꯤ ꯃꯊꯧꯅꯥ ꯃꯔꯤꯟꯖꯦꯟ ꯍꯩꯁꯤꯡꯕ ꯑꯗꯨꯃꯛꯇꯅ ꯊꯪꯅꯕ ꯂꯩꯕꯥꯛꯁꯤꯡꯕꯨ ꯃꯥꯅ ꯂꯧꯁꯤꯟꯗꯨꯅ ꯅꯤꯡꯊꯧꯔꯦꯜ ꯑꯣꯏꯗꯨꯅ ꯄꯥꯜꯂꯤꯕꯅꯤ꯫ ꯃꯍꯥꯛꯀꯤ ꯐꯠꯇꯕ ꯍꯥꯏꯔꯕꯗꯤ ꯃꯍꯥꯛ ꯅꯨꯄꯤ ꯑꯉꯥꯡꯁꯤꯡꯕꯨ ꯏꯀꯥꯏ ꯈꯨꯝꯅꯗꯕ, ꯃꯄꯨꯔꯣꯏꯕ ꯂꯩꯕꯤ ꯅꯨꯄꯤ ꯀꯌꯥꯒꯤ ꯃꯐꯝꯗ ꯏꯀꯥꯏ ꯈꯨꯝꯅꯕ ꯊꯝꯈꯤꯗꯕꯗꯒꯤ ꯅꯨꯄꯤ ꯀꯌꯥ ꯃꯩꯒꯤ ꯃꯩꯅꯨꯡꯗ ꯆꯣꯡꯁꯤꯟꯗꯨꯅ ꯁꯤꯖꯕ ꯀꯌꯥꯅꯤ꯫ ꯃꯤꯅꯨꯡꯁꯤ ꯌꯥꯎꯗꯕ ꯁꯪꯁꯥꯔ ꯄꯨꯝꯅꯃꯛꯄꯨ ꯃꯥꯒꯤ ꯑꯣꯏꯅꯤꯡꯕ, ꯃꯥꯒꯤ ꯂꯤꯆꯠ ꯑꯗꯨꯃꯛꯇꯅ ꯃꯍꯥꯛ ꯃꯥꯡꯖꯒꯗꯧꯔꯤꯕꯅꯤ꯫
ꯃꯍꯥꯛ ꯍꯧꯖꯤꯛ ꯌꯥꯝꯅ ꯁꯥꯎꯅ ꯂꯥꯟꯒꯤ ꯂꯨꯆꯤꯡꯕ ꯑꯣꯏꯗꯨꯅ ꯂꯥꯟꯃꯤ ꯇꯦꯡꯒꯣꯟ ꯄꯨꯗꯨꯅ ꯀꯥꯜꯃꯨꯈ ꯀꯧꯕ ꯗꯦꯁꯄꯨ ꯇꯨꯝꯅ ꯃꯩ ꯊꯥꯗꯨꯅ ꯀꯅꯥ ꯑꯃꯠꯇ ꯊꯝꯂꯒꯨꯝ ꯁꯤ ꯍꯥꯏꯗꯨꯅ ꯂꯥꯟ ꯆꯪꯂꯛꯂꯤ꯫ ꯂꯥꯛꯂꯤꯕ ꯇꯦꯡꯒꯣꯜ ꯑꯗꯨꯕꯨ ꯎꯕꯗ ꯑꯃꯗꯤ ꯃꯈꯣꯏꯒꯤ ꯂꯥꯟꯒꯤ ꯙꯅꯤ ꯑꯗꯨ ꯇꯥꯔꯒ ꯆꯟꯗ꯭ꯔꯀꯥꯟꯇꯒꯤ ꯃꯃꯥ ꯑꯗꯨꯅ ꯃꯊ꯭ꯋꯥꯏ ꯌꯥꯝꯅ ꯋꯥꯖꯈꯤ꯫ ꯑꯩꯒꯤ ꯏꯆꯥ ꯑꯁꯤꯅ ꯂꯩꯕꯥꯛ ꯑꯁꯤꯗ ꯂꯦꯝꯍꯧꯕ ꯃꯤꯑꯣꯏ ꯈꯔꯒ ꯂꯣꯏꯅꯅ ꯍꯤꯡꯆꯥꯕꯒꯨꯝꯂꯕ ꯕꯤꯀꯥꯔꯨ ꯀꯧꯕ ꯐꯠꯇ꯭ꯔꯕ ꯅꯤꯡꯊꯧ ꯑꯁꯤꯒ ꯀꯔꯝꯅ ꯊꯦꯡꯅꯒꯗꯧꯔꯤꯕꯅꯣ? ꯍꯦ ꯄꯨꯝꯅꯃꯛꯄꯨ ꯁꯦꯝꯕꯤꯕ ꯃꯄꯨꯑꯣ, ꯅꯍꯥꯛꯇꯤ ꯀꯅꯥ ꯂꯩꯖꯗꯕ ꯑꯇꯣꯟꯕꯁꯤꯡꯒꯤ ꯃꯄꯥ ꯃꯃꯥꯅꯤ ꯍꯥꯏꯅꯩꯗꯣ꯫ ꯃꯍꯥꯄꯥꯄꯤ ꯑꯣꯏꯔꯕ ꯍꯤꯡꯆꯥꯕꯒꯤ ꯂꯤꯆꯠ ꯆꯠꯂꯕ ꯕꯤꯀꯥꯔꯨ ꯀꯧꯕ ꯐꯠꯇ꯭ꯔꯕ ꯅꯤꯡꯊꯧ ꯑꯁꯤꯒꯤ ꯃꯐꯝꯗꯒꯤ ꯂꯩꯕꯥꯛ ꯑꯁꯤꯗ ꯂꯩꯖꯍꯧꯔꯤꯕ ꯂꯥꯏꯕꯛ ꯊꯤꯔꯕ ꯄ꯭ꯔꯖꯥ ꯑꯉꯥꯡ ꯅꯨꯄꯤ ꯄꯨꯝꯅꯃꯛꯄꯨ ꯏꯕꯨꯡꯉꯣ ꯅꯍꯥꯛꯅ ꯀꯟꯕꯤꯌꯨ꯫ ꯅꯅꯥꯏꯒꯤ ꯏꯆꯥ ꯑꯁꯤꯗꯤ ꯀꯔꯤꯁꯨ ꯈꯪꯖꯗ꯭ꯔꯤꯕ ꯑꯉꯥꯡꯅꯤ꯫ ꯇꯉꯥꯏ ꯐꯗꯕꯗꯒꯤ ꯂꯩꯕꯥꯛ ꯑꯁꯤꯒꯤ ꯑꯋꯥꯕꯁꯤ ꯌꯦꯡꯕ ꯉꯝꯗꯕꯗꯒꯤ ꯏꯆꯥꯅ ꯕꯤꯀꯥꯔꯨ ꯍꯤꯡꯆꯥꯕ ꯑꯁꯤꯒ ꯃꯥꯌꯣꯛꯅꯒꯅꯤ ꯍꯥꯏꯗꯨꯅ ꯆꯣꯡꯊꯣꯛꯆꯕꯒꯤ ꯋꯥꯇꯅꯤ꯫ ꯏꯕꯨꯡꯉꯣ ꯅꯍꯥꯛꯀꯤ ꯊꯧꯖꯥꯜ ꯅꯠꯇ꯭ꯔꯕꯗꯤ ꯏꯆꯥꯒꯤ ꯎꯄꯥꯏ ꯂꯩꯔꯔꯣꯏ꯫ ꯑꯩꯈꯣꯏ ꯄꯨꯝꯅꯃꯛꯁꯤ ꯏꯕꯨꯡꯉꯣ ꯅꯍꯥꯛꯀꯤ ꯊꯧꯖꯥꯜꯗꯒꯤ ꯄꯨꯊꯣꯛꯈꯤꯕ ꯅꯠꯇꯕ꯭ꯔꯥ? ꯑꯩꯈꯣꯏꯒꯤ ꯑꯋꯥꯕ ꯑꯁꯤꯕꯨ ꯀꯟꯕꯤꯕ ꯃꯇꯝ ꯑꯣꯏꯗ꯭ꯔꯤꯕ꯭ꯔꯥ ꯍꯥꯏꯖꯔꯒ ꯍꯟꯅ ꯍꯟꯅ ꯀꯧꯖꯗꯨꯅ ꯀꯞꯂꯛꯂꯤ꯫ ꯃꯥꯒꯤ ꯃꯇꯧ ꯑꯗꯨ ꯃꯥꯒꯤ ꯃꯇꯨꯡ ꯏꯜꯂꯤꯕꯤ ꯅꯨꯄꯤ ꯄꯨꯝꯅꯃꯛꯁꯨ ꯀꯞꯄ ꯌꯥꯎꯔꯦ꯫ ꯃꯈꯣꯏ ꯃꯌꯥꯝꯅ ꯍꯥꯏꯅꯔꯛꯈꯤ, ꯅꯤꯡꯊꯧ ꯄꯣꯛꯄꯤ ꯏꯃꯥ, ꯅꯍꯥꯛꯅ ꯑꯗꯨꯝꯅ ꯀꯞꯂꯕꯗꯤ ꯅꯅꯥꯏ ꯑꯩꯈꯣꯏꯗꯤ ꯀꯔꯝꯅ ꯂꯩꯌꯨ ꯍꯥꯏꯔꯤꯕꯅꯣ ꯍꯥꯏꯔꯒ ꯄꯨꯝꯅꯃꯛꯇꯨ ꯀꯞꯃꯤꯟꯅꯔꯦ꯫ ꯃꯗꯨꯒꯤ ꯇꯨꯡꯗ ꯃꯃꯥ ꯑꯗꯨꯅ ꯍꯥꯏꯔꯛꯈꯤ, ꯑꯩꯈꯣꯏꯅ ꯑꯁꯨꯝꯅ ꯀꯞꯇꯨꯅ ꯂꯩꯊꯣꯛꯄ ꯆꯨꯝꯗꯦ꯫ ꯑꯗꯨꯅ ꯃꯄꯨ ꯃꯥꯒꯤ ꯃꯐꯝꯗ ꯑꯩꯈꯣꯏꯅ ꯍꯩꯔꯥꯡ ꯂꯩꯔꯥꯡ ꯀꯠꯆꯗꯨꯅ ꯈꯨꯔꯨꯝꯖꯁꯤ ꯍꯥꯏꯗꯨꯅ ꯃꯈꯣꯏ ꯃꯌꯥꯝꯗꯨ ꯁꯦꯝꯕꯤꯕ ꯃꯄꯨꯒꯤ ꯃꯐꯝꯗ ꯊꯧꯅꯤꯖꯈꯤ꯫ ꯕꯤꯀꯥꯔꯨ ꯀꯧꯕ ꯍꯤꯡꯆꯥꯕꯒꯨꯝꯕ ꯃꯤꯅꯨꯡꯁꯤ ꯌꯥꯎꯗꯕ ꯅꯤꯡꯊꯧ ꯑꯗꯨꯅ ꯄꯨꯔꯛꯂꯤꯕ ꯂꯥꯟꯃꯤ ꯃꯥꯡꯖꯤꯟ ꯊꯥꯔꯛꯄꯁꯤꯡ ꯑꯗꯨ ꯆꯟꯗ꯭ꯔꯀꯥꯟꯇꯒꯤ ꯊꯧꯔꯤ ꯀꯣꯡꯒꯣ ꯌꯥꯏꯑꯣꯏꯕꯤꯅ ꯂꯥꯛꯁꯤꯟꯗꯨꯅ ꯃꯪꯒꯦ ꯊꯦꯡꯒꯨ ꯑꯗꯨꯅ ꯃꯀꯣꯛꯇ ꯌꯩꯗꯨꯅ ꯍꯥꯠꯂꯛꯄ ꯑꯗꯨ ꯕꯤꯀꯥꯔꯨꯒꯤ ꯂꯥꯟꯃꯤꯁꯤꯡ ꯃꯁꯤꯡ ꯌꯥꯝꯈꯤꯕꯅ ꯍꯦꯟꯗꯣꯔꯛꯄ ꯑꯗꯨꯅ ꯆꯟꯗ꯭ꯔꯀꯥꯟꯇꯒꯤ ꯂꯥꯟꯃꯤꯁꯤꯡꯅ ꯀꯣꯏꯁꯤꯟꯗꯨꯅ ꯍꯥꯠꯂꯤ꯫ ꯑꯗꯨꯕꯨ ꯐꯠꯇ꯭ꯔꯕ ꯅꯤꯡꯊꯧꯒꯤ ꯂꯥꯟꯃꯤ ꯃꯁꯤꯡ ꯊꯤꯉꯝꯗꯅ ꯌꯥꯝꯈꯤꯕꯅ ꯊꯦꯡꯒꯨ ꯌꯥꯏꯑꯣꯏꯕ ꯑꯃꯗꯤ ꯊꯧꯔꯤ ꯌꯥꯏꯑꯣꯏꯕꯤ ꯑꯅꯤꯅ ꯃꯈꯣꯏ ꯑꯅꯤꯅ ꯍꯣꯠꯅꯕꯗꯨ ꯋꯥꯔꯛꯇꯨꯅ ꯑꯩꯈꯣꯏ ꯑꯅꯤꯒꯤ ꯁꯛꯇꯤꯗꯒꯤ ꯑꯩꯈꯣꯏꯒꯨꯝꯕ ꯆꯥꯝꯃ ꯄꯨꯊꯣꯛꯅꯔꯁꯤ ꯍꯥꯏꯅꯔꯛꯈꯤ꯫ ꯃꯈꯣꯏ ꯑꯅꯤꯅ ꯆꯥꯝꯃꯅ ꯁꯛꯇꯤ ꯄꯨꯊꯣꯛꯅꯗꯨꯅ ꯊꯦꯡꯒꯨꯁꯤꯡ ꯑꯗꯨꯅ ꯊꯧꯔꯤꯁꯤꯡ ꯑꯗꯨꯅ ꯄꯨꯟꯗꯨꯅ ꯊꯝꯂꯤꯕ ꯂꯥꯟꯃꯤ ꯄꯨꯝꯅꯃꯛ ꯃꯀꯣꯛꯇ ꯊꯣꯝꯗꯨꯅ ꯍꯥꯠꯄ ꯍꯧꯔꯛꯂꯤ꯫ ꯅꯤꯡꯊꯧ ꯕꯤꯀꯥꯔꯨ ꯃꯥꯒꯤ ꯂꯥꯟꯃꯤ ꯃꯌꯦꯡ ꯑꯁꯨꯝ ꯇꯥꯔꯛꯄ ꯎꯕꯗ ꯁꯥꯎꯕ ꯍꯦꯟꯒꯠꯂꯛꯂꯦ꯫ ꯃꯍꯥꯛ ꯍꯧꯖꯤꯛ ꯂꯤꯔꯨꯡ ꯇꯦꯟ ꯁꯤꯖꯤꯟꯅꯔꯒꯦ ꯈꯟꯈ꯭ꯔꯦ꯫ ꯃꯥꯅ ꯃꯩꯒꯤ ꯇꯦꯟ ꯀꯥꯞꯄ ꯍꯧꯔꯛꯂꯤ꯫ ꯇꯦꯟ ꯑꯁꯤꯅ ꯃꯆꯤꯟꯗ ꯃꯥꯏꯕꯨꯟ ꯑꯣꯏꯗꯨꯅ ꯆꯟꯗ꯭ꯔꯀꯥꯟꯇ ꯇꯞꯅ ꯄꯥꯏꯁꯤꯜꯂꯛꯂꯤ꯫ ꯃꯗꯨꯗ ꯊꯧꯔꯤ ꯀꯣꯡꯒꯣ ꯌꯥꯏꯑꯣꯏꯕꯤꯅ ꯃꯥꯒꯤ ꯇꯦꯟꯒꯤ ꯇꯦꯟꯀꯣꯛꯇ ꯐꯥꯗꯨꯅ ꯊꯝꯂꯤ꯫ ꯃꯪꯒꯦ ꯊꯦꯡꯒꯨ ꯑꯗꯨꯅ ꯇꯦꯟꯖꯟ ꯊꯨꯗꯦꯛꯇꯨꯅ ꯂꯩꯃꯥꯏ ꯊꯛꯇ ꯊꯥꯙꯔꯤ꯫ ꯃꯗꯨ ꯎꯕꯗ ꯕꯤꯀꯥꯔꯨ ꯍꯤꯡꯆꯥꯕꯒꯨꯝ ꯌꯥꯝꯅ ꯁꯥꯎꯈ꯭ꯔꯦ꯫ ꯃꯍꯥꯛꯅ ꯃꯥꯒꯤ ꯃꯩꯒꯤ ꯇꯦꯟ ꯑꯗꯨ ꯑꯃꯨꯛ ꯍꯟꯅ ꯇꯦꯟ 10 ꯀꯥꯞꯂꯛꯈꯤ꯫ ꯇꯦꯟꯁꯤꯡ ꯑꯗꯨꯒꯤ ꯃꯆꯤꯟꯗ ꯃꯩ ꯍꯧꯗꯨꯅ ꯄꯥꯏꯔꯛꯂꯤꯕ ꯑꯗꯨ ꯊꯦꯡꯒꯨ ꯑꯃꯁꯨꯡ ꯊꯧꯔꯤ ꯌꯥꯏꯑꯣꯏꯕꯤꯁꯤꯡꯅ ꯎꯔꯗꯨꯅ ꯍꯥꯟꯅꯒꯨꯝ ꯊꯧꯔꯤꯁꯤꯡ ꯑꯗꯨꯅ ꯇꯦꯟꯀꯣꯛꯇ ꯐꯥꯔꯒ ꯃꯪꯒꯦ ꯊꯦꯡꯒꯨꯅ ꯃꯆꯤꯟ ꯊꯨꯗꯦꯛꯇꯨꯅ ꯊꯥꯗꯈ꯭ꯔꯦ꯫ ꯃꯗꯨꯗꯒꯤ ꯊꯦꯡꯒꯨ ꯌꯥꯏꯑꯣꯏꯕ ꯑꯃꯗꯤ ꯊꯧꯔꯤ ꯌꯥꯏꯑꯣꯏꯕꯤꯅ ꯄꯥꯏꯁꯤꯜꯂꯛꯇꯨꯅ ꯕꯤꯀꯥꯔꯨ ꯄꯨꯟꯈ꯭ꯔꯦ꯫ ꯑꯗꯨꯒ ꯃꯪꯒꯦ ꯊꯦꯡꯒꯨꯅ ꯍꯟꯅ ꯐꯨꯗꯨꯅ ꯆꯟꯗ꯭ꯔꯀꯥꯟꯇꯒꯤ ꯃꯅꯥꯛꯇ ꯄꯨꯁꯤꯜꯂꯛꯈꯤ꯫ ꯃꯈꯣꯏ ꯑꯅꯤꯒꯤ ꯁꯛꯇꯤꯗꯒꯤ ꯄꯨꯊꯣꯛꯈꯤꯕ ꯊꯧꯔꯤ ꯑꯃꯗꯤ ꯊꯦꯡꯒꯨꯁꯤꯡ ꯑꯗꯨꯅ ꯃꯥꯒꯤ ꯂꯥꯟꯃꯤꯁꯤꯡ ꯍꯥꯠꯂꯤ꯫ ꯄꯊꯥꯟꯁꯤꯡꯒꯤ ꯅꯤꯡꯊꯧ ꯕꯤꯀꯥꯔꯨꯕꯨ ꯐꯥꯗꯨꯅ ꯄꯨꯔꯤꯕꯗꯨ ꯎꯔꯒ ꯃꯥꯒꯤ ꯂꯥꯟꯃꯤ ꯈꯔ ꯆꯦꯟꯈꯤꯗꯨꯅ ꯃꯍꯥꯛꯀꯤ ꯃꯍꯥꯔꯥꯅꯤ 110ꯗ ꯄꯥꯎ ꯄꯤꯔꯨꯏ꯫ ꯏꯅꯤꯡꯊꯧꯗꯨ ꯂꯥꯟꯐꯝꯗ ꯃꯈꯣꯏꯒꯤ ꯅꯤꯡꯊꯧꯅꯤ ꯍꯥꯏꯕ ꯆꯟꯗ꯭ꯔꯀꯥꯟꯇ ꯀꯧꯕ ꯑꯗꯨꯅ ꯐꯥꯗꯨꯅ ꯐꯨꯍꯧꯔꯦ꯫ ꯑꯁꯨꯝꯅ ꯇꯝꯂꯕꯗ ꯃꯍꯥꯔꯥꯅꯤꯁꯤꯡ ꯑꯗꯨꯒꯤ ꯃꯅꯨꯡꯗ ꯃꯥꯇꯕꯨ ꯁꯤꯈ꯭ꯔꯕꯗꯤ ꯍꯥꯏꯕ ꯃꯍꯥꯔꯥꯅꯤ ꯈꯔ ꯌꯥꯎꯔꯤ꯫ ꯑꯗꯨꯒ ꯐꯔꯕꯁꯨ ꯐꯠꯇ꯭ꯔꯕꯁꯨ ꯃꯍꯥꯛ ꯑꯩꯈꯣꯏꯒꯤ ꯏꯄꯨꯔꯣꯏꯕꯅꯤ ꯍꯥꯏꯅ ꯈꯟꯖꯕ ꯃꯍꯥꯔꯥꯅꯤ ꯈꯔꯁꯨ ꯌꯥꯎꯔꯤ꯫ ꯃꯈꯣꯏꯁꯤꯡ ꯑꯗꯨ ꯃꯍꯥꯛꯅ ꯅꯝꯗꯨꯅ ꯃꯄꯨꯔꯣꯏꯕ ꯍꯥꯠꯂꯒ ꯂꯧꯔꯛꯈꯤꯕ ꯑꯃꯗꯤ ꯅꯤꯡꯊꯧꯁꯤꯡꯕꯨ ꯃꯥꯅ ꯂꯥꯟ ꯇꯧꯗꯨꯅ ꯍꯥꯠꯂꯕ ꯃꯇꯨꯡꯗ ꯃꯈꯣꯏꯒꯤ ꯔꯥꯅꯤꯁꯤꯡ ꯑꯃꯗꯤ ꯃꯆꯥꯅꯨꯄꯤ ꯔꯥꯖꯀꯨꯃꯥꯔꯤꯁꯤꯡꯕꯨ ꯅꯝꯗꯨꯅ ꯐꯥꯗꯨꯅ ꯄꯨꯔꯛꯂꯒ ꯃꯥꯒꯤ ꯔꯥꯅꯤ ꯑꯣꯏꯈꯤꯕ ꯉꯥꯛꯇꯅꯤ꯫
ꯃꯈꯣꯏ ꯑꯌꯥꯝꯕꯅ ꯃꯥꯕꯨ ꯅꯨꯡꯁꯤꯗꯨꯅ ꯃꯍꯥꯔꯥꯅꯤ ꯑꯣꯏꯈꯤꯕ ꯅꯠꯇꯦ, ꯁꯤꯕ ꯀꯤꯕꯗꯒꯤ ꯃꯍꯥꯛꯀꯤ ꯃꯍꯥꯔꯥꯅꯤ ꯑꯣꯏꯈꯤꯕ ꯉꯥꯛꯇꯅꯤ꯫ ꯃꯔꯝ ꯑꯁꯤ ꯂꯩꯕꯅ ꯃꯈꯣꯏꯅ ꯃꯍꯥꯛ ꯐꯥꯔꯦ ꯍꯥꯏꯕꯗ ꯑꯋꯥꯕ ꯂꯩꯇ꯭ꯔꯤꯕꯅꯤ꯫ ꯃꯥꯒꯤ ꯀꯩꯁꯨꯝꯁꯪꯗ ꯐꯥꯖꯤꯟꯗꯨꯅ ꯊꯝꯂꯤꯕꯤ ꯔꯥꯖꯀꯨꯃꯥꯔꯤꯁꯤꯡ ꯑꯃꯗꯤ ꯅꯤꯡꯊꯧꯒꯤ ꯔꯥꯅꯤꯁꯤꯡ ꯑꯗꯨꯒꯤ ꯃꯔꯛꯇ ꯃꯩꯙꯄꯨꯔꯤ ꯂꯩꯕꯥꯛꯀꯤ ꯔꯥꯖꯀꯨꯃꯥꯔꯤ ꯏꯟꯗꯨ ꯌꯥꯎꯔꯤ꯫ ꯃꯍꯥꯛ ꯑꯉꯥꯡ ꯑꯣꯏꯅ ꯐꯥꯔꯛꯄꯗꯒꯤ ꯃꯥꯒꯤ ꯔꯥꯅꯤ ꯑꯣꯏꯒꯗꯕ ꯃꯇꯝ ꯁꯨꯗ꯭ꯔꯤ ꯈꯟꯗꯨꯅ ꯃꯥꯒꯤ ꯀꯩꯁꯨꯝꯁꯪꯗ ꯕꯟꯗꯤ ꯅꯨꯄꯤ ꯃꯌꯥꯝꯒꯤ ꯃꯔꯛꯇ ꯂꯩꯔꯤ꯫ ꯂꯩꯔꯤꯕ ꯅꯨꯄꯤꯁꯤꯡ ꯑꯗꯨ ꯃꯁꯛ ꯃꯇꯧ ꯐꯖꯕ ꯉꯥꯛꯇꯅꯤ꯫ ꯑꯗꯨꯅ ꯃꯍꯥꯛꯅ ꯔꯥꯅꯤ ꯑꯣꯏꯌꯨ ꯍꯥꯏꯕ ꯌꯥꯗ꯭ꯔꯤꯕ ꯃꯈꯩ ꯃꯈꯣꯏꯕꯨ ꯀꯩꯁꯨꯝꯁꯪꯗ ꯊꯝꯂꯤꯕꯅꯤ꯫ ꯃꯈꯣꯏꯁꯤꯡ ꯑꯗꯨꯕꯨ ꯅꯤꯡꯊꯧ ꯐꯥꯈ꯭ꯔꯦ ꯍꯥꯏꯕ ꯄꯥꯎ ꯐꯪꯕꯗꯒꯤ ꯔꯥꯅꯤꯁꯤꯡ ꯑꯗꯨꯅ ꯀꯩꯁꯨꯝꯁꯪꯒꯤ ꯊꯣꯡ ꯍꯥꯡꯗꯣꯛꯇꯨꯅ ꯊꯥꯗꯣꯛꯄꯤꯔꯦ꯫ ꯑꯗꯨꯒ ꯃꯈꯣꯏꯅ ꯍꯥꯏꯔꯛꯈꯤ, ꯔꯥꯅꯤꯁꯤꯡ ꯄꯨꯝꯅꯃꯛ ꯅꯍꯥꯟ ꯃꯈꯩ ꯏꯕꯦꯝꯃꯁꯤꯡꯅ ꯋꯥꯅ ꯀꯞꯇꯨꯅ ꯂꯦꯜꯂꯤꯕ ꯄꯨꯝꯅꯃꯛ ꯑꯩꯈꯣꯏ ꯂꯣꯏꯅ ꯈꯪꯏ꯫ ꯑꯗꯨꯕꯨ ꯑꯩꯈꯣꯏꯅ ꯏꯕꯦꯝꯃꯁꯤꯡꯒꯤ ꯃꯇꯦꯡ ꯄꯥꯡꯖꯕ ꯉꯝꯈꯤꯗꯕꯗꯨ ꯑꯩꯈꯣꯏ ꯅꯈꯣꯏ ꯄꯨꯝꯅꯃꯛ ꯋꯥꯃꯤꯟꯅꯔꯤꯕꯅꯤ꯫ ꯍꯧꯖꯤꯛꯇꯤ ꯆꯟꯗ꯭ꯔꯀꯥꯟꯇ ꯀꯧꯕ ꯅꯤꯡꯊꯧ ꯑꯗꯨꯒꯤ ꯃꯈꯨꯠꯇ ꯃꯥꯏꯊꯤꯕ ꯐꯪꯗꯨꯅ ꯃꯥꯕꯨ ꯐꯥꯗꯨꯅ ꯊꯝꯂꯤ ꯍꯥꯏꯔꯤ꯫ ꯃꯍꯥꯛ ꯍꯥꯠꯀꯗ꯭ꯔꯥ ꯅꯠꯇ꯭ꯔꯒ ꯀꯔꯝꯕ ꯗꯟꯗꯤ ꯄꯤꯒꯗꯕꯅꯣ ꯈꯪꯗꯦ꯫ ꯃꯍꯥꯛ ꯂꯩꯇ꯭ꯔꯤꯉꯩ ꯑꯁꯤꯗ ꯃꯌꯥꯝ ꯄꯨꯝꯅꯃꯛ ꯅꯪꯒꯤ ꯗꯦꯁꯇ ꯍꯤꯡꯅꯕ ꯆꯦꯜꯍꯧꯔꯣ꯫ ꯑꯩꯈꯣꯏ ꯃꯥꯒꯤ ꯔꯥꯅꯤ ꯑꯣꯏꯗꯨꯅ ꯂꯩꯔꯕ ꯅꯨꯄꯤ 110 ꯑꯁꯤꯗꯤ ꯃꯍꯥꯛ ꯍꯥꯠꯄꯗꯨ ꯌꯦꯡꯖꯍꯧꯈꯤꯒꯦ꯫ ꯃꯥꯕꯨ ꯍꯥꯠꯂꯣꯏ ꯍꯥꯏꯔꯕꯁꯨ ꯑꯩꯈꯣꯏ ꯃꯌꯥꯝ ꯆꯪꯗꯨꯅ ꯅꯤꯡꯊꯧ ꯑꯗꯨꯗ ꯃꯍꯥꯛꯄꯨ ꯑꯃꯨꯛ ꯍꯟꯅ ꯍꯤꯡꯍꯟꯕꯤꯔꯒꯅꯨ, ꯃꯍꯥꯛꯇꯤ ꯄꯨꯝꯅꯃꯛꯀꯤ ꯌꯦꯛꯅꯕꯅꯤ ꯍꯥꯏꯖꯔꯨꯒꯅꯤ ꯍꯥꯏꯔꯛꯈꯤ꯫ ꯔꯥꯅꯤꯁꯤꯡꯒꯤ ꯋꯥꯗꯨ ꯇꯥꯔꯒ ꯀꯩꯁꯨꯝꯁꯪꯗ ꯂꯩꯔꯤꯕ ꯅꯨꯄꯤꯁꯤꯡ ꯄꯨꯝꯅꯃꯛꯅ ꯍꯥꯏꯖꯔꯛꯈꯤ, ꯏꯕꯦꯝꯃ ꯃꯍꯥꯔꯥꯅꯤꯁꯤꯡ, ꯑꯩꯈꯣꯏꯁꯨ ꯏꯕꯦꯝꯃꯁꯤꯡꯅ ꯃꯥꯕꯨ ꯍꯥꯠꯄ ꯌꯦꯡꯕ ꯆꯠꯀꯅꯤ ꯍꯥꯏꯔꯤꯕꯗꯨꯗ ꯌꯥꯎꯖꯒꯦ꯫ ꯃꯥꯒꯤ ꯃꯤꯁꯤ ꯑꯗꯨ ꯃꯤꯠ ꯄꯦꯟꯅ ꯌꯦꯡꯖꯒꯦ ꯍꯥꯏꯔꯛꯈꯤ꯫ ꯃꯌꯥꯝ ꯑꯗꯨꯒꯤ ꯋꯥꯗꯨ ꯇꯥꯔꯒ ꯔꯥꯅꯤꯁꯤꯡ ꯑꯗꯨꯅ, ꯐꯔꯦ, ꯑꯩꯈꯣꯏ ꯃꯌꯥꯝ ꯆꯠꯂꯁꯤ, ꯍꯥꯠꯈꯤꯕꯅ ꯍꯥꯜꯂꯒꯅꯤ ꯍꯥꯏꯅꯗꯨꯅ ꯁꯒꯣꯜ ꯒꯥꯔꯤꯁꯤꯡ ꯇꯣꯡꯗꯨꯅ ꯂꯥꯛꯂꯦ꯫ ꯃꯇꯝ ꯑꯗꯨꯗ ꯃꯩꯙꯄꯨꯔꯤ ꯂꯩꯕꯥꯛꯀꯤ ꯅꯤꯡꯊꯧ ꯃꯆꯥꯅꯨꯄꯤ ꯏꯟꯗꯨ ꯀꯧꯕꯤ ꯏꯕꯦꯝꯃ ꯑꯁꯤꯗꯤ ꯃꯍꯥꯛ ꯑꯉꯥꯡ ꯑꯣꯏꯔꯤꯉꯩꯗ ꯆꯍꯤ 10ꯃꯨꯛ ꯁꯨꯔꯛꯄ ꯃꯇꯝꯗ ꯃꯍꯥꯛꯄꯨ ꯐꯥꯔꯛꯈꯤꯕꯅꯤ꯫ ꯃꯍꯥꯛ ꯃꯁꯛ ꯃꯇꯧ ꯌꯥꯝꯅ ꯐꯖꯕꯤꯅꯤ꯫ ꯑꯗꯨꯅ ꯐꯠꯇ꯭ꯔꯕ ꯅꯤꯡꯊꯧ ꯑꯁꯤꯅ ꯃꯍꯥꯛꯄꯨ ꯃꯅꯨꯡ ꯃꯇꯝ ꯆꯥꯔꯕ ꯀꯥꯟꯗ ꯔꯥꯅꯤ ꯍꯥꯞꯀꯅꯤ ꯈꯟꯗꯨꯅ ꯃꯍꯥꯛꯄꯨ ꯀꯩꯁꯨꯝꯁꯪꯗ ꯊꯝꯗꯨꯅ ꯆꯥꯎꯕ ꯉꯥꯏꯔꯤ꯫ ꯃꯍꯥꯛ ꯍꯧꯖꯤꯛꯇꯤ ꯆꯍꯤ 15 ꯁꯨꯔꯛꯂꯦ꯫ ꯑꯗꯨꯅ ꯂꯥꯛꯂꯤꯕ ꯆꯍꯤ ꯑꯁꯤꯗ ꯃꯥꯕꯨ ꯔꯥꯅꯤ ꯍꯥꯞꯂꯒꯅꯤ ꯈꯟꯗꯨꯅ ꯊꯝꯂꯤꯕꯅꯤ꯫ ꯍꯥꯏꯔꯤꯕ ꯔꯥꯖꯀꯨꯃꯥꯔꯤ ꯑꯁꯤꯒꯤ ꯃꯄꯥ ꯅꯤꯡꯊꯧ ꯑꯁꯤꯒꯤ ꯗꯣꯂꯥꯏ ꯑꯄꯥꯏꯕꯤ ꯑꯃ ꯂꯩꯔꯝꯃꯤ꯫ ꯑꯗꯨꯕꯨ ꯅꯨꯃꯤꯠ ꯑꯗꯨꯗ ꯐꯠꯇ꯭ꯔꯕ ꯅꯤꯡꯊꯧ ꯑꯁꯤꯅ ꯂꯥꯟꯃꯤ ꯇꯦꯡꯒꯣꯜ ꯄꯨꯔꯛꯇꯨꯅ ꯈꯪꯍꯧꯗꯅ ꯀꯣꯅꯨꯡ ꯀꯣꯏꯁꯤꯟꯗꯨꯅ ꯃꯄꯥ ꯅꯤꯡꯊꯧꯕꯨ ꯐꯥꯗꯨꯅ ꯍꯥꯠꯈꯤ꯫ ꯃꯍꯥꯛ ꯗꯣꯂꯥꯏ ꯇꯣꯡꯅꯕꯒꯤ ꯃꯇꯝ ꯐꯪꯈꯤꯗꯦ꯫ ꯑꯗꯨꯅ ꯃꯥꯅ ꯀꯣꯅꯨꯡꯒꯤ ꯂꯩꯔꯤꯕ ꯂꯥꯟꯃꯤꯁꯤꯡ ꯑꯃꯗꯤ ꯑꯀꯟ ꯑꯊꯧ ꯄꯨꯝꯅꯃꯛꯄꯨ ꯑꯃꯠꯇ ꯈꯥꯛꯇꯅ ꯍꯥꯠꯂꯕ ꯃꯇꯨꯡꯗ ꯅꯤꯡꯊꯧꯒꯤ ꯔꯥꯅꯤꯁꯤꯡ ꯐꯥꯅꯕ ꯊꯤꯔꯛꯄꯗ ꯔꯥꯅꯤꯁꯤꯡ ꯑꯗꯨꯅ ꯃꯁꯥ ꯃꯁꯥꯒꯤ ꯏꯖꯠ ꯁꯟꯃꯥꯟ ꯉꯥꯛꯆꯅꯕꯒꯤꯗꯃꯛ ꯃꯈꯨꯠꯇ ꯄꯥꯏꯔꯤꯕ ꯁꯨꯔꯤꯅ ꯊꯤꯟꯗꯨꯅ ꯃꯗꯣꯝ ꯃꯗꯣꯝ ꯁꯤꯖꯈꯤ꯫ ꯃꯍꯥꯛꯅ ꯀꯣꯅꯨꯡꯒꯤ ꯍꯤꯌꯥꯏ ꯁꯅꯥ ꯂꯨꯄꯥ ꯄꯨꯝꯅꯃꯛ ꯈꯣꯝꯗꯨꯅ ꯁꯤꯕ ꯉꯝꯗ꯭ꯔꯕꯤ ꯅꯨꯄꯤ ꯃꯆꯥ ꯑꯁꯤꯕꯨ ꯐꯥꯗꯨꯅ ꯄꯨꯔꯛꯈꯤꯕꯅꯤ꯫ ꯃꯍꯥꯛꯅ ꯅꯨꯄꯤ ꯃꯆꯥ ꯑꯁꯤꯒꯤ ꯃꯁꯛ ꯃꯇꯧ ꯅꯤꯡꯊꯤꯕ ꯑꯁꯤꯕꯨ ꯀꯂꯛꯆꯗꯨꯅ ꯆꯥꯎꯅꯕ ꯀꯩꯁꯨꯝꯁꯪꯗ ꯊꯝꯂꯤꯕꯅꯤ꯫ ꯀꯩꯁꯨꯝꯁꯪꯒꯤ ꯊꯣꯡ ꯍꯥꯡꯂꯕꯗ ꯃꯍꯥꯛ ꯁꯒꯣꯜ ꯑꯃ ꯇꯣꯡꯗꯨꯅ ꯃꯍꯥꯛꯀꯤ ꯂꯩꯕꯥꯛ ꯇꯝꯅ ꯂꯥꯛꯂꯦ꯫ ꯃꯍꯥꯛꯅ ꯃꯄꯥꯅ ꯊꯝꯕꯤꯔꯝꯕ ꯗꯣꯂꯥꯏ ꯑꯄꯥꯏꯕꯤꯗꯨꯒꯤ ꯊꯝꯐꯝꯗ ꯆꯪꯁꯤꯜꯂꯛꯇꯨꯅ ꯈꯨꯔꯨꯝꯖꯔꯦ꯫ ꯑꯗꯨꯒ ꯗꯣꯂꯥꯏ ꯑꯗꯨꯗ ꯍꯥꯏꯖꯔꯛꯈꯤ, ꯍꯧꯖꯤꯛꯇꯤ ꯏꯄꯥꯁꯨ ꯅꯍꯥꯛꯄꯨ ꯇꯣꯡꯕ ꯅꯪꯗ꯭ꯔꯤꯉꯩꯗ ꯊꯨꯅ ꯆꯪꯁꯤꯜꯂꯛꯈꯤꯕ ꯌꯦꯛꯅꯕꯁꯤꯡꯅ ꯐꯥꯗꯨꯅ ꯍꯥꯠꯈ꯭ꯔꯦ꯫ ꯑꯗꯨꯅ ꯍꯧꯖꯤꯛꯇꯤ ꯏꯄꯥ ꯂꯩꯇ꯭ꯔꯕꯅ ꯃꯆꯥ ꯑꯣꯏꯕ ꯑꯩꯍꯥꯛꯅ ꯅꯪꯕꯨ ꯐꯪꯖꯍꯧꯕ ꯇꯥꯔꯦ꯫ ꯑꯩꯅ ꯈꯨꯔꯨꯝꯗꯨꯅ ꯍꯥꯏꯖꯔꯤ, ꯑꯩꯅ ꯅꯤꯡꯂꯛꯄ ꯍꯥꯏꯔꯛꯄ ꯈꯨꯗꯤꯡꯃꯛꯄꯨ ꯏꯄꯥ ꯁꯛꯂꯕ ꯗꯣꯂꯥꯏ ꯅꯍꯥꯛꯅ ꯑꯩꯒꯤ ꯃꯇꯦꯡ ꯄꯥꯡꯕꯤꯌꯨ꯫ ꯍꯧꯖꯤꯛ ꯀꯥꯜꯃꯨꯈ ꯗꯦꯁꯇ ꯊꯨꯅ ꯑꯩꯕꯨ ꯄꯨꯗꯨꯅ ꯆꯠꯄꯤꯌꯨ꯫ ꯏꯄꯥ ꯍꯥꯠꯈꯤꯕ ꯌꯦꯛꯅꯕ ꯃꯍꯥꯛꯄꯨ ꯃꯤꯌꯥꯝꯅ ꯍꯥꯠꯄꯗꯨ ꯑꯩꯕꯨ ꯎꯍꯟꯕꯤꯌꯨ ꯍꯥꯏꯗꯨꯅ ꯗꯣꯂꯥꯏ ꯈꯨꯔꯨꯝꯖꯔꯒ ꯃꯊꯛꯇ ꯀꯥꯈꯠꯈ꯭ꯔꯦ꯫ ꯗꯣꯂꯥꯏ ꯑꯗꯨ ꯔꯥꯖꯀꯨꯃꯥꯔꯤꯒꯤ ꯋꯥꯗꯨ ꯇꯥꯕꯗ ꯃꯄꯨꯛꯅꯤꯡ ꯅꯨꯡꯁꯤꯔꯛꯈꯤ꯫ ꯃꯍꯥꯛꯅ ꯊꯨꯅ ꯄꯥꯏꯔꯛꯇꯨꯅ ꯂꯥꯛꯂꯦ꯫ ꯃꯇꯝ ꯑꯗꯨꯗ ꯃꯌꯥꯝ ꯑꯗꯨꯅ ꯑꯁꯨꯝꯅ ꯂꯥꯎꯔꯛꯈꯤ, ꯃꯍꯥꯔꯥꯖ ꯆꯟꯗ꯭ꯔꯀꯥꯟꯇ ꯏꯕꯨꯡꯉꯣ, ꯃꯍꯥꯛꯄꯨ ꯅꯅꯥꯏ ꯅꯨꯄꯤ ꯑꯩꯈꯣꯏ ꯃꯌꯥꯝꯗ ꯁꯤꯟꯅꯕꯤꯌꯨ꯫ ꯍꯧꯖꯤꯛꯇꯤ ꯃꯍꯥꯛ ꯆꯦꯟꯕ ꯆꯣꯡꯕꯁꯨ ꯉꯝꯗ꯭ꯔꯦ꯫ ꯑꯗꯨꯅ ꯇꯤꯜꯂꯤꯕ ꯅꯨꯄꯤꯁꯤꯡ ꯄꯨꯝꯅꯃꯛꯁꯤ ꯃꯍꯥꯛꯅ ꯂꯥꯏꯕꯛ ꯊꯤꯕꯤ ꯍꯥꯏꯕꯗꯨ ꯎꯍꯟꯈꯤꯕꯅꯤ꯫
aduna aikoi mayamna mahakpu amuktang khongpak asina kauduna hatjage maduna magi sapsaba dandi oigadori bani haina laurakhi madu Chandrakanta ningthauna taraga magi mange thengu yayoibida nijarakhi ipa ibungo ipa na hatkani haikhibadu maning thungdraba nupi sing asida yathang piduna halallabasu ipa na hatpaga sap manai haina nasana khanjei maduda mange thengu yayoibana khali aigi sa sinadi phatraba ningthau bikarugi mahiya sidi mana khangdabadagi nupi sing asibu halange hairibani phare aya ngayaktang potha kige makoi mayam asigi kumhai yengkhige khanduna thengu yaiba tokre thauri kongoi aduna phaduna thamkhiba aduna upai leitana leiriba bikaru koba hingsabagi lichat chatlaba ningthau aduna hingduna leiriba adudi mayam aduna khangdabana nupi mayam du sangduna phubu phubane kawbu kawbane mahak mayam aduna phuriba kawribadu karisu tawduna lei magna upai leitribasi thauri kongoi yayoiba aduna phariba aduna magi shakti leitaduna leiribani maning thungdraba ningamdraba nupi mayam aduna phuba yaiba kawba netpa tawduna ahing nungthin naidana leptana phuribaduda mahak sibagi mahutta karisu tawdana adum leire madu ubada tiliba nupi pumna mangna hainarakhi kari matau kawbage aikoi masing thingamduna leiriba nupi sing asina phubada numinini humni sujalagle adubu madi karisu tawduna leiri aikoi magi matau asida kiba ama phawragle mahakbo hatpa ngamdrabadi phururiba aikoi mana kari amuk tawrakani haiba khangba ngamde hainaraga makhoi thawai wana duna phuruba nupi makhai handokna duna pothana duna lei phuba phangauda makhai mathang mathang sangnaraktuna phurakpana kanana makokta saina kali kanana makhongna kawi kanana mamaida matinna sisili asumna mabu nupi mayam aduna hanaba honarakpasi numit mangani suraglabada mahak karisu tawdi matamasida Rajkumari Indu magi apaiba dolai tungduna mafam aduda thunglare mafam aduda leiramliba miyambu khurumjare aduga Chandrakanta ki nakta sangsilaktuna khurumjare Chandrakanta kauba miyamna hapa ningthau aduna laglibi Rajkumari gi miyoi mitau saung sada amadi magi ningthiba maithong adu uraga ningthau Chandrakanta ki pungning hoki aduga ibe ama Indu kaubi asisu Chandrakanta kauba ibungo lukhrabi gi masa adubu hek ujabada makhongdagi luton yauna matu sungki makhoi ani misanakhi puningda apam nungsigi ihun tamjakhi Chandrakanta kauba ibungona Indugi mafamda hangjarakhi ibe amadi kari leibakdagino mafam asida lakpibana kari leibibage singnaba laitana engonda haibiyu Rajkumarina ining thoibungo tamthirabani pa asi sidringaida mahakpu miyam asina karamna hatpano haibadu yengjaningduna laksabani mahagasi yamna phattaba minungsi khangdaba pomnamaksi mahaki oiningba misak amani tiliba pomnamaksi mabu nungsiduna lakpiba amata oiramloi mahakpu phare tabaduda magi mathakta laman khumningduna mana wana sibadu yeningduna lakpa ngakta oiramgani aduna nanayesu magi misidu yeningduna laksaribani hairakhi maduda Chandrakantana hairakhi ibema aruba amadi leiri mahaga singasi mangani surakle mahakpu miyam asina senaba phuba netpa kawba tawduna leiribasi mahak sa ising kari amata saba thakpasu nati adubu sibagi mahutta adum itek tektuna ikai kaidana hingduna leiriba sini hairakhi wadu taraga Rajkumarina takpiriba wafam asinadi mahak hatpa sidi yamna lugadori karamna mabu siangadage haibadu kanagi mafamda hangjagani haina soli tiliba miyamduna mahakpu hanaba makhal makha tawrabada siu haiba yadrabada yamna ngaknakhi Chandrakanta amadi Rajkumari aniduna karamba mafamda chatuna kanagi mafamda mahakpu hatpa ngamdribagi maram hangduna khangadage asomna khandaringaida Rajkumarina haijarakhi ining thau ibungo
ꯃꯍꯥꯛ ꯑꯁꯤ ꯃꯤꯌꯥꯝ ꯑꯁꯤꯅ ꯑꯁꯨꯝ ꯁꯪꯗꯨꯅ ꯊꯅꯝꯂꯒ ꯅꯅꯥꯏꯒꯤ ꯗꯣꯂꯥꯏꯗ ꯇꯣꯡꯕꯤꯗꯨꯅ ꯑꯈꯪꯕ ꯃꯨꯅꯤꯁꯤꯡ ꯊꯤꯔꯨꯈꯤꯁꯤ ꯃꯈꯣꯏꯒꯤ ꯃꯐꯝꯗꯒꯤ ꯃꯥꯒꯤ ꯃꯔꯝꯗ ꯍꯪꯖꯗꯨꯅ ꯃꯈꯣꯏꯅ ꯇꯥꯛꯄꯤꯔꯛꯄ ꯄꯥꯎꯇꯥꯛꯀꯤ ꯃꯔꯝꯅ ꯃꯥꯕꯨ ꯍꯥꯠꯅꯕ ꯍꯣꯠꯅꯁꯤ ꯍꯥꯏꯔꯛꯈꯤ ꯃꯥꯒꯤ ꯋꯥꯗꯨ ꯇꯥꯔꯒ ꯆꯟꯗ꯭ꯔꯀꯥꯟꯇ ꯀꯧꯕ ꯅꯤꯡꯊꯧ ꯑꯗꯨꯅ ꯃꯥꯒꯤ ꯃꯥꯡꯒꯦ ꯊꯦꯡꯒꯨ ꯌꯥꯏꯑꯣꯏꯕ ꯑꯃꯗꯤ ꯊꯧꯔꯤ ꯀꯣꯡꯒꯣꯏ ꯌꯥꯏꯑꯣꯏꯕꯤꯗ ꯈꯨꯔꯨꯝꯗꯨꯅ ꯍꯥꯏꯖꯔꯛꯈꯤ ꯑꯩꯒꯤ ꯅꯨꯡꯁꯤꯖꯔꯕ ꯏꯄꯥ ꯏꯃꯥ ꯑꯣꯏꯔꯕ ꯅꯈꯣꯏ ꯑꯅꯤꯒꯤ ꯅꯐꯝꯗ ꯅꯆꯥꯅ ꯀꯔꯤꯒꯨꯝꯕ ꯑꯃꯠꯇ ꯅꯤꯖꯒꯦ ꯅꯍꯥꯟ ꯏꯄꯥ ꯏꯃꯥ ꯅꯈꯣꯏ ꯑꯅꯤꯅ ꯌꯦꯛꯅꯕ ꯐꯠꯇ꯭ꯔꯕ ꯅꯤꯄꯥ ꯑꯁꯤꯒꯤ ꯂꯥꯟꯃꯤ ꯃꯁꯤꯡ ꯍꯦꯟꯅ ꯆꯪꯁꯤꯜꯂꯛꯄ ꯃꯇꯝ ꯑꯗꯨꯗ ꯏꯄꯥ ꯏꯃꯥ ꯑꯣꯏꯔꯤꯕ ꯅꯈꯣꯏꯒꯤ ꯁꯛꯇꯤꯗꯒꯤ ꯆꯥꯝꯃ ꯆꯥꯝꯃ ꯆꯣꯡꯊꯣꯂꯛꯇꯨꯅ ꯂꯥꯟꯃꯤꯁꯤꯡ ꯍꯥꯠꯈꯤꯕ ꯑꯗꯨꯒꯨꯝ ꯏꯄꯥ ꯏꯃꯥ ꯑꯣꯏꯔꯤꯕ ꯈꯨꯠꯂꯥꯏ ꯅꯈꯣꯏ ꯑꯅꯤꯅ ꯐꯠꯇ꯭ꯔꯕ ꯑꯁꯤꯕꯨ ꯄꯨꯟꯗꯨꯅ ꯑꯩꯈꯣꯏꯅ ꯍꯜꯂꯛꯇ꯭ꯔꯤꯕ ꯐꯥꯎꯕ ꯊꯝꯕꯤꯔꯝꯃꯨ ꯑꯗꯨꯒ ꯅꯅꯥꯏ ꯑꯩꯅ ꯑꯈꯪꯕ ꯃꯨꯅꯤ ꯂꯩꯐꯝ ꯊꯤꯕ ꯆꯠꯄꯗꯁꯨ ꯁꯛꯇꯤꯗꯨ ꯑꯃꯃꯝꯗꯒ ꯄꯤꯅꯕꯤꯌꯨ ꯅꯅꯥꯏꯒ ꯂꯣꯏꯅꯗꯨꯅ ꯆꯠꯆꯒꯦ ꯍꯥꯏꯖꯔꯛꯈꯤ ꯃꯗꯨꯗ ꯁꯛꯇꯤ ꯂꯩꯔꯕ ꯈꯨꯠꯂꯥꯏꯁꯤꯡ ꯑꯗꯨꯅ ꯋꯥꯔꯨꯒꯅꯨ ꯍꯥꯏꯕꯒꯤ ꯈꯨꯗꯝ ꯄꯤꯔꯛꯈꯤ ꯍꯧꯖꯤꯛꯇꯤ ꯆꯟꯗ꯭ꯔꯀꯥꯟꯇ ꯆꯤꯡꯅꯕ ꯀꯔꯤ ꯌꯥꯎꯗꯅ ꯔꯥꯖꯀꯨꯃꯥꯔꯤꯒꯤ ꯗꯣꯂꯥꯏꯗ ꯀꯥꯈꯠꯈ꯭ꯔꯦ ꯔꯥꯖꯀꯨꯃꯥꯔꯤꯅ ꯗꯣꯂꯥꯏꯗ ꯍꯥꯏꯖꯔꯛꯈꯤ ꯅꯍꯥꯛꯅ ꯃꯨꯅꯤꯁꯤꯡꯅ ꯂꯩꯕ ꯃꯐꯝꯗ ꯑꯩꯈꯣꯏꯕꯨ ꯄꯨꯗꯨꯅ ꯄꯥꯏꯔꯣ ꯑꯁꯨꯝ ꯍꯥꯏꯅ ꯌꯥꯊꯪ ꯄꯤꯔꯛꯂꯕꯗ ꯗꯣꯂꯥꯏ ꯑꯄꯥꯏꯕꯤꯅ ꯍꯤꯃꯥꯂꯣꯏꯒꯤ ꯂꯝꯗꯝ ꯇꯝꯅ ꯃꯨꯅꯤꯁꯤꯡꯅ ꯂꯩꯕ ꯃꯐꯝ ꯑꯗꯨꯗ ꯄꯥꯏꯔꯛꯂꯤ ꯃꯈꯣꯏ ꯗꯣꯂꯥꯏ ꯈꯥꯝꯗꯨꯅ ꯃꯨꯅꯤꯁꯤꯡꯒꯤ ꯃꯐꯝꯗ ꯆꯪꯖꯔꯛꯇꯨꯅ ꯈꯨꯔꯨꯝꯖꯔꯤ ꯃꯨꯅꯤꯁꯤꯡ ꯑꯗꯨꯅ ꯃꯈꯣꯏꯅ ꯂꯥꯛꯄꯒꯤ ꯋꯥꯔꯝ ꯍꯪꯂꯤ ꯋꯥꯔꯝ ꯄꯨꯝꯅꯃꯛ ꯃꯨꯅꯤꯁꯤꯡꯒꯤ ꯃꯐꯝꯗ ꯆꯤꯠꯊꯕ ꯇꯧꯗꯨꯅ ꯇꯝꯖꯔꯤ ꯃꯗꯨꯗ ꯃꯨꯅꯤ ꯑꯃꯅ ꯑꯁꯨꯝꯅ ꯃꯨꯟꯅ ꯙ꯭ꯌꯥꯟ ꯇꯧꯔꯒ ꯍꯥꯏꯔꯛꯈꯤ ꯏꯕꯨꯡꯉꯣ ꯏꯕꯦꯝꯃ ꯅꯈꯣꯏ ꯑꯅꯤꯃꯛ ꯅꯈꯣꯏꯅ ꯍꯪꯂꯤꯕ ꯋꯥꯐꯝ ꯑꯗꯨꯒꯤ ꯑꯣꯏꯔꯕꯗꯤ ꯀꯣꯟꯅ ꯇꯥꯛꯂꯒꯦ ꯃꯗꯨ ꯇꯥꯛꯇ꯭ꯔꯤꯉꯩ ꯃꯃꯥꯡ ꯑꯁꯤꯗ ꯅꯈꯣꯏ ꯑꯅꯤꯅ ꯑꯩꯈꯣꯏꯒꯤꯗꯃꯛꯇ ꯊꯕꯛ ꯑꯃꯇꯪ ꯄꯥꯡꯊꯣꯛꯂꯝꯈꯣ ꯑꯗꯨ ꯑꯣꯏꯔꯕꯗꯤ ꯑꯩꯅ ꯁꯣꯏꯗꯅ ꯅꯈꯣꯏꯅ ꯍꯪꯂꯤꯕ ꯕꯤꯀꯥꯔꯨ ꯀꯧꯕ ꯅꯤꯡꯊꯧꯕꯨ ꯍꯥꯠꯅꯕ ꯂꯝꯕꯤ ꯑꯗꯨ ꯇꯥꯛꯀꯅꯤ ꯅꯠꯇ꯭ꯔꯕꯗꯤ ꯉꯝꯂꯣꯏ ꯍꯥꯏꯅ ꯃꯨꯅꯤ ꯆꯀ꯭ꯔꯤ ꯇꯧꯈ꯭ꯔꯦ ꯃꯨꯅꯤꯒꯤ ꯋꯥꯗꯨ ꯇꯥꯔꯒ ꯆꯟꯗ꯭ꯔꯀꯥꯟꯇ ꯀꯧꯕ ꯅꯤꯡꯊꯧꯅ ꯍꯥꯏꯖꯔꯛꯈꯤ ꯃꯨꯅꯤꯗꯦꯕ ꯅꯅꯥꯏ ꯑꯩꯈꯣꯏꯅ ꯄꯥꯡꯊꯣꯛꯆꯕ ꯉꯝꯒꯗꯕ ꯑꯣꯏꯔꯕꯗꯤ ꯅꯅꯥꯏ ꯑꯩꯈꯣꯏꯅ ꯄꯥꯡꯊꯣꯛꯆꯔꯝꯒꯦ ꯇꯥꯛꯄꯤꯔꯣ ꯃꯥꯒꯤ ꯋꯥꯗꯨ ꯇꯥꯔꯒ ꯃꯨꯅꯤꯅ ꯍꯥꯏꯔꯛꯈꯤ ꯐꯔꯦ ꯍꯥꯏꯔꯒꯦ ꯅꯈꯣꯏ ꯑꯅꯤ ꯑꯩꯈꯣꯏꯅ ꯂꯩꯔꯤꯕ ꯍꯤꯃꯥꯂꯣꯏꯁꯤꯡ ꯑꯁꯤꯗꯒꯤ ꯅꯣꯡꯄꯣꯛ ꯄꯥꯡꯅ ꯆꯠꯂꯒ ꯂꯩꯕꯥꯛ ꯑꯃ ꯂꯩꯕꯅꯤ ꯂꯩꯕꯥꯛ ꯑꯗꯨꯒꯤ ꯃꯃꯤꯡꯅ ꯃꯔꯥꯟꯗꯤ ꯍꯥꯏꯅ ꯀꯧꯕꯅꯤ ꯄꯥꯜꯂꯤꯕ ꯅꯤꯡꯊꯧ ꯑꯗꯨꯒꯤ ꯃꯃꯤꯡꯅ ꯁꯤꯁꯨꯄꯇꯤ ꯍꯥꯏꯅ ꯀꯧꯕꯅꯤ ꯃꯥꯒꯤ ꯃꯆꯥꯅꯨꯄꯤ ꯔꯥꯇꯤ ꯀꯧꯕꯤ ꯑꯃ ꯂꯩꯕꯅꯤ ꯃꯗꯨꯕꯨ ꯅꯤꯄꯥ ꯅꯍꯥꯛꯅ ꯃꯈꯣꯏ ꯄꯨꯝꯅꯃꯛꯄꯨ ꯃꯥꯏꯊꯤꯕ ꯄꯤꯔꯝꯂꯒ ꯄꯨꯔꯛꯀꯗꯧꯕꯅꯤ ꯃꯍꯥꯛꯄꯨ ꯄꯨꯔꯛꯄ ꯉꯝꯂꯕꯗꯤ ꯅꯪꯒꯤ ꯕꯤꯀꯥꯔꯨ ꯀꯧꯕ ꯅꯤꯡꯊꯧ ꯑꯗꯨ ꯁꯤꯅꯕꯒꯤ ꯂꯝꯕꯤ ꯇꯥꯛꯄꯤꯒꯅꯤ ꯃꯗꯨ ꯉꯝꯗ꯭ꯔꯕꯗꯤ ꯅꯈꯣꯏꯅ ꯃꯍꯥꯛꯄꯨ ꯍꯥꯠꯄ ꯑꯣꯏꯊꯣꯛꯂꯣꯏ ꯃꯍꯥꯛꯇꯤ ꯆꯍꯤ ꯀꯌꯥ ꯆꯥꯗ꯭ꯔꯕꯁꯨ ꯁꯤꯕꯤꯔꯣꯏ ꯍꯥꯏꯔꯛꯈꯤ ꯃꯨꯅꯤꯒꯤ ꯋꯥꯗꯨ ꯇꯥꯔꯒ ꯆꯟꯗ꯭ꯔꯀꯥꯟꯇ ꯀꯧꯕ ꯅꯤꯡꯊꯧꯅ ꯃꯨꯅꯤꯒꯤ ꯃꯐꯝꯗ ꯈꯨꯔꯨꯝꯖꯗꯨꯅ ꯑꯃꯨꯛ ꯍꯥꯏꯔꯛꯈꯤ ꯃꯨꯅꯤꯗꯦꯕ ꯀꯔꯤ ꯃꯔꯝ ꯂꯩꯕꯅꯅꯣ ꯔꯥꯇꯤ ꯀꯧꯕꯤ ꯏꯕꯦꯝꯃ ꯑꯗꯨꯕꯨ ꯑꯩꯈꯣꯏꯅ ꯐꯥꯔꯨꯒꯗꯧꯔꯤꯕ ꯑꯗꯨꯕꯨ ꯑꯩꯈꯣꯏꯗꯤ ꯐꯠꯇ꯭ꯔꯕ ꯅꯨꯄꯤ ꯑꯉꯥꯡ ꯐꯥꯕ ꯍꯤꯡꯆꯥꯕꯒꯨꯝꯕ ꯅꯤꯡꯊꯧ ꯑꯗꯨꯕꯨ ꯍꯥꯠꯆꯅꯤꯡꯕꯒꯤ ꯋꯥꯅꯤ ꯃꯔꯥ ꯂꯩꯇ꯭ꯔꯕꯤ ꯃꯍꯥꯛꯄꯨ ꯑꯩꯈꯣꯏꯅ ꯐꯥꯅꯕ ꯍꯣꯠꯅꯕꯗ ꯃꯔꯥ ꯂꯩꯖꯗ꯭ꯔꯕ ꯃꯤꯑꯣꯏ ꯀꯌꯥ ꯁꯤꯒꯗꯧꯔꯤꯕꯅꯤ ꯑꯗꯨꯒ ꯃꯔꯥ ꯂꯩꯇ꯭ꯔꯕ ꯅꯤꯡꯊꯧ ꯑꯗꯨꯕꯨꯁꯨ ꯀꯔꯤꯒꯨꯝꯕ ꯑꯩꯈꯣꯏꯅ ꯉꯝꯂꯕꯗꯤ ꯃꯍꯥꯛꯁꯨ ꯁꯤꯒꯗꯧꯔꯤꯕꯅꯤ ꯃꯁꯤꯕꯨ ꯙꯔꯃ ꯊꯣꯛꯀꯗ꯭ꯔꯥ ꯄꯥꯞ ꯂꯪꯁꯤꯟꯕ ꯑꯣꯏꯔꯣꯏꯗ꯭ꯔꯥ ꯇꯥꯛꯄꯤꯌꯨ ꯃꯨꯅꯤꯗꯦꯕ ꯃꯥꯒꯤ ꯋꯥꯍꯪ ꯑꯗꯨꯗ ꯃꯨꯅꯤꯅ ꯍꯥꯏꯔꯛꯈꯤ ꯃꯗꯨꯗ ꯄꯥꯞ ꯗꯣꯁ ꯀꯔꯤ ꯑꯃꯠꯇ ꯂꯩꯇꯦ ꯃꯗꯨ ꯃꯥꯒꯤ ꯃꯔꯥꯏꯕꯛꯇ ꯇꯝꯈꯤꯕꯅꯅꯤ ꯍꯥꯏꯔꯛꯈꯤ ꯑꯗꯨꯒ ꯑꯃꯅ ꯅꯈꯣꯏꯅ ꯍꯥꯏꯔꯤꯕ ꯊꯕꯛ ꯑꯗꯨꯕꯨ ꯄꯥꯡꯊꯣꯛꯄ ꯉꯝꯗ꯭ꯔꯕꯗꯤ ꯅꯈꯣꯏꯅ ꯑꯃꯨꯛ ꯕꯤꯀꯥꯔꯨ ꯍꯥꯠꯄ ꯉꯝꯕꯒꯤ ꯋꯥꯐꯝ ꯂꯩꯇꯦ ꯃꯍꯥꯛ ꯑꯗꯨꯝ ꯁꯤꯕ ꯉꯝꯗꯅ ꯂꯩꯔꯒꯗꯧꯕꯅꯤ ꯍꯥꯏꯔꯛꯈꯤ ꯆꯟꯗ꯭ꯔꯀꯥꯟꯇꯅ ꯃꯨꯅꯤꯗꯦꯕ ꯅꯅꯥꯏꯒꯤ ꯄꯨꯛꯅꯤꯡꯁꯤ ꯌꯥꯝꯅ ꯋꯥꯖꯩ ꯃꯔꯥ ꯂꯩꯇꯕ ꯅꯤꯡꯊꯧ ꯑꯗꯨꯕꯨ ꯃꯆꯥꯅꯨꯄꯤ ꯐꯥꯗꯨꯅ ꯄꯨꯔꯛꯄ ꯃꯇꯝꯗ ꯃꯍꯥꯛꯅ ꯑꯊꯤꯡꯕ ꯄꯤꯔꯕꯗ ꯁꯣꯏꯗꯅ ꯑꯀꯟꯕ ꯂꯥꯟꯐꯝ ꯑꯆꯧꯕ ꯊꯣꯛꯇꯨꯅ ꯃꯥꯕꯨ ꯍꯥꯠꯄ ꯇꯥꯔꯕꯗꯤ ꯅꯅꯥꯏ ꯑꯩꯗꯤ ꯄꯥꯞ ꯗꯣꯁ ꯂꯩꯗꯨꯅ ꯃꯊꯪꯒꯤ ꯃꯄꯣꯛꯇ ꯐꯠꯇꯕ ꯃꯤꯑꯣꯏꯕ ꯑꯣꯏꯅ ꯄꯣꯛꯀꯅꯤ ꯍꯥꯏꯖꯔꯕꯗ ꯃꯨꯅꯤꯅ ꯍꯥꯏꯔꯛꯈꯤ ꯅꯪꯅ ꯀꯔꯤꯒꯤ ꯑꯗꯨꯛ ꯆꯤꯡꯅꯔꯤꯕꯅꯣ ꯑꯩꯅ ꯗꯣꯁ ꯂꯩꯔꯣꯏ ꯍꯥꯏꯔꯦꯗꯅ ꯅꯤꯡꯊꯧ ꯑꯗꯨꯒꯁꯨ ꯂꯥꯟ ꯁꯣꯛꯅꯔꯣꯏ ꯅꯪꯒꯤ ꯃꯤꯁꯪꯗꯨꯝ ꯆꯪꯂꯛꯀꯅꯤ
ꯑꯩꯅ ꯀꯣꯟꯅ ꯃꯔꯝ ꯄꯨꯝꯅꯃꯛ ꯇꯥꯛꯀꯦ ꯍꯥꯟꯅ ꯂꯧꯔꯨꯁꯨ ꯍꯥꯏꯕꯒꯤ ꯋꯥꯐꯝꯅꯤ ꯍꯥꯏꯔꯛꯈꯤ꯫ ꯃꯨꯅꯤꯒꯤ ꯁꯥꯎꯔꯞ ꯇꯧꯕ ꯋꯥꯐꯝꯗꯨ ꯇꯥꯔꯒ ꯆꯟꯗ꯭ꯔꯀꯥꯟꯇꯅ ꯐꯔꯦ ꯃꯨꯅꯤꯗꯦꯕ, ꯅꯅꯥꯏꯒꯤ ꯏꯐꯝꯗ ꯃꯈꯣꯏꯕꯨ ꯇꯦꯛꯇ ꯀꯥꯏꯗꯅ ꯄꯨꯔꯛꯄ ꯉꯝꯕ ꯕꯣꯔ ꯄꯤꯕꯤꯌꯨ ꯍꯥꯏꯖꯔꯛꯈꯤ꯫ ꯃꯥꯒꯤ ꯋꯥꯗꯨ ꯇꯥꯔꯒ ꯃꯨꯅꯤꯅ ꯅꯪꯅ ꯍꯥꯏꯔꯤꯕꯗꯨ ꯇꯪꯈꯥꯏ ꯑꯃꯗꯤ ꯑꯣꯏꯖꯕ ꯑꯣꯏꯔꯣ, ꯑꯗꯨꯒ ꯇꯪꯈꯥꯏ ꯑꯃꯗꯤ ꯑꯣꯏꯔꯣꯏꯗꯧꯔꯤ, ꯂꯥꯟ ꯑꯃꯗꯤ ꯁꯣꯏꯗꯅ ꯊꯣꯛꯀꯗꯧꯔꯤ, ꯃꯗꯨꯗ ꯅꯤꯡꯊꯧꯒꯤ ꯀꯥꯡꯂꯨꯞ ꯇꯪꯈꯥꯏ ꯑꯗꯨꯃꯗꯤ ꯁꯤꯔꯣꯏ, ꯃꯗꯨ ꯅꯠꯇꯕ ꯇꯪꯈꯥꯏ ꯑꯃꯗꯤ ꯂꯥꯟ ꯇꯧꯔꯕꯅꯤꯅ ꯁꯣꯏꯗꯅ ꯁꯤꯔꯒꯅꯤ꯫ ꯃꯨꯅꯤꯒꯤ ꯋꯥꯗꯨ ꯇꯥꯔꯒ ꯁꯦꯡꯅ ꯍꯥꯏꯗꯣꯛꯄ ꯌꯥꯗ꯭ꯔꯤꯕ ꯃꯨꯅꯤ ꯑꯗꯨꯒꯤ ꯈꯔ ꯈꯔ ꯇꯥꯛꯊꯣꯛꯄꯒꯨꯝ ꯇꯧꯔꯛꯂꯤꯕ ꯋꯥꯐꯝꯗꯨ ꯇꯥꯔꯒ ꯔꯥꯖꯀꯨꯃꯥꯔꯤ ꯑꯗꯨꯅ ꯚꯥꯞ ꯇꯥꯗꯨꯅ ꯆꯟꯗ꯭ꯔꯀꯥꯟꯇ ꯀꯧꯕ ꯅꯤꯡꯊꯧꯕꯨ ꯌꯦꯡꯖꯔꯒ ꯍꯥꯏꯖꯔꯛꯈꯤ, ꯏꯕꯨꯡꯉꯣ, ꯊꯣꯏꯅ ꯋꯥꯕꯤꯕ ꯇꯧꯕꯤꯔꯒꯅꯨ, ꯇꯥꯏꯕꯪꯗꯤ ꯑꯃ ꯐꯥꯅꯕ ꯍꯣꯠꯅꯕꯗ ꯑꯃ ꯃꯥꯡꯕ ꯇꯥꯕꯅꯤ, ꯑꯗꯨꯅ ꯍꯧꯖꯤꯛ ꯃꯐꯝ ꯑꯗꯨ ꯇꯝꯅ ꯆꯠꯂꯁꯤ, ꯂꯥꯏꯅ ꯇꯝꯕ ꯑꯃ ꯂꯥꯛꯂꯒꯅꯤ ꯍꯥꯏꯔꯛꯈꯤ꯫ ꯔꯥꯖꯀꯨꯃꯥꯔꯤ ꯏꯟꯗꯨꯒꯤ ꯋꯥꯐꯝꯗꯨ ꯇꯥꯔꯒ ꯆꯟꯗ꯭ꯔꯀꯥꯟꯇ ꯒ꯭ꯌꯥꯟ ꯈꯔ ꯇꯥꯔꯛꯈꯤ꯫ ꯐꯔꯦ ꯍꯥꯏꯅꯗꯨꯅ ꯃꯈꯣꯏ ꯃꯨꯅꯤꯕꯨ ꯈꯨꯔꯨꯝꯖꯔꯒ ꯗꯣꯂꯥꯏ ꯇꯣꯡꯗꯨꯅ ꯃꯔꯥꯟꯗꯤ ꯗꯦꯁ ꯌꯧꯅꯕ ꯄꯥꯏꯔꯛꯂꯤ꯫ ꯃꯐꯝ ꯑꯗꯨ ꯌꯧꯔꯛꯂꯕꯗ ꯂꯩꯔꯤꯕ ꯃꯤꯁꯤꯡ ꯑꯗꯨ ꯏꯊꯣꯛ ꯊꯣꯛꯅꯗꯤ ꯃꯥꯒꯤ ꯃꯥꯒꯤ ꯁꯨꯕ ꯅꯣꯝꯕ ꯇꯧꯅꯔꯤꯕꯗꯨ ꯌꯥꯝꯅ ꯀꯤꯅ ꯇꯨꯃꯤꯟ ꯇꯨꯃꯤꯟ ꯁꯨꯅꯩ ꯆꯠꯅꯩ꯫ ꯍꯔꯥꯎ ꯅꯨꯡꯉꯥꯏꯕꯒꯤ ꯃꯑꯣꯡ ꯑꯃꯠꯇ ꯂꯩꯇꯦ꯫ ꯀꯣꯅꯨꯡ ꯑꯗꯨꯁꯨ ꯂꯥꯟꯃꯤ ꯇꯦꯡꯒꯣꯜ ꯀꯌꯥꯅ ꯃꯔꯣꯟ ꯃꯔꯣꯟ ꯁꯪꯗꯨꯅ ꯂꯩ꯫ ꯃꯗꯨ ꯎꯔꯒ ꯆꯟꯗ꯭ꯔꯀꯥꯟꯇ ꯑꯃꯗꯤ ꯏꯟꯗꯨ ꯀꯧꯕꯤ ꯏꯕꯦꯝꯃ ꯑꯁꯤꯒꯅ ꯌꯥꯝꯅ ꯉꯛꯈꯤ꯫ ꯃꯈꯣꯏꯅ ꯇꯣꯡꯂꯤꯕ ꯗꯣꯂꯥꯏ ꯑꯄꯥꯏꯕꯤ ꯑꯁꯤꯗꯤ ꯃꯌꯥ ꯆꯪꯗꯕ, ꯃꯤꯅ ꯄꯥꯏ ꯍꯥꯏꯕ ꯎꯗꯕ ꯑꯗꯨꯒꯨꯝꯕ ꯗꯣꯂꯥꯏꯅꯤ꯫ ꯃꯈꯣꯏ ꯑꯅꯤ ꯍꯧꯖꯤꯛ ꯅꯤꯡꯊꯧ ꯀꯣꯅꯨꯡ ꯃꯅꯨꯡꯗ ꯄꯥꯏꯁꯤꯜꯂꯛꯇꯨꯅ ꯃꯤꯌꯥꯝ ꯑꯗꯨꯅ ꯇꯧꯔꯤꯕ ꯃꯑꯣꯡ ꯑꯗꯨ ꯌꯦꯡꯗꯨꯅ ꯂꯩꯔꯤ꯫ ꯃꯈꯣꯏ ꯃꯌꯥꯝ ꯑꯗꯨꯅ ꯃꯤꯀꯨꯞ ꯑꯃ ꯍꯥꯡꯗꯅ ꯃꯨꯟꯅ ꯆꯦꯛꯁꯤꯟꯅ ꯁꯦꯟꯅꯔꯤꯕꯗꯨ ꯎꯔꯒ ꯃꯈꯣꯏ ꯑꯅꯤ ꯀꯣꯅꯨꯡꯒꯤ ꯃꯄꯥꯟꯗ ꯑꯃꯨꯛ ꯄꯥꯏꯊꯣꯔꯛꯇꯨꯅ ꯗꯣꯂꯥꯏꯗꯨ ꯌꯦꯡꯂꯒ ꯔꯥꯖꯀꯨꯃꯥꯔꯤꯅ ꯍꯥꯏꯔꯛꯈꯤ, ꯑꯩꯒꯤ ꯗꯣꯂꯥꯏ ꯏꯄꯥ ꯁꯛꯂꯕ ꯅꯍꯥꯛ ꯃꯐꯝ ꯑꯁꯤꯗ ꯂꯩꯕꯤꯔꯣ, ꯃꯤ ꯀꯅꯥ ꯎꯍꯟꯕꯤꯒꯅꯨ, ꯀꯔꯤꯒꯨꯝꯕ ꯃꯇꯝꯗ ꯑꯩꯅ ꯍꯦꯛ ꯀꯧꯔꯛꯄꯒ ꯑꯩꯒꯤ ꯅꯥꯛꯇ ꯄꯥꯏꯔꯛꯄꯤꯌꯨ ꯍꯥꯏꯖꯔꯒ ꯗꯣꯂꯥꯏꯗꯨ ꯊꯅꯝꯂꯒ ꯃꯈꯣꯏ ꯑꯅꯤ ꯊꯣꯡꯁꯪꯕꯁꯤꯡꯗ ꯍꯥꯏꯖꯔꯛꯈꯤ, ꯊꯣꯡꯁꯪꯕ ꯏꯌꯥꯝꯕꯁꯤꯡ, ꯑꯩꯈꯣꯏ ꯑꯃꯨꯛꯇ ꯀꯣꯅꯨꯡ ꯆꯪꯖꯒꯦ, ꯏꯅꯤꯡꯊꯧꯕꯨ ꯑꯃꯨꯛꯇ ꯈꯨꯔꯨꯝꯖꯒꯦ ꯍꯥꯏꯖꯔꯕꯗ ꯊꯣꯡꯁꯪꯕꯁꯤꯡꯅ ꯍꯥꯏꯔꯛꯈꯤ, ꯏꯕꯨꯡꯉꯣ ꯏꯕꯦꯝꯃ ꯑꯅꯤꯃꯛ, ꯑꯩꯈꯣꯏꯅ ꯉꯥꯛꯂꯤꯕ ꯀꯣꯅꯨꯡꯒꯤ ꯊꯣꯡ ꯑꯁꯤꯗꯤ ꯑꯩꯈꯣꯏꯒꯤ ꯂꯩꯕꯥꯛꯀꯤ ꯃꯤ ꯅꯠꯇꯕ ꯑꯇꯣꯞꯄ ꯀꯅꯥ ꯆꯪꯍꯟꯗꯦ, ꯅꯈꯣꯏ ꯑꯅꯤꯕꯨ ꯀꯗꯥꯏꯗꯒꯤꯅꯣ, ꯀꯔꯤ ꯍꯥꯏꯅꯤꯡꯕꯒꯦ ꯍꯪꯂꯛꯈꯤ꯫ ꯃꯗꯨꯗ ꯆꯟꯗ꯭ꯔꯀꯥꯟꯇꯅ ꯏꯌꯥꯝꯕꯁꯤꯡ ꯆꯤꯡꯅꯕꯤꯒꯅꯨ, ꯑꯩꯈꯣꯏ ꯑꯔꯥꯞꯄ ꯗꯦꯁꯇꯒꯤꯅꯤ, ꯂꯩꯕꯥꯛ ꯑꯁꯤ ꯑꯋꯥꯕ ꯇꯥꯔꯦ ꯍꯥꯏꯕ ꯈꯪꯖꯗꯨꯅ ꯏꯅꯤꯡꯊꯧꯒꯤ ꯃꯇꯦꯡ ꯄꯥꯡꯖꯒꯦ ꯍꯥꯏꯗꯨꯅ ꯂꯥꯛꯆꯕꯅꯤ, ꯏꯅꯤꯡꯊꯧꯗ ꯆꯪꯖꯔꯛꯄ ꯌꯥꯒꯗ꯭ꯔꯥ ꯌꯥꯔꯣꯏꯗ꯭ꯔꯥ ꯍꯥꯏꯅ ꯍꯪꯒꯠꯄꯤꯌꯨ, ꯀꯔꯤꯒꯨꯝꯕ ꯌꯥꯔꯣꯏꯗꯕ ꯂꯩꯔꯕꯗꯤ ꯑꯩꯈꯣꯏ ꯑꯃꯨꯛ ꯍꯟꯖꯈ꯭ꯔꯒꯦ ꯍꯥꯏꯅ ꯇꯝꯕꯤꯌꯨ ꯍꯥꯏꯖꯔꯛꯈꯤ꯫ ꯊꯣꯡꯁꯪꯕꯁꯤꯡꯅ ꯍꯥꯏꯔꯛꯈꯤ, ꯐꯔꯦ ꯑꯗꯨ ꯑꯣꯏꯔꯕꯗꯤ ꯉꯥꯏꯍꯥꯛꯇꯪ ꯂꯩꯕꯤꯔꯝꯃꯣ, ꯑꯩꯈꯣꯏ ꯆꯪꯗꯨꯅ ꯍꯪꯒꯠꯆꯔꯨꯈꯤꯒꯦ ꯍꯥꯏꯔꯝꯂꯒ ꯅꯤꯡꯊꯧꯒꯤ ꯌꯥꯊꯪ ꯂꯧꯕ ꯆꯪꯈ꯭ꯔꯦ꯫ ꯊꯣꯡꯁꯪꯕꯁꯤꯡꯅ ꯅꯤꯡꯊꯧꯗ ꯄꯥꯎ ꯇꯝꯂꯕꯗ ꯅꯤꯡꯊꯧꯅ ꯊꯥꯖꯤꯜꯂꯛꯎ ꯍꯥꯏꯔꯕꯗ ꯃꯅꯥꯏꯁꯤꯡ ꯑꯗꯨꯅ ꯃꯈꯣꯏ ꯑꯅꯤꯕꯨ ꯆꯪꯂꯛꯎ ꯍꯥꯏꯔꯦ꯫ ꯃꯈꯣꯏ ꯑꯅꯤ ꯆꯪꯂꯛꯇꯨꯅ ꯅꯤꯡꯊꯧꯕꯨ ꯈꯨꯔꯨꯝꯖꯔꯦ꯫ ꯅꯤꯡꯊꯧꯅ ꯃꯈꯣꯏ ꯑꯅꯤ ꯂꯥꯛꯄꯒꯤ ꯋꯥꯔꯝ ꯍꯪꯂꯦ꯫ ꯃꯗꯨꯗ ꯃꯈꯣꯏꯅ ꯍꯥꯏꯔꯛꯈꯤ, ꯂꯥꯏꯅꯤꯡꯊꯧ ꯏꯕꯨꯡꯉꯣ, ꯅꯅꯥꯏ ꯑꯩꯈꯣꯏꯒꯤ ꯂꯩꯕꯥꯛꯇꯨ ꯐꯠꯇ꯭ꯔꯕ ꯅꯤꯡꯊꯧ ꯑꯃꯒ ꯂꯩꯕꯥꯛ ꯂꯣꯟꯅꯩ, ꯃꯍꯥꯛꯅ ꯊꯪꯅꯔꯤꯕ ꯂꯩꯕꯥꯛ ꯄꯨꯝꯅꯃꯛ ꯂꯥꯟ ꯇꯧꯗꯨꯅ ꯅꯤꯡꯊꯧ ꯄꯨꯝꯅꯃꯛ ꯍꯥꯠꯇꯨꯅ ꯂꯩꯔꯝꯂꯤꯕ ꯃꯍꯥꯔꯥꯅꯤ ꯄꯨꯝꯅꯃꯛ ꯐꯥꯗꯨꯅ ꯃꯥꯒꯤ ꯔꯥꯅꯤ ꯑꯣꯏ꯫ ꯃꯗꯨ ꯄꯥꯝꯖꯗꯕ ꯔꯥꯅꯤꯁꯤꯡ ꯑꯗꯨꯅ ꯃꯩꯒꯤ ꯀꯨꯟꯗ ꯁꯦꯝꯗꯨꯅ ꯃꯁꯥ ꯃꯊꯟꯇ ꯃꯩꯅꯨꯡꯗ ꯆꯣꯡꯁꯤꯟꯗꯨꯅ ꯁꯤꯖꯩ, ꯅꯨꯄꯤ ꯑꯉꯥꯡ ꯄꯨꯝꯅꯃꯛ ꯃꯥꯅ ꯍꯥꯠꯂꯤ꯫ ꯃꯗꯨꯗ ꯅꯅꯥꯏ ꯑꯩꯈꯣꯏ ꯑꯅꯤꯅ ꯃꯥꯒ ꯂꯝꯕꯥ ꯇꯧꯗꯨꯅ ꯃꯥꯕꯨ ꯐꯥꯔꯦ꯫ ꯃꯥꯒꯤ ꯂꯥꯟꯃꯤꯁꯤꯡ ꯄꯨꯝꯅꯃꯛ ꯍꯥꯠꯂꯕꯗ ꯃꯥꯗꯤ ꯃꯌꯥꯝ ꯆꯪꯗꯨꯅ ꯍꯥꯠꯄꯗ ꯁꯤꯌꯨ ꯍꯥꯏꯕ ꯌꯥꯗ꯭ꯔꯦ, ꯁꯤꯕ ꯅꯥꯏꯗ꯭ꯔꯦ꯫ ꯃꯗꯨꯗ ꯃꯔꯝ ꯀꯔꯤ ꯂꯩꯕꯅ ꯃꯍꯥꯛ ꯁꯤꯗ꯭ꯔꯤꯕꯅꯣ ꯍꯥꯏꯅ ꯃꯨꯅꯤꯁꯤꯡꯒꯤ ꯃꯐꯝꯗ ꯍꯪꯖꯕꯗ ꯃꯨꯅꯤꯁꯤꯡ ꯑꯗꯨꯅ ꯂꯥꯏꯅꯤꯡꯊꯧꯒꯤ ꯅꯆꯥ ꯏꯕꯦꯝꯃ ꯔꯥꯖꯀꯨꯃꯥꯔꯤ ꯑꯃ ꯂꯩꯔꯤꯕꯗꯨ ꯃꯈꯣꯏꯒꯤ ꯃꯐꯝꯗ ꯄꯨꯔꯛꯎ, ꯑꯗꯨꯒ ꯋꯥꯔꯝ ꯇꯥꯛꯀꯦ ꯍꯥꯏꯔꯦ꯫ ꯃꯗꯨꯗ ꯏꯅꯤꯡꯊꯧꯒꯤ ꯃꯐꯝꯗ ꯆꯪꯖꯗꯨꯅ ꯋꯥꯐꯝ ꯑꯁꯤ ꯇꯝꯖꯒꯦ ꯍꯥꯏꯗꯨꯅ ꯂꯥꯛꯆꯔꯤꯕꯅꯤ ꯈꯨꯝꯈꯤ꯫ ꯋꯥꯗꯨ ꯇꯥꯕꯗ ꯅꯤꯡꯊꯧ ꯑꯗꯨ ꯁ꯭ꯋꯥꯏ ꯂꯥꯎꯏ꯫ ꯅꯤꯡꯊꯧꯅ ꯍꯥꯏꯔꯛꯈꯤ, ꯏꯕꯨꯡꯉꯣ,
ꯋꯥꯐꯝ ꯑꯗꯨꯒꯤꯅꯤ ꯑꯩꯈꯣꯏꯅ ꯋꯥꯅꯔꯤꯕꯁꯤ ꯑꯩꯒꯤ ꯏꯆꯥꯅꯨꯄꯤ ꯔꯥꯇꯤ ꯀꯧꯕꯤ ꯑꯃ ꯂꯩ ꯃꯍꯥꯛ ꯑꯉꯥꯡ ꯑꯣꯏꯔꯤꯉꯩꯗꯒꯤ ꯕꯤꯁꯅꯨꯕꯨ ꯌꯥꯝꯅ ꯅꯤꯡꯖꯩ ꯃꯍꯥꯛꯀꯤ ꯃꯁꯛ ꯃꯇꯧ ꯌꯥꯝꯅ ꯍꯦꯟꯅ ꯆꯨꯡꯐꯤꯔꯥꯟ ꯆꯥꯏ ꯃꯍꯥꯛ ꯌꯥꯝꯅ ꯏꯪ ꯇꯞꯆꯕꯤꯅꯤ ꯃꯍꯥꯛꯀꯤ ꯐꯖꯕ ꯃꯇꯧ ꯑꯗꯨꯗ ꯍꯤꯡꯆꯥꯕ ꯃꯥꯁꯨꯝ ꯀꯧꯕ ꯀꯟꯈ꯭ꯔꯕ ꯑꯃ ꯂꯩ ꯃꯥꯅ ꯏꯆꯥꯅꯨꯄꯤꯕꯨ ꯄꯤꯌꯨ ꯃꯥꯒꯤ ꯅꯨꯄꯤ ꯑꯣꯏꯒꯦ ꯍꯥꯏꯔꯦ ꯃꯗꯨꯗ ꯑꯩꯅ ꯏꯆꯥꯅꯨꯄꯤꯗꯤ ꯑꯉꯥꯡ ꯑꯣꯏꯔꯤ ꯃꯍꯥꯛꯅ ꯃꯅꯨꯡ ꯃꯇꯝ ꯆꯥꯔꯕ ꯀꯥꯟꯗ ꯂꯧꯕꯤꯌꯨ ꯍꯥꯏꯗꯨꯅ ꯃꯇꯝ ꯌꯩꯊꯣꯛꯇꯨꯅ ꯊꯝꯂꯤꯕꯅꯤ ꯑꯗꯨꯕꯨ ꯍꯤꯡꯆꯥꯕ ꯑꯁꯤꯅ ꯃꯥꯒꯤ ꯃꯅꯥꯏ ꯃꯌꯥꯝ ꯑꯃ ꯊꯥꯔꯛꯇꯨꯅ ꯂꯩꯔꯤꯕ ꯎꯄꯥꯟ ꯎꯄꯥꯟꯁꯤꯡ ꯑꯁꯤꯗ ꯇꯣꯡꯗꯨꯅ ꯏꯆꯥꯅꯨꯄꯤꯕꯨ ꯁꯪꯍꯜꯂꯤ ꯑꯩꯅ ꯃꯥꯕꯨ ꯂꯝꯕꯥ ꯇꯧꯕꯁꯨ ꯉꯝꯗꯕꯅꯤನ ꯏꯆꯥ ꯆꯥꯎꯗ꯭ꯔꯤ ꯍꯥꯏꯅ ꯂꯩꯔꯤꯕꯅꯤ ꯑꯩꯍꯥꯛ ꯅꯤꯡꯊꯧ ꯑꯣꯏ ꯍꯥꯏꯕ ꯑꯗꯨ ꯃꯉꯥꯏ ꯁꯤꯕꯒ ꯄꯥꯡꯈꯛ ꯑꯣꯏꯔꯕꯅꯤ ꯍꯥꯏꯔꯛꯈꯤ ꯅꯤꯡꯊꯧꯒꯤ ꯋꯥꯗꯨ ꯇꯥꯔꯒ ꯆꯟꯗ꯭ꯔꯀꯥꯟꯇꯅ ꯍꯥꯏꯖꯔꯛꯈꯤ ꯑꯗꯨ ꯑꯣꯏꯔꯕꯗꯤ ꯏꯅꯤꯡꯊꯧ ꯏꯕꯨꯡꯉꯣ ꯃꯥꯒꯤ ꯂꯥꯟꯃꯤꯁꯤꯡ ꯍꯥꯏꯕꯗꯤ ꯃꯅꯥꯏꯁꯤꯡ ꯑꯁꯤ ꯍꯥꯟꯅ ꯍꯥꯠꯂꯁꯤ ꯃꯗꯨꯒꯤ ꯇꯨꯡꯗ ꯃꯍꯥꯛ ꯁꯣꯏꯗꯅ ꯂꯥꯛꯀꯅꯤ ꯃꯇꯝ ꯑꯗꯨꯗ ꯑꯩꯈꯣꯏꯒ ꯊꯦꯡꯅꯔꯁꯤ ꯍꯥꯏꯈꯤ ꯃꯥꯒꯤ ꯋꯥꯗꯨ ꯇꯥꯔꯒ ꯅꯤꯡꯊꯧ ꯑꯗꯨꯅ ꯃꯨꯟꯅ ꯌꯦꯡꯂꯒ ꯏꯕꯨꯡꯉꯣ ꯅꯪꯅ ꯍꯥꯏꯔꯤꯕ ꯋꯥꯐꯝ ꯑꯗꯨꯕꯨ ꯑꯩꯒꯤꯗꯤ ꯎꯄꯥꯏ ꯂꯩꯇꯗꯨꯅ ꯃꯤꯅꯝꯗꯨꯅ ꯏꯆꯥ ꯆꯥꯎꯗ꯭ꯔꯤ ꯍꯥꯏꯗꯨꯅ ꯂꯩꯔꯤꯕꯅꯤ ꯅꯪꯅ ꯃꯇꯧ ꯀꯔꯝꯅ ꯊꯦꯡꯅꯒꯗꯧꯔꯤꯕꯅꯣ ꯑꯋꯥꯕꯁꯤ ꯏꯊꯟꯇ ꯑꯣꯏꯖꯒꯦ ꯅꯍꯥꯛꯁꯨ ꯃꯔꯝ ꯆꯥꯗꯅ ꯊꯋꯥꯏ ꯃꯥꯡꯗꯨꯅ ꯇꯣꯛꯀꯅꯤ ꯍꯥꯏꯔꯛꯈꯤ ꯋꯥꯗꯨ ꯇꯥꯔꯒ ꯆꯟꯗ꯭ꯔꯀꯥꯟꯇ ꯅꯤꯡꯊꯧꯅ ꯏꯅꯤꯡꯊꯧ ꯀꯔꯤ ꯊꯣꯏꯅ ꯋꯥꯕꯤꯒꯅꯨ ꯅꯨꯡꯉꯥꯏꯅ ꯀꯨꯝꯍꯩ ꯌꯦꯡꯗꯨꯅ ꯂꯩꯕꯤꯌꯨ ꯍꯤꯡꯆꯥꯕ ꯊꯦꯡꯅꯕꯒꯤ ꯗꯥꯏꯇ ꯅꯅꯥꯏꯒꯤ ꯑꯣꯏꯖꯒꯦ ꯍꯥꯏꯔꯛꯈꯤ ꯃꯥꯒꯤ ꯋꯥꯗꯨ ꯇꯥꯔꯒ ꯅꯤꯡꯊꯧ ꯑꯗꯨꯅ ꯃꯥꯕꯨ ꯃꯨꯟꯅ ꯌꯦꯡꯗꯨꯅ ꯂꯩꯈꯤ ꯂꯥꯏꯅꯤꯡꯊꯧ ꯂꯥꯟ ꯑꯁꯤ ꯇꯞꯊꯔꯒꯨꯝꯁꯤ ꯉꯁꯤꯃꯛ ꯃꯥꯒꯤ ꯁꯪꯍꯜꯂꯤꯕ ꯍꯤꯡꯆꯥꯕꯁꯤꯡ ꯑꯁꯤ ꯍꯥꯟꯅ ꯍꯥꯠꯂꯁꯤ ꯍꯥꯏꯔꯛꯈꯤ ꯑꯁꯨꯝꯅ ꯉꯥꯡꯅꯔꯤꯉꯩ ꯑꯗꯨꯗ ꯍꯤꯡꯆꯥꯕ ꯑꯅꯤ ꯆꯪꯂꯛꯇꯨꯅ ꯅꯤꯡꯊꯧꯒꯤ ꯃꯐꯝꯗ ꯍꯥꯏꯔꯛꯈꯤ ꯍꯦ ꯅꯤꯡꯊꯧ ꯅꯪꯅ ꯅꯆꯥꯅꯨꯄꯤ ꯆꯥꯎꯗ꯭ꯔꯤ ꯍꯥꯏꯖꯟꯗꯨꯅ ꯅꯆꯥꯅꯨꯄꯤꯕꯨ ꯑꯇꯣꯞꯄ ꯅꯤꯄꯥꯗ ꯄꯤꯅꯕ ꯇꯧꯔꯤꯕ ꯑꯗꯨ ꯑꯩꯈꯣꯏꯒꯤ ꯏꯕꯨꯡꯉꯣꯅ ꯈꯪꯂꯦ ꯑꯗꯨꯅ ꯍꯌꯦꯡꯒꯤ ꯅꯨꯃꯤꯠꯇ ꯅꯪꯅ ꯅꯆꯥꯅꯨꯄꯤꯕꯨ ꯄꯨꯊꯣꯛꯇꯨꯅ ꯏꯕꯨꯡꯉꯣꯗ ꯀꯠꯇ꯭ꯔꯕꯗꯤ ꯅꯪꯒꯤ ꯂꯩꯕꯥꯛꯀꯤ ꯄ꯭ꯔꯖꯥꯁꯤꯡ ꯑꯃꯠꯇ ꯈꯥꯛꯇꯅ ꯍꯥꯠꯂꯒꯅꯤ ꯍꯥꯏꯔꯛꯈꯤ ꯋꯥꯗꯨ ꯇꯥꯕꯗ ꯅꯤꯡꯊꯧꯗꯨ ꯋꯥ ꯉꯥꯡꯕ ꯉꯝꯗꯅ ꯇꯨꯃꯤꯟꯅ ꯂꯩꯈꯤ ꯅꯤꯡꯊꯧꯒꯤ ꯅꯨꯡꯉꯥꯏꯇꯕ ꯃꯇꯧ ꯑꯗꯨ ꯎꯕꯗ ꯆꯟꯗ꯭ꯔꯀꯥꯟꯇ ꯈꯥꯡꯗꯨꯅ ꯂꯩꯕ ꯉꯝꯁꯤꯜꯂꯛꯇ꯭ꯔꯦ ꯃꯍꯥꯛꯅ ꯐꯨꯛ ꯍꯧꯒꯠꯂꯒ ꯍꯥꯏꯔꯛꯈꯤ ꯂꯥꯛꯂꯤꯕ ꯅꯈꯣꯏ ꯑꯅꯤꯗ ꯑꯩꯅ ꯍꯥꯏꯔꯤ ꯅꯈꯣꯏ ꯑꯅꯤꯗꯤ ꯄꯥꯎꯃꯤꯅꯤ ꯑꯗꯨꯅ ꯅꯈꯣꯏꯒꯤ ꯅꯊ꯭ꯋꯥꯏꯗꯤ ꯂꯧꯅꯤꯡꯗ꯭ꯔꯤ ꯅꯈꯣꯏꯒꯤ ꯅꯕꯨꯡꯉꯣꯗ ꯇꯝꯃꯨ ꯀꯔꯤꯒꯤ ꯖꯥꯠ ꯃꯥꯟꯅꯗꯕ ꯅꯨꯄꯤ ꯄꯥꯝꯂꯤꯕꯅꯣ ꯍꯤꯡꯆꯥꯕꯗꯤ ꯍꯤꯡꯆꯥꯕꯤ ꯂꯧ ꯍꯥꯏꯌꯨ ꯅꯠꯇ꯭ꯔꯕꯗꯤ ꯅꯊ꯭ꯋꯥꯏ ꯃꯥꯡꯗꯨꯅ ꯇꯣꯛꯀꯅꯤ ꯇꯝꯃꯨ ꯍꯥꯏꯔꯛꯈꯤ ꯍꯤꯡꯆꯥꯕ ꯑꯅꯤꯗꯨ ꯃꯥꯒꯤ ꯋꯥꯗꯨ ꯇꯥꯕꯗ ꯁ꯭ꯋꯥꯏ ꯂꯥꯎꯏ ꯃꯈꯣꯏ ꯊꯨꯅ ꯆꯠꯈꯤꯗꯨꯅ ꯃꯥꯁꯨꯝ ꯀꯧꯕ ꯍꯤꯡꯆꯥꯕꯗ ꯇꯝꯃꯤ ꯃꯈꯣꯏ ꯑꯅꯤꯒꯤ ꯋꯥꯗꯨ ꯇꯥꯕꯗ ꯃꯥꯁꯨꯝ ꯍꯤꯡꯆꯥꯕꯅ ꯍꯤꯡꯆꯥꯕꯁꯤꯡꯗ ꯌꯥꯊꯪ ꯄꯤꯔꯛꯈꯤ ꯈꯨꯗꯛ ꯑꯁꯤꯗ ꯅꯈꯣꯏ ꯍꯤꯡꯆꯥꯕ 5 ꯆꯠꯇꯨꯅ ꯔꯥꯇꯤꯕꯨ ꯐꯥꯗꯨꯅ ꯄꯨꯔꯛꯎ ꯃꯗꯨꯗ ꯑꯊꯤꯡꯕ ꯃꯈꯩ ꯂꯣꯏꯅ ꯍꯥꯠꯂꯝꯃꯨ ꯍꯥꯏꯔꯛꯈꯤ ꯃꯥꯒꯤ ꯌꯥꯊꯪ ꯑꯗꯨ ꯇꯥꯕꯗ ꯍꯤꯡꯆꯥꯕ 5 ꯀꯣꯅꯨꯡ ꯇꯝꯅ ꯂꯥꯛꯈꯤ ꯆꯟꯗ꯭ꯔꯀꯥꯟꯇꯅ ꯃꯥꯒꯤ ꯐꯨꯔꯤꯠ ꯈꯥꯎꯗꯒꯤ ꯊꯧꯔꯤ ꯃꯆꯥ ꯑꯃꯒ ꯊꯦꯡꯒꯨ ꯃꯆꯥ ꯑꯃꯒ ꯄꯨꯊꯣꯛꯂꯒ ꯍꯥꯟꯅ ꯀꯣꯅꯨꯡ ꯁꯪꯍꯟꯗꯨꯅ ꯊꯝꯈꯤ ꯃꯈꯣꯏꯅ ꯍꯦꯛ ꯌꯧꯁꯤꯜꯂꯛꯄꯒ ꯊꯧꯔꯤ ꯀꯣꯡꯒꯣꯏ ꯌꯥꯏꯑꯣꯏꯕꯤꯅ ꯍꯤꯡꯆꯥꯕ 5 ꯑꯗꯨꯕꯨ ꯄꯨꯟꯅ ꯄꯨꯟꯁꯤꯜꯂꯦ ꯑꯗꯨꯒ ꯃꯪꯒꯦ ꯊꯦꯡꯒꯨ ꯑꯗꯨꯅ ꯂꯋꯥꯏꯗ ꯊꯥꯗꯨꯅ ꯍꯥꯠꯈꯤ ꯇꯧꯔꯤꯕ ꯃꯑꯣꯡ ꯑꯗꯨ ꯄꯥꯜꯂꯤꯕ ꯅꯤꯡꯊꯧ ꯑꯗꯨꯅ ꯎꯔꯒ ꯌꯥꯝꯅ ꯉꯛꯈꯤ ꯏꯕꯨꯡꯉꯣ ꯇꯧꯔꯤꯕ ꯃꯇꯧ ꯑꯁꯤꯗꯤ ꯍꯤꯡꯆꯥꯕ ꯃꯥꯁꯨꯝ ꯀꯧꯕ ꯑꯗꯨ ꯁꯣꯏꯗꯅ ꯂꯥꯛꯂꯒꯅꯤ ꯀꯔꯝ ꯇꯧꯒꯅꯤ ꯃꯥꯒ ꯄꯥꯅꯕꯗꯤ ꯏꯄꯥꯒꯤꯗꯤ ꯁꯛꯇꯤ ꯂꯩꯇ꯭ꯔꯦ ꯅꯪꯅ ꯀꯔꯝ ꯇꯧꯒꯗꯣꯔꯤꯕꯅꯣ ꯍꯪꯂꯛꯂꯕꯗ ꯆꯟꯗ꯭ꯔꯀꯥꯟꯇ ꯀꯧꯕ ꯅꯤꯡꯊꯧ ꯑꯗꯨꯅ ꯃꯍꯥꯔꯥꯖ ꯊꯣꯏꯅ ꯋꯥꯕꯤꯔꯨꯈꯤꯒꯅꯨ ꯏꯅꯤꯡꯊꯧꯗꯤ ꯀꯣꯅꯨꯡꯗ ꯅꯨꯡꯉꯥꯏꯅ ꯂꯩꯕꯤꯔꯣ ꯅꯅꯥꯏꯍꯥꯛ ꯀꯣꯅꯨꯡꯒꯤ ꯃꯇꯥꯏꯗ ꯃꯥꯕꯨ ꯉꯥꯏꯗꯨꯅ ꯂꯩꯖꯔꯒꯦ ꯑꯗꯨꯒ ꯑꯃꯅ ꯁꯤꯗꯨꯅ ꯂꯩꯔꯤꯕ ꯍꯤꯡꯆꯥꯕ 5 ꯑꯁꯤ ꯀꯣꯅꯨꯡꯒꯤ ꯂꯥꯟꯃꯤꯁꯤꯡꯅ ꯄꯨꯊꯣꯛꯍꯟꯕꯤꯈ꯭ꯔꯣ ꯃꯐꯝ ꯆꯥꯕ ꯌꯦꯡꯗꯨꯅ ꯂꯣꯏꯁꯤꯜꯍꯟꯕꯤꯌꯨ ꯍꯥꯏꯔꯛꯈꯤ ꯅꯤꯡꯊꯧ ꯑꯗꯨꯅ ꯃꯅꯥꯏꯁꯤꯡꯗ ꯌꯥꯊꯪ ꯄꯤꯗꯨꯅ ꯑꯁꯤꯕ ꯍꯤꯡꯆꯥꯕꯁꯤꯡꯗꯨ ꯂꯣꯏꯁꯤꯜꯍꯟꯈꯤ ꯑꯁꯣꯝꯗꯅ ꯃꯥꯁꯨꯝ ꯀꯧꯕ ꯍꯤꯡꯆꯥꯕꯅ ꯃꯥꯅ ꯊꯥꯈꯤꯕ ꯍꯤꯡꯆꯥꯕꯁꯤꯡ ꯑꯗꯨ ꯍꯜꯂꯛꯇ꯭ꯔꯕꯗ ꯍꯤꯡꯆꯥꯕ ꯈꯔ ꯑꯃꯨꯛ ꯃꯈꯣꯏꯅ ꯍꯜꯂꯛꯇꯕꯒꯤ ꯃꯔꯝ ꯈꯪꯅꯕ ꯊꯥꯔꯛꯈꯤ ꯂꯥꯛꯂꯤꯕ ꯍꯤꯡꯆꯥꯕꯁꯤꯡ ꯑꯗꯨꯅ ꯀꯣꯅꯨꯡ ꯆꯪꯗ꯭ꯔꯤꯉꯩꯗ ꯆꯟꯗ꯭ꯔꯀꯥꯟꯇꯒꯤ ꯊꯧꯔꯤꯅ ꯄꯨꯟꯗꯨꯅ ꯊꯝꯂꯒ
Mange Thingu Yayoibana, Makok Makokta Thaduna Hale. Asumna, Masum Koba Hingsabana Takiba Hingsaba Pumnamak Halaktrabada. Magna Magi Makada Leba Hingsaba Pumnamakta Haidaki. Haujik, Aikoi Marandi Konung Sangduna, Aikoi Rati Kobi, Ras Kainabu Padana Puraklaga, Aigi Rani Haptuna, Nakoi Pumnamaki Nabi Moigadoribani. Haujimak, Marandi Konung the Land Taurasi. Sad Kriba Pumnamaktu Ning Tawaduna Pajanduna Tamlibra. Natraga hat krabra hai basukangdre hairaki. Hingshabagi lusingba masumgi wadu taraga hingsaba pumnamak. Makuta kulai paiduna. Marandi lebaki ning tawamadi. Masanu pirati pupana balakli. Maduda Sandrakanta kauba ning tawasina. Magi yayoiba tauri amadi tengu yenglaga. Kurumjaraki. Aigi ipai ma oirabana koyanina. Sakti putukpiduna. Lagliba hingsaba singa sibo hatpiu. Khulai aniduna nahan makhoyanina sakti putuktuna phatraba bikarogi lanmi singbu laksin khibagum sakti putuktuna masa mayama ma poktuna hingsaba singa dubu pha phaduna mange thingu yayoibana makokta thom thom duna hale. Matawadu ubada masum kauba hingsaba yamna ngakre. Mana khali. Matau karamna ningthau asina asiguma khulai asi phangduna aigi hingsaba pumnamak halibano. Phare, mana ngamlagana aibusu halasunu. Natraga aina ngamlagana masanupi rati bu phaduna aigi rani ohengani khanduna. Magi manaya sanba nisanta yengladuna laurakhi. Haujik phawba nahak kari tauri. Nangna marandi leibakpu udolhalu. Asumna lauraklabada Nisanta kauba hingsabana mayada mai putoktuna maitana pungang ngang na sakladuna marandi konung tumna mai tharaga ut olhalage khanduna sangsilakli. Madu ubada Sandrakanta ningthauna magi thauri kongo yayoibida ima masidi karam tawgadori bano hangjarakhi. Maduda thauri kongo yayoibina tunglomdagi pai silaktuna nisanta kauba hingsaba dubu phakri. Maduda mange thingu yayoibana makokta hana thomduna mahak sirabada hingsaba masumna magi manai lambuda amuk yathang pirakhi. Nangna yengnaba singa sibu loisilu yathang pirabada lambu kauba hingsabana makutta yotsuk ama pairaga konung sange. Ningthau phaduna masanupibu makhoigi mabungo masumda kalangani haiduna mangondagi hena kanba Hingsaba leitrabani khanduna napanga loinana sangsilakpadu uraga Sandrakanta ki khulai aniduna khali. Apangba nahangna kari tawgani hairaga lambubu thaurina punkhre mange thenguna hana yaiba horakle. Mahak khangba warakle. Maduda lambuna laurakhi. Aihak amuk hana lam henjararoi nakhoi ki potu pijaragi. Ai thawai kanbiu haina hana laurakhi. Magi wadu targa thoina hena phuba henjalakhi. Maduda lambuna aina haijari basi asumbani. Amu hana aihak nakhoi pot laujararoi. Nakhoina pamliba pot adusu aibu hatlabadi nakhoina amu hana phanghauraroi. Aduna aibu hatkanu. Pot adu aina daktrabadi nakhoi karamna phanggadori bano hairak Sandrakanta ningthauna hanglakhi. Pot adu kari pono kanadagi laurubano haujingna mafam karaida thamli. Maduda hingsaba lambuna haijarakhi. Pot adu nakhoina khangna khangshina daba saduna aibu phuri. Aidi siba yaroi daba hingsabani. Nakhoina thiriba posak adu pige haibagi damak aihak haujik phawba hingsaba onduna leiribani. Nakhoiga thengnajabadagi aihak hingsabagi dos kokshaduna miyoi pok onjaragani. Aibu amuhana phubi batobiraganu. Aiga loinana thamliba mafam adu tana saminaduna aina soidana nakhoigi pot adu pijage hairakhi. Wadu taraga Sandrakanta amadi indu kaubi ibema ani adu yengnaraga hainarakhi. Phare mana hairiba pot asi kari pono haibadu khangnaba aikhoiga loinana saminarasi hainaduna Sandrakantana hanglakhi. Mafam adudi kayam lapano kari lebakta nangna thamlibano hairabada
हिंसाब लांबूना हाइजरखी इबुंगो आइगी देशदी मालिया सिंखोंगदनी पोट अदु आइबु पोकपी इमारा सिनदुना थमजरी हाउजिक फावबा टेक्ता कायदुना लैरी हाइरखी फारे अदु ओइरबदी नंगबु थादोक्लगे नंगना करिगुम्बा मिनमदुना नथवाई कंजनबा हाइरंबा थोक्लबदी अमुक हेना खुदोंग थीबा थोकनी हाइनरगा मागे खुलाई अनिबु खुरुमदुना चंद्रकांतना हाइरखी इपा इमा नाखोय अनिना माबु फुबा असि लेपिरो करिगुम्बा माना माथवाई हिंगनबा मिनमबा ओइरमलबदी माबु अमुक हना वरक पियो हाइजरगा थौरी अमा सुंग थेंगुना माबु थादोकपिरे हिंसाबना हाइरखी इबुंगो ननायगी इथक्ता लेंखत पीदुना चलसी हाइरबदा राजकुमारी इंदुना फरे अखोय अनी अमा तोंगाना चलगे नंगी नतुंग इंदुना हाइरगा मागी मया चंद्रबा दोलाया पाइबिदु तोंगले हिंसाबना मांग थादुना मालया पर्वत की चिंखोंग यौनबा चतख्रे माफम अदुदा मामानी हाइबा हनुबी अमगा लोइनना निंगथि जख्रबी लैसाबी मासक मतौदा मौंदगी हेना फजबा लैत्रबी अमगा लैरमखी महाकपु उबदा चंद्रकांतगी थमोइदु इरांग हौरखी आपाम नुंसी फावरखी मागी मतवदु उरगा इंदु कौबी इबे मादुना हाइजरखी इनिंग थौ इबुंगो ननाय नुपीना अवाबा खंगदना हौजिक फावबा इबुंगोगे नतुंग इंजरिबा सिबु काउथोकपिरगद्रा हिंसाबगी मयुमदा लैबा नुपी सिबु उबिरगा ननायबु मिराय गदौरिबरा हंगलखी वही अदु तारगा चंद्रकांत अदुना इकायरक तौना खुमजरखी अइदी नंगबु अदुमना खनखिबा लैखिद्री अदुबु नंगना आइबु खनबिरमी हाइबसि ताजबदा थमोय असि पेनजै अदुमोइनमक आइना महागसिबु उरुबदा करिगिनो खंगदना नुंसीबा मा फावरुरे नंगना हाइरिबदु अचुंबनी आइगी पुनिंग असि अवाबा मा ओइरे हाइरखी वादु तारगा इंदु कौबी इबे मना हाइजरखी इबुंगोगे अथुप्पा लैतबा अमक्पा याउदबा वैसिंग अदु ताजबदा ननायगी पुनिंग सियामना पेनजै अदुबु ननायना करिगुम्बा अमतंग दिनिजगे मसिबु इबुंगोना चानबिदुना ननायंगोंदा पिनबियु हाइजरखी मागी वहैदु तारगा चंद्रकांतना ताकपियु राजकुमारी आइगी इफमदगी करी पामिबगे आइना पीबा ngamba पोट ओइरबदी नफमदा सिंगनदना पीजगे हाइरखी इंदुना अदु ओइरबदी अहाक इकाइबा याउदना हाइजरगे निंगथौ हाइबसिदी महारानी यामी मयाम अदुगी मनुंगदा ननायबु रानी अहन ओहनबियो हाइरगा इंदु हाइबी इबे मादुना चंद्रकांत निंगथौगी मफमदा खुरुमजरखी मदुदा मखोय अनिदु इकाइरब तौनरगा नोमिनखी चंद्रकांतना नंगना निंगबा थुंगजरो हाइरखी हंदक हिंसाबगी युमदा लैरमलिबा नुपी असि अतै कना मनती हिमालय सिंखोंगदा लाई निंगलिबा मुनि अदुगी मजाय बेमा धद्री हाइबी अदुनी महाकपु लंबु कौबा हिंसाबा अदुना यंगलगा हाइरखी इबेमा हाउजिकति नहाके नापाप कोक्सनबा मतम ओइरक्तुना नहाकपु लौबा मपु लागले अदुना नहाक लागलिबा निंगथौ असिदा आइना दान तौरबनी अहाक नबुंगनी हाइना खलु इबुंगना हाइबा इलु हाइरखी चंद्रकांत कौबा निंगथौना हंगजरखी माक असिबु नंगा पोकमिनबा नत्तब्रा मदुदा मामा अदुना खुमलखी इबुंगो माक असि आइना पोक्सबा इसा नति अदुबु हौजिकति इसा सक्तुना लैमिनरबनी इमा मरम अदु सेंगना तमगे नाखोइना हिंसाबनी खलिबाइगी इसा असि हिंसाबा नति नोंमा साधु लंबोइबा अमा भिख्या नीबा लाक्लमी मतम अदुदा आइगी इसा असिगी ममिंग बिजोय कौरमी माग लंबोइबना लाक्पा मतम अदुदा तुमदुना लैरमी साधु अदुना हन्ना हन्ना कना लैबगे भिख्यारी लाक्सरी लाउरबदा इसाना नुंगाइना तुमखिबना ताद्रबदा साधु अदु साउदुना कन्ना लाउदुना सापतौरखी आइना सुक्कन लाउबा सिफाउबा थौसादना तुमदुना लैरिबनी पानहाक मिनुंगसी खंगदबा मिसकनी अदुना ngasiदगी नहाक हिंसाबा ओनख्रो हाइरकपा वादु ताबदा मामा ओइबी अहाक चथोलुबदगी हंजलकपदा तादुना साधु अदुबु खुरुमजदुना
ꯁꯥꯎꯕꯤꯒꯅꯨ ꯍꯥꯏꯖꯔꯤ ꯃꯥꯒꯤ ꯃꯐꯝꯗ ꯈꯨꯔꯨꯝꯗꯨꯅ ꯇꯨꯝꯂꯤꯕ ꯏꯆꯥꯕꯨ ꯍꯧꯗꯣꯛꯆꯔꯤ ꯑꯗꯨꯒ ꯏꯃꯥ ꯏꯆꯥ ꯆꯪꯗꯨꯅ ꯁꯥꯗꯨꯒꯤ ꯃꯐꯝꯗ ꯈꯨꯔꯨꯝꯖꯔꯗꯨꯅ ꯍꯥꯏꯖꯔꯤ ꯏꯆꯥ ꯑꯁꯤꯅꯁꯨ ꯇꯁꯦꯡꯅ ꯇꯨꯝꯈꯤꯕꯅ ꯇꯥꯖꯍꯧꯗꯕꯅꯤ ꯍꯥꯏꯖꯔꯕꯗ ꯁꯥꯗꯨ ꯂꯥꯝꯕꯣꯏꯕꯗꯨ ꯃꯄꯨꯛꯅꯤꯡꯗꯨ ꯅꯨꯡꯉꯥꯏꯔꯛꯇ꯭ꯔꯤ ꯃꯍꯥꯛꯅ ꯑꯁꯨꯝꯅ ꯇꯥꯛꯄꯤꯔꯛꯈꯤ ꯑꯩꯍꯥꯛ ꯌꯥꯝꯅ ꯅꯤꯡꯉꯝꯂꯛꯇ꯭ꯔꯤ ꯑꯗꯨꯅ ꯅꯍꯥꯛ ꯉꯁꯤꯗꯒꯤ ꯍꯤꯡꯆꯥꯕ ꯑꯣꯜꯂꯒꯅꯤ ꯑꯗꯨꯕꯨ ꯍꯤꯃꯥꯂꯣꯏꯁꯤꯡꯗ ꯂꯥꯏ ꯅꯤꯡꯂꯤꯕ ꯃꯨꯅꯤ ꯙꯣꯔꯤꯒꯤ ꯃꯆꯥꯅꯨꯄꯤ ꯑꯃ ꯂꯩꯕꯅꯤ ꯃꯗꯨꯕꯨ ꯅꯍꯥꯛꯅ ꯐꯥꯗꯨꯅ ꯄꯨꯔꯛꯂꯒ ꯅꯆꯟ ꯁꯛꯅ ꯌꯣꯛꯆꯔꯒ ꯅꯪꯒꯤ ꯅꯃꯥꯒꯤ ꯃꯐꯝꯗ ꯁꯤꯟꯅꯔꯝꯂꯒ ꯅꯍꯥꯛ ꯍꯤꯡꯆꯥꯕ ꯑꯣꯟꯗꯨꯅ ꯍꯤꯡꯆꯥꯕꯒꯤ ꯃꯔꯛꯇ ꯇꯤꯟꯈ꯭ꯔꯣ ꯃꯨꯅꯤ ꯑꯗꯨꯅꯁꯨ ꯃꯆꯥꯅꯨꯄꯤꯕꯨ ꯀꯔꯤꯒꯤ ꯐꯥꯈ꯭ꯔꯤꯕꯅꯣ ꯍꯥꯏꯅ ꯙ꯭ꯌꯥꯟ ꯇꯧꯗꯨꯅ ꯌꯦꯡꯂꯛꯄꯗ ꯋꯥꯔꯝꯁꯤꯡ ꯑꯁꯤ ꯎꯔꯗꯨꯅ ꯅꯪꯉꯣꯟꯗ ꯁꯥꯞ ꯇꯧꯗꯕ ꯑꯣꯏꯁꯅꯨ ꯑꯗꯨꯒ ꯑꯃꯅ ꯅꯪꯅ ꯍꯤꯡꯆꯥꯕ ꯑꯣꯟꯗꯨꯅ ꯍꯤꯡꯆꯥꯕ ꯃꯥꯁꯨꯝ ꯀꯧꯕ ꯑꯗꯨꯒ ꯇꯤꯟꯅꯗꯨꯅ ꯂꯩꯔꯕꯗ ꯃꯥꯁꯨꯝꯅ ꯃꯔꯥꯟꯗꯤ ꯂꯩꯕꯥꯛꯀꯤ ꯔꯥꯖꯀꯨꯃꯥꯔꯤ ꯔꯥꯇꯤꯕꯨ ꯄꯥꯝꯕꯗꯒꯤ ꯂꯥꯟ ꯁꯣꯛꯅꯔꯛꯀꯅꯤ ꯂꯥꯟ ꯑꯗꯨꯗ ꯆꯟꯗ꯭ꯔꯀꯥꯟꯇ ꯀꯧꯕ ꯅꯤꯡꯊꯧꯒꯤ ꯊꯧꯔꯤ ꯀꯣꯡꯒꯣꯏ ꯌꯥꯏꯑꯣꯏꯕꯤ ꯑꯃꯗꯤ ꯃꯪꯒꯦ ꯊꯦꯡꯒꯨ ꯌꯥꯏꯑꯣꯏꯕꯅ ꯅꯪꯕꯨ ꯐꯥꯗꯨꯅ ꯄꯨꯔꯛꯄ ꯃꯇꯝ ꯑꯗꯨꯅ ꯅꯍꯥꯛꯅ ꯃꯨꯅꯤꯒꯤ ꯃꯆꯥ ꯏꯕꯦꯝꯃ ꯙꯥꯇ꯭ꯔꯤ ꯀꯧꯕꯤ ꯑꯁꯤꯕꯨ ꯃꯉꯣꯟꯗ ꯅꯆꯟ ꯁꯛꯅ ꯗꯥꯟ ꯇꯧꯖꯔꯕ ꯑꯃꯁꯨꯡ ꯆꯟꯗ꯭ꯔꯀꯥꯟꯇ ꯅꯤꯡꯊꯧꯅ ꯃꯥꯕꯨ ꯍꯔꯥꯎꯅ ꯂꯧꯁꯤꯟꯕꯤꯕ ꯃꯇꯝ ꯑꯗꯨꯗ ꯅꯍꯥꯛ ꯍꯤꯡꯆꯥꯕ ꯑꯣꯏꯕꯒꯤ ꯁꯥꯞ ꯑꯗꯨ ꯀꯣꯛꯆꯗꯨꯅ ꯅꯪꯒꯤ ꯍꯥꯟꯅꯒꯤ ꯕꯤꯖꯣꯏ ꯍꯥꯏꯕ ꯃꯤꯗꯨ ꯑꯣꯟꯖꯔꯣ ꯍꯥꯏꯅ ꯑꯃꯨꯛ ꯍꯟꯅ ꯑꯐꯕ ꯕꯣꯔ ꯑꯁꯤ ꯄꯤꯕꯤꯔꯝꯈꯤ ꯑꯗꯨꯅ ꯅꯈꯣꯏꯅ ꯃꯨꯅꯤ ꯑꯗꯨꯒꯤ ꯃꯐꯝꯗ ꯅꯪꯅ ꯍꯥꯠꯄꯗ ꯁꯤꯌꯨ ꯍꯥꯏꯕ ꯌꯥꯗ꯭ꯔꯕ ꯍꯤꯡꯆꯥꯕ ꯑꯗꯨꯒꯤ ꯃꯔꯝ ꯍꯪꯕꯗ ꯔꯥꯖꯀꯨꯃꯥꯔꯤ ꯔꯥꯇꯤꯕꯨ ꯍꯥꯟꯅ ꯄꯨꯔꯛꯈꯣ ꯑꯗꯨꯒ ꯀꯣꯟꯅ ꯃꯔꯝ ꯇꯥꯛꯀꯦ ꯍꯥꯏꯔꯛꯂꯤꯕꯅꯤ ꯃꯔꯝꯗꯤ ꯔꯥꯖꯀꯨꯃꯥꯔꯤ ꯑꯗꯨꯕꯨ ꯐꯥꯅꯕ ꯑꯃꯗꯤ ꯄꯨꯅꯕ ꯍꯣꯠꯅꯕꯗ ꯍꯤꯡꯆꯥꯕꯁꯤꯡꯒ ꯂꯥꯟ ꯇꯧꯅꯔꯒꯅꯤ ꯑꯗꯨ ꯑꯣꯏꯔꯕꯗꯤ ꯁꯣꯏꯗꯅꯃꯛ ꯃꯆꯥ ꯏꯕꯦꯝꯃ ꯑꯁꯤ ꯐꯪꯒꯅꯤ ꯈꯟꯗꯨꯅ ꯃꯨꯅꯤꯅ ꯔꯥꯖꯀꯨꯃꯥꯔꯤ ꯔꯥꯇꯤꯕꯨ ꯐꯥꯗꯨꯅ ꯄꯨꯔꯛꯎ ꯍꯥꯏꯔꯤꯕꯅꯤ ꯃꯍꯥꯛꯁꯨ ꯏꯕꯨꯡꯉꯣ ꯅꯍꯥꯛꯀꯤ ꯔꯥꯅꯤ ꯑꯣꯏꯒꯗꯧꯔꯤꯕꯅꯤ ꯏꯕꯨꯡꯉꯣꯗꯤ ꯔꯥꯅꯤ ꯑꯍꯨꯝꯅ ꯁꯦꯕꯥ ꯇꯧꯗꯨꯅ ꯅꯨꯡꯉꯥꯏꯅ ꯄꯥꯟꯒꯗꯧꯔꯤꯕꯅꯤ ꯊꯣꯏꯅ ꯆꯤꯡꯅꯕ ꯂꯩꯕꯤꯒꯅꯨ ꯑꯩꯒꯤ ꯏꯆꯥꯅꯨꯄꯤ ꯑꯁꯤ ꯏꯕꯨꯡꯉꯣꯒꯤ ꯅꯐꯝꯗ ꯗꯥꯟ ꯇꯧꯖꯔꯕꯅꯤ ꯃꯥꯕꯨ ꯔꯥꯅꯤ ꯑꯣꯏꯅ ꯂꯧꯁꯤꯟꯕꯤꯌꯨ ꯍꯥꯏꯅ ꯃꯤ ꯑꯣꯜꯂꯕ ꯕꯤꯖꯣꯏ ꯃꯃꯥ ꯃꯆꯥꯅ ꯍꯥꯏꯖꯔꯕꯗ ꯔꯥꯖꯀꯨꯃꯥꯔꯤ ꯏꯟꯗꯨꯅ ꯃꯕꯨꯡꯉꯣꯗ ꯌꯦꯡꯖꯔꯒ ꯌꯥꯔꯣ ꯍꯥꯏꯕꯒꯤ ꯏꯪꯒꯤꯠ ꯇꯧꯔꯛꯈꯤ ꯃꯗꯨꯗ ꯆꯟꯗ꯭ꯔꯀꯥꯟꯇ ꯀꯧꯕ ꯅꯤꯡꯊꯧꯅ ꯃꯊꯃꯣꯏꯗꯗꯤ ꯄꯥꯝꯖꯅ ꯔꯥꯖꯀꯨꯃꯥꯔꯤ ꯏꯟꯗꯨꯒꯤ ꯃꯃꯥꯡꯗ ꯏꯀꯥꯏꯔꯞ ꯇꯧꯅ ꯃꯨꯅꯤꯒꯤ ꯃꯆꯥ ꯏꯕꯦꯝꯃ ꯙꯥꯇ꯭ꯔꯤꯕꯨ ꯂꯧꯁꯤꯟꯖꯈꯤ ꯍꯧꯖꯤꯛꯇꯤ ꯍꯤꯡꯆꯥꯕ ꯑꯣꯜꯂꯕ ꯕꯤꯖꯣꯏ ꯃꯤ ꯑꯣꯜꯂꯛꯇꯨꯅ ꯆꯟꯗ꯭ꯔꯀꯥꯟꯇ ꯑꯃꯗꯤ ꯔꯥꯖꯀꯨꯃꯥꯔꯤ ꯏꯟꯗꯨ ꯈꯨꯔꯨꯝꯖꯔꯒ ꯃꯆꯟꯅꯨꯄꯤꯕꯨ ꯁꯤꯟꯅꯖꯔꯛꯂꯦ ꯑꯗꯨꯒ ꯑꯁꯨꯝꯅ ꯍꯥꯏꯔꯛꯈꯤ ꯃꯍꯥꯔꯥꯖ ꯑꯃꯗꯤ ꯃꯍꯥꯔꯥꯅꯤ ꯏꯕꯦꯝꯃ ꯑꯅꯤꯅ ꯐꯠꯇ꯭ꯔꯕ ꯍꯤꯡꯆꯥꯕ ꯃꯥꯁꯨꯝꯕꯨ ꯍꯥꯠꯄꯤꯗꯨꯅ ꯃꯤꯌꯥꯝꯒꯤ ꯑꯋꯥꯕ ꯀꯣꯛꯍꯟꯕꯤꯌꯨ ꯅꯅꯥꯏꯍꯥꯛꯇꯤ ꯑꯃꯨꯛ ꯍꯟꯅ ꯃꯐꯝ ꯑꯗꯨꯗ ꯆꯠꯆꯔꯔꯣꯏ ꯆꯠꯅꯕꯒꯤ ꯄꯥꯡꯒꯜꯁꯨ ꯂꯩꯈꯤꯗ꯭ꯔꯤ ꯑꯗꯨꯅ ꯅꯅꯥꯏ ꯂꯩꯖꯍꯧꯔꯒꯦ ꯍꯥꯏꯗꯨꯅ ꯈꯨꯔꯨꯝꯖꯔꯛꯈꯤ ꯍꯧꯖꯤꯛ ꯃꯈꯣꯏ ꯑꯍꯨꯝ ꯑꯃꯨꯛ ꯍꯟꯅ ꯃꯤꯔꯥꯟꯗꯤ ꯀꯣꯅꯨꯡ ꯌꯧꯅ ꯗꯣꯂꯥꯏ ꯑꯄꯥꯏꯕꯤꯗ ꯇꯣꯡꯗꯨꯅ ꯂꯥꯛꯂꯦ ꯃꯈꯣꯏ ꯅꯨꯄꯤ ꯑꯅꯤ ꯑꯗꯨ ꯅꯤꯡꯊꯧ ꯀꯣꯅꯨꯡꯗ ꯊꯝꯗꯨꯅ ꯆꯥꯃꯤꯟ ꯊꯛꯃꯤꯟꯅꯔꯦ ꯃꯗꯨꯗ ꯅꯤꯡꯊꯧ ꯑꯗꯨꯅ ꯍꯪꯂꯛꯈꯤ ꯏꯕꯨꯡꯉꯣ ꯏꯕꯦꯝꯃ ꯅꯈꯣꯏ ꯑꯅꯤꯕꯨ ꯎꯗꯕꯗ ꯑꯩꯗꯤ ꯊꯋꯥꯏ ꯌꯥꯝꯅ ꯋꯥꯔꯨꯔꯦ ꯑꯗꯨꯕꯨ ꯑꯃꯨꯛ ꯍꯟꯅ ꯂꯦꯡꯕꯤꯔꯛꯇꯨꯅ ꯎꯖꯕ ꯑꯁꯤꯗ ꯏꯄꯥꯒꯤ ꯊꯋꯥꯏ ꯑꯁꯤ ꯁꯤꯔꯔꯣꯏ ꯍꯥꯏꯅ ꯈꯜꯂꯤ ꯍꯥꯏꯔꯛꯈꯤ ꯅꯤꯡꯊꯧ ꯑꯗꯨꯒꯤ ꯋꯥꯗꯨ ꯇꯥꯔꯒ ꯔꯥꯖꯀꯨꯃꯥꯔꯤ ꯏꯟꯗꯨ ꯀꯧꯕꯤ ꯑꯗꯨꯅ ꯋꯥꯔꯤ ꯄꯨꯝꯅꯃꯛ ꯆꯤꯠꯊꯕ ꯇꯧꯗꯅ ꯍꯤꯡꯆꯥꯕ ꯂꯝꯕꯨ ꯂꯝꯕꯥ ꯇꯧꯕ ꯑꯃꯗꯤ ꯃꯥꯅ ꯃꯊ꯭ꯋꯥꯏ ꯀꯟꯕꯤꯌꯨ ꯏꯅꯤꯡꯊꯧꯒꯤ ꯄꯣꯠ ꯑꯃ ꯃꯉꯣꯟꯗ ꯂꯩ ꯃꯗꯨ ꯑꯩꯈꯣꯏꯒꯤ ꯏꯕꯨꯡꯉꯣꯗ ꯀꯠꯆꯒꯦ ꯍꯥꯏꯅ ꯍꯟꯅ ꯍꯥꯏꯖꯔꯕꯗ ꯑꯩꯈꯣꯏꯒꯤ ꯃꯍꯥꯔꯥꯖꯒ ꯂꯣꯏꯅꯅ ꯃꯥꯒꯤ ꯃꯌꯨꯝꯗ ꯆꯠꯇꯨꯅ ꯃꯃꯥ ꯑꯗꯨꯅ ꯍꯧꯈꯤꯕ ꯊꯣꯛꯈꯤꯕ ꯋꯥꯔꯤ ꯃꯌꯥꯝ ꯑꯃ ꯂꯤꯕꯤꯗꯨꯅ ꯏꯕꯦꯝꯃ ꯙꯥꯇ꯭ꯔꯤ ꯀꯧꯕꯤ ꯃꯨꯅꯤꯒꯤ ꯃꯆꯥ ꯏꯕꯦꯝꯃ ꯑꯁꯤꯕꯨ ꯑꯩꯈꯣꯏꯒꯤ ꯏꯅꯤꯡꯊꯧ ꯑꯁꯤꯗ ꯀꯠꯆꯔꯛꯈꯤ ꯑꯩꯅ ꯌꯥꯝꯅ ꯍꯔꯥꯎꯅ ꯏꯅꯥꯎ ꯌꯥꯏꯃ ꯑꯣꯏꯅ ꯂꯧꯁꯤꯟꯖꯗꯨꯅ ꯑꯩꯈꯣꯏ ꯑꯍꯨꯝ ꯂꯥꯛꯃꯤꯟꯅꯖꯔꯤꯕ ꯑꯁꯤꯅꯤ ꯍꯧꯖꯤꯛꯇꯤ ꯃꯥꯁꯨꯝ ꯍꯥꯏꯕ ꯍꯤꯡꯆꯥꯕ ꯑꯗꯨ ꯅꯠꯇꯕ ꯀꯔꯝꯕ ꯍꯤꯡꯆꯥꯕ ꯂꯩꯔꯝꯈꯤꯒꯗꯒꯦ ꯑꯩꯈꯣꯏ ꯆꯥꯛ ꯏꯁꯤꯡ ꯆꯥꯗꯨꯅ ꯂꯩꯔꯁꯤ ꯃꯈꯣꯏꯅ ꯂꯥꯛꯄꯒ ꯊꯦꯡꯅꯅꯕ ꯊꯧꯔꯥꯡ ꯇꯧꯗꯨꯅ ꯂꯩꯔꯁꯤ ꯍꯥꯏꯔꯛꯈꯤ ꯃꯥꯒꯤ ꯋꯥꯗꯨ ꯇꯥꯔꯒ ꯅꯤꯡꯊꯧ ꯑꯁꯤꯅ ꯑꯩꯒꯤ ꯏꯆꯥ ꯑꯁꯤ ꯉꯔꯥꯡꯅ ꯏꯕꯨꯡꯉꯣ ꯑꯁꯤꯒꯤ ꯃꯐꯝꯗ ꯀꯠꯆꯍꯧꯔꯕꯁꯨ ꯐꯒꯗꯧꯕꯅꯤ ꯍꯧꯖꯤꯛꯇꯤ ꯃꯨꯅꯤꯒꯤ ꯃꯆꯥ ꯑꯁꯤꯅ ꯔꯥꯅꯤ ꯌꯥꯏꯃ ꯑꯃꯨꯛ ꯑꯣꯏꯈꯤꯕ ꯇꯥꯔꯦꯗꯣ ꯈꯜꯂꯛꯈꯤ ꯑꯗꯨꯒ ꯔꯥꯖꯀꯨꯃꯥꯔꯤ ꯔꯥꯇꯤ ꯀꯧꯕꯤ ꯏꯕꯦꯝꯃ ꯑꯁꯤꯁꯨ
हिंसाबु कीबदगी नहान मखई कोनुंगदगी हेंडोक्तुना लैब मरमना तुफक तुफाई चना लई मांगना थोलक्तुना राजकुमारी इंदु अमदी मुनिगी मजाइबे मधात्रीदा खुरुमजदुना कोनुंगदा संमिनदुना चामिन थमिनखी इंदु कौबी इबे मादुनादी बिजोयगी ममाना हायरकपा नाखोई रानी अहुमना सेवा तौगनी हाइबदु निंगसिंगलगा माबु मोना येंगी मागा सिसु आइगे इनाउ नुपी अतोबी ओइगदोरिबनी खंदुना मापुनिंगदा असुमना खलखी माटिक मगुल लैबा हाइबसिदी नुपीदी यामखरबा पुनी आइगुमना मखोइसु पामलिबनी असुम खंदुना मापुनिंगदु नोनिंगबा फावरखी मासुम कौबा हिंसाबादुना करिनो आइगे अकनबा लंबुना हौजिक फावबा लान चटखरगा हलक्त्रिबा सिबु माग सीख्रब्रा नत्रगा करी तौरिबनो करी मत खंखिद्रे खंदुना मानाव निपा दम्म कौबदा याथंग पिरखी हाउजिमग नहाक चतुना रातीबु फादुना पुरउ मदुदा अयतपा खुदिमग लोइना हालामु हायरबदा दम्म कौबा हिंसाबना फनदुम फरे अइना मी चानिंगदुना लैबसिगा पिरइबा याथंग असिगा फनदुम फरे खंदुना निंगथौगी मपान कंजैबुंगदगी असुमना लाउरखी हाय हाय मरांदी लेबाकी निंगथौ नहाक सिनिंगद्रबदी हौजिमक नजाइबे मरातीबु पुथोक्तुना आइगे निंगथौ मासुमदा कचौ नत्रबदी नंगी लेबाकी मी अमता खाक्तना हालगनी हायरकलबदा चंद्रकांतगी थमलिबा थौरी अमदी थेंगुना पाइसिलक्तुना माबु थौरीने पुल्ले थेंगुना फूरे हिंसाबा दम कौबना करिनो मसकसु उदना आइबु फारे अदुगा मसक उदबा मना पंगफूदा फूरीबा सिबु खंदुना लाउरखी हाय मरांदिगी निंगथौ नंगी असिबु सोमलेब्रा करिगिनो नसकसु हंदना आइबु फारगा फूरीबा नाक सोइदना दोष फंगनी लान तौनबबु अदुमना तौबा हौनब्रा नसकै सक उनरगा अंगम अंगम बहाना बताबनी मधुदी नतना मसक उहंदना फादुना फूरे नंगी लान मौंग असिदी पांगदबगी मौंग माली नंगना लोन फूट तौरगा अकन मसक्कदौरिब्रा हाइना हन्ना हन्ना लाउजरबसु हेन हेन फुजलगले दम्मा उपाय लेत्रे माग ngang na sire asomdana mayamba masumna manauni pa kan basatkre magna soidana rati kaubi raj kainabu puruklagani khanduna leiri adubu manauni padu halaktrabada mag mapuningdu yamna ware magna khali kari noina thak hiba kan ba matasu halakpa leiti makhoi loina mak ningthawaduna hat khiba tare haujikti ai hak makhoi mayamgi khongol liba chatlage khanduna mak lakle maduda ningthaugi mapal kangjai bungda hingsaba mayamdu siduna leiribadu uraga masum kauba hingsabadu manauni pabu kauraga kaplakle akanba nahak leitrabadi nayamba idi karamna lehaugani phare ayaksu ngamlagana yangnaba pumnamak hatuna nakhoi pumnamaki laman singe ngamdraga nakhoi gi natung induna siragani hairamlaga asumna laurakhi marandi leibakta lairiba igi nungsiraba maru mapang singbo hatkhiba nahak thorau aiga lamba tausi nakhoi na ngamlaga aibu halu aina ngamlaga marandi haiba leiba asida lairiba nakhoi amata khaktana hatkani laurakle magi asawbo wangangdu taraga Chandrakanta ki thauri amasung thengu aduna paisilaktuna thauri aduna mabu pulle thengu aduna mabu hanna hanna phurakle hingsaba masum siba ngamdana leire magi machinda rati rati haina sonduna leire magi matawadu da Chandrakanta kauba ningthauna marani leibaki ningthaubu yenglaga haijarakhi ining thoi bungo nanaina karigumba mata haijagi mahaki batau asi aidi yengba ngamjadre mahakna suki matik rati kaubi ras kainabu nungsijai aduna ibe mabu amuktang puthokpiraga magi mamitta amuktang uhanbiraga mana ningjariba simatang thunganbirasi hairakhi maduda marandi leibaki ningthau aduna Chandrakanta yenglaga hairakhi ibungo aigi sanupi rati asi ibungo ge nafamda kasage khanjakhre adubu ibungo na haibiriba hingsaba si siba ngamdre isanupi masak amuktang uhalaga siansi hairibadu dos lairoidra hangjarakhi maduda Chandrakanta kauba ningthauna ining thau ibungo
ताइबंगी नुंसीबा हाइबसिदगी हेनबा धर्म अमा लैति अखोइना माना निंगजरिबा नुंसीजरिबा महाकपु उहंदुना मनिंग थुंगनखिबना अखोइगे अथोइबा धर्म खंगबा हाइबदु ओइगदौरिबनी मदुना लानगमद्रबा संसारसिदगी लानथोक्चदुना ईश्वरगी नाक्ते यौजगदौरिबनी अखोइसु जीवसिंगी नुंसीबगी मसक खंगबा मिसक हाइबदु ओइगदौरिबनी हाइरखी मापा निंगथौदुना अमु हाइरखी अदु ओइरबदी नंगी नफमदागी इचानुपी असि पीरबनी अदुना नहांगना मापुरोइबा अमा ओइना इचानुपीदा याथंग पीदुना हिंसाबगी मांगदा लेफल्लु अदु ओइरबदी महाक्सु मापुरोइबगी याथंग ngakshabi ओइदुना दोष लैरोइद्रा हाइना इपाना खली हाइरकले निंगथौगी वादु तारगा चंद्रकांतना मनाय अमदा सुमना हाइरखी नहांगना राजकुमारीबु आइगी नाक्ता अमुक्ता लाकपियु हाइरुसो मनायदुना राती कौबी इबे मादुगी नाक्ता संजरगा निंगथौ चंद्रकांतना लाउ हाइरुरे मदुदा राती कौबी राजकुमारी न खनखी आइबु लाउ हाइरिबसी करी मरमगिनो हिंसाबा अदुना ngamduna आइबु मागी रानी ओयो हाइरकलबदी आइहा खुदक्ता थावाय असि थादोखरगे खंदुना फिरैदा सुरी अमा येपलगा मनाय नुपी खरागा लोइनना निंगथौ चंद्रकांतकी मनाक्ता संगसन जरक्तुना इनिंगथौ ननायदा करी ताकपीगदौरिबनो हाइदुना खुरुमजरखी मदुदा चंद्रकांत कौब निंगथौना इबेमा अदैगी नति हिंसाबा मासुम हाइबसिना इबेमाबु असुकी मतिक नुंसीजै महाक सिउ हाइना फुबदा सिउ याद्रे माचिनदा इबेमागी मिंगबु सोंदुना लैख्रे अदुना इबेमाना मनाक्ता संगसिनबिरगा असुमना हाइबियु नहाग अहाग जात तिनदबना हंदकी मपोक्ति लैमिनबा याद्रे नहाग मपोक फबा ओइना पोकबिदुना मपोक अमदा सेवा फंगबा ओइजगे वरौ बिगनु हाइबिरमु अदु ओइरबदी महाक सोइदना लानखिनी नत्रबदी महाक सिबा ngamdana लैरगनी हाइरखी मदुदा राजकुमारीना मागी ममांगदा संगदुना अदुमक हाइरुगदुबदु दोष ओइगनी अदुबु इबुंगोना ननाय नुपीदा ताकपीबा याथंगनी खंजदुना पांगथोकचरुरगे ननायगे दोस्ती लेहनबिगनु हाइजरगा हिंसाबा मासुमना तुदुना सिबा ngamdana लैरिबा राती राती हाइदुना सोंदुना लैरिबा मफम अदुदा लागले अदुगा हाइरखी हे अथौबा नंगी जीवा आत्मा अदुना लानबा ngamdana राती राती सोंदुना लैबिरिबदु हौजिक अइहाक लाक्सरे करी ताकपीगदबनो हंगजरखी हिंसाबा सिबा ngamdana लैरंबदु राजकुमारी की खोंजल ताबदा ममित अनिमक पांगथोलक्तुना राजकुमारीदा मुन्ना येंगजदुना ममित अनिमक पीना पुमचोट चोटना येंगजरगा लई मातमदुदा राजकुमारीदु मागी मत उजरगा मपुनिंगदु नुंसिरक्तुना ममितगी मपी तारगा असुमना हाइरखी हांदकी मपोक्ति नहाग अहाग जात तिनदबना लैमिनबा याद्रे मापोक अमगिदमक्ता ईश्वरदा निबिदुना जात तिनना पोकमिनदुना मापुगी नाम सोनमिनसी मापोक फबा ओइबियु हाइजरखी राजकुमारी की वहाईदु तारगा मसुम कौबा हिंसाबा ममित अनिदु अमुक्तंग राजकुमारीबु येंगजरमलगा सिरे हिंसाबा सिरे हाइरबदा निंगथौ अदुना चंद्रकांत कौबा निंगथौबु मुन्ना येंगजरगा महाग असि लाइगुमा मिनी हाइना खनखी हाउजिकति हिंसाबा मसुम सिरबदा लान लोइरदुना निंगथौगी मनाय मयाम थादोक्तुना हिंसाबा सिरिबा मयाम अदु लोसिलनखी नोंगालबदा मरांदी लेबाकी निंगथौ अदुना माचानुपीबु चंद्रकांत कौबा निंगथौदा पीरबदा चंद्रकांत निंगथौना हाइजरखी लाइनिंगथौ इबुंगो ननायबु नुंसिबिदुना राजकुमारी रातीबु पिनबिबा ननायना हेना पेंजै अदुमोइनमक करिगुम्बा वाफम अमतंगदी हंगचगे हाउजिक ननायगे लैमिनरिबा राजकुमारी इंदु कौबी असिगा मुनिगी मचा इबेमा सिगदी ननायगी रानी ओइबिगनी हाइदुना लैबिरिबनी मदुदा निंगथौगी मचा इबेमना करी हाइबिरक्कदोरिबनो हाइबदुदी खंगजद्री वाफम अदु राजकुमारी राती अदुना तारगा चंद्रकांत निंगथौगी मफमदा संजरक्तुना खुरुमलगा हाइजरखी महाराज ननायदी हिंसाबा मासुम कौबदु सिबा ngamद्रबदा महाराजना मागी मफमदा वाई खरादंग हाइरुसो ताकपीदुना ननायना इपुरोइबना ताकपीबनी खंजदुना
ꯏꯄꯨꯔꯣꯏꯕꯒꯤ ꯌꯥꯊꯪ ꯉꯥꯛꯆꯈꯤꯕꯅꯤ꯫ ꯍꯧꯖꯤꯛꯄꯨ ꯑꯃꯨꯛ ꯅꯅꯥꯏꯕꯨ ꯑꯇꯣꯞꯄꯒꯨꯝ ꯈꯟꯕꯤꯗꯨꯅ ꯍꯥꯏꯕꯤꯔꯤꯕꯗꯨꯕꯨ ꯅꯅꯥꯏ ꯑꯩꯕꯨ ꯅꯣꯔꯣꯛ ꯇꯥꯖꯧ ꯇꯥꯛꯄꯤꯔꯤꯕ꯭ꯔꯥ? ꯅꯅꯥꯏꯗꯤ ꯏꯆꯦ ꯑꯅꯤ ꯂꯩꯔꯕꯁꯨ ꯃꯍꯥꯔꯥꯖꯀꯤ ꯅꯅꯥꯏ ꯑꯣꯏꯍꯟꯕꯤꯌꯨ, ꯅꯅꯥꯏꯒꯤ ꯑꯄꯥꯝ ꯄꯥꯝꯗ ꯊꯣꯏꯅ ꯂꯩꯖꯗꯦ ꯍꯥꯏꯖꯔꯛꯈꯤ꯫ ꯃꯄꯥ ꯅꯤꯡꯊꯧ ꯑꯗꯨꯅ ꯑꯗꯨ ꯑꯣꯏꯔꯕꯗꯤ ꯏꯆꯥꯁꯥ, ꯅꯈꯣꯏ ꯑꯍꯨꯝꯃꯛ ꯉꯁꯤ ꯄꯨꯟꯅ ꯑꯍꯟ ꯅꯍꯥ ꯈꯥꯏꯗꯣꯛꯇꯨꯅ ꯂꯨꯍꯣꯡꯕꯤꯔꯒꯅꯤ ꯍꯥꯏꯗꯨꯅ ꯃꯈꯣꯏ ꯑꯍꯨꯝꯃꯛ ꯅꯤꯡꯊꯧ ꯀꯣꯅꯨꯡꯗ ꯄꯨꯟꯅ ꯔꯥꯖꯀꯨꯃꯥꯔꯤ ꯏꯟꯗꯨꯅ ꯍꯥꯟꯅ ꯂꯩꯍꯣꯛꯍꯟꯗꯨꯅ ꯃꯥꯁꯦ ꯑꯍꯟ ꯑꯣꯏꯍꯟꯈ꯭ꯔꯦ꯫ ꯃꯗꯨꯒꯤ ꯃꯇꯨꯡꯗ ꯃꯨꯅꯤꯒꯤ ꯃꯆꯥ ꯏꯕꯦꯝꯃ ꯑꯗꯨ ꯑꯃꯨꯛ ꯂꯩꯍꯣꯛꯍꯜꯂꯕ ꯃꯇꯨꯡꯗ ꯔꯥꯇꯤ ꯀꯧꯕꯤ ꯔꯥꯖꯀꯨꯃꯥꯔꯤꯅ ꯃꯕꯨꯡꯉꯣꯒꯤ ꯉꯛꯁꯝꯗ ꯂꯩ ꯄꯔꯦꯡ ꯍꯨꯛꯆꯗꯨꯅ ꯃꯈꯣꯏ ꯀꯩꯅꯥ ꯑꯍꯨꯝꯗꯨ ꯄꯨꯟꯅ ꯂꯨꯍꯣꯡꯈꯤ꯫ ꯃꯊꯪꯒꯤ ꯑꯌꯨꯛꯇ ꯃꯀꯨ ꯅꯤꯡꯊꯧ ꯈꯨꯔꯨꯝꯖꯔꯝꯂꯒ ꯃꯈꯣꯏ ꯗꯣꯂꯥꯏ ꯑꯄꯥꯏꯕꯤ ꯇꯣꯡꯗꯨꯅ ꯃꯨꯅꯤꯒꯤ ꯅꯥꯛꯇ ꯊꯨꯡꯂꯔꯦ꯫ ꯆꯟꯗ꯭ꯔꯀꯥꯟꯇꯅ ꯃꯨꯅꯤꯕꯨ ꯈꯨꯔꯨꯝꯂꯒ ꯀꯩꯅꯥ ꯑꯅꯤꯗꯨꯕꯨ ꯄꯨꯁꯤꯟꯗꯨꯅ ꯃꯨꯅꯤꯕꯨ ꯈꯨꯔꯨꯝꯍꯜꯂꯦ꯫ ꯑꯗꯨꯒ ꯍꯥꯏꯔꯛꯈꯤ, ꯃꯨꯅꯤꯗꯦꯕ, ꯅꯅꯥꯏꯗ ꯅꯤꯡꯊꯧꯒꯤ ꯃꯆꯥ ꯏꯕꯦꯝꯃ ꯔꯥꯇꯤ ꯀꯧꯕꯤꯗꯨ ꯄꯨꯖꯔꯛꯎ ꯇꯥꯛꯄꯤꯕꯗꯨ ꯅꯅꯥꯏꯅ ꯑꯅꯤ ꯁꯨꯅ ꯄꯨꯖꯔꯛꯂꯕꯅꯤ꯫ ꯑꯗꯨꯅ ꯆꯨꯝꯃꯤ ꯂꯥꯜꯂꯤ ꯍꯥꯏꯕꯗꯨ ꯃꯨꯅꯤꯅ ꯌꯦꯡꯕꯤꯔꯣ, ꯑꯗꯨꯒ ꯍꯤꯡꯆꯥꯕ ꯑꯗꯨꯅ ꯀꯔꯝꯅ ꯍꯥꯠꯀꯅꯤ ꯍꯥꯏꯕ ꯑꯗꯨꯗꯒ ꯇꯥꯛꯄꯤꯌꯨ ꯍꯥꯏꯖꯔꯛꯈꯤ꯫ ꯃꯨꯅꯤ ꯑꯗꯨꯅ, ꯏꯆꯥꯁꯥ, ꯏꯄꯥꯅ ꯋꯥꯔꯝꯁꯤꯡ ꯑꯁꯤ ꯁꯦꯡꯅ ꯍꯥꯏꯗꯣꯛꯂꯕꯗꯤ ꯍꯤꯡꯆꯥꯕ ꯑꯃ ꯍꯥꯠꯄ ꯉꯝꯗ꯭ꯔꯤꯉꯩꯗ ꯍꯤꯡꯆꯥꯕ ꯃꯌꯥꯝ ꯑꯃꯒ ꯊꯦꯡꯅꯔꯨ ꯍꯥꯏꯕ ꯊꯣꯛꯂꯒꯅꯤ ꯈꯟꯗꯨꯅ ꯅꯤꯡꯊꯧꯒꯤ ꯃꯆꯥ ꯏꯕꯦꯝꯃ ꯔꯥꯇꯤꯕꯨ ꯄꯨꯔꯛꯎ ꯍꯥꯏꯈꯤꯕꯅꯤ꯫ ꯑꯗꯨꯕꯨ ꯅꯍꯥꯛꯅ ꯄꯨꯝꯅꯃꯛ ꯄꯥꯡꯊꯣꯛꯇꯨꯅ ꯂꯥꯛꯂꯤꯕ ꯑꯁꯤꯅ ꯏꯄꯥꯒꯤ ꯑꯄꯦꯟꯕ ꯍꯥꯏꯕꯗꯨ ꯑꯣꯏꯔꯦ꯫ ꯙꯥꯇ꯭ꯔꯤꯕꯨ ꯀꯧꯁꯤꯟꯗꯨꯅ ꯑꯁꯨꯝꯅ ꯍꯥꯏꯔꯛꯈꯤ, ꯏꯄꯥꯒꯤ ꯏꯕꯦꯝꯃ, ꯅꯍꯥꯛ ꯑꯁꯤ ꯏꯄꯥꯅ ꯄꯣꯛꯆꯕꯅꯤ, ꯑꯗꯨꯕꯨ ꯅꯍꯥꯛꯇꯤ ꯅꯤꯡꯊꯧꯒꯤ ꯀꯣꯅꯨꯡꯗ ꯔꯥꯅꯤ ꯑꯣꯏꯅ ꯄꯥꯜꯂꯨ ꯍꯥꯏꯕ ꯅꯔꯥꯏꯕꯛꯇ ꯇꯝꯈꯤꯕꯅ ꯕꯤꯖꯣꯏ ꯀꯧꯕ ꯅꯤꯄꯥ ꯑꯗꯨꯅ ꯂꯝꯕꯣꯏꯕ ꯁꯥꯗꯨꯒꯤ ꯁꯥꯞ ꯐꯪꯗꯨꯅ ꯍꯤꯡꯆꯥꯕ ꯑꯣꯜꯂꯝꯗꯥꯏꯗ ꯅꯪꯕꯨ ꯐꯥꯗꯨꯅ ꯄꯨꯈꯤꯕꯅꯤ꯫ ꯑꯗꯨꯕꯨ ꯏꯄꯥꯅ ꯌꯦꯡꯕꯗ ꯂꯥꯛꯀꯗꯕ ꯃꯔꯝꯁꯤꯡ ꯑꯁꯤꯅ ꯃꯥꯅ ꯅꯪꯕꯨ ꯐꯥꯔꯤꯕꯅꯤ ꯈꯟꯗꯨꯅ ꯁꯥꯎꯈꯤꯗ꯭ꯔꯦ꯫ ꯍꯧꯖꯤꯛꯇꯤ ꯅꯈꯣꯏ ꯑꯍꯨꯝꯃꯛ ꯑꯩꯒꯤ ꯏꯆꯥ ꯉꯥꯛꯇ ꯑꯣꯏꯔꯕꯅꯤ꯫ ꯅꯈꯣꯏ ꯄꯨꯝꯅꯃꯛ ꯅꯨꯡꯁꯤꯅꯅ ꯑꯃꯠꯇ ꯑꯣꯏꯅ ꯍꯤꯡꯃꯤꯟꯅꯧ꯫ ꯍꯤꯡꯆꯥꯕ ꯑꯗꯨꯁꯨ ꯅꯈꯣꯏꯅ ꯍꯦꯛ ꯌꯧꯕꯒ ꯁꯤꯔꯒꯗꯧꯕꯅꯤ꯫ ꯅꯈꯣꯏ ꯑꯍꯨꯝ ꯁꯨꯗꯕ ꯑꯗꯨꯗ ꯃꯍꯥꯛ ꯁꯤꯗ꯭ꯔꯤꯕꯅꯤ꯫ ꯍꯧꯖꯤꯛꯇꯤ ꯅꯈꯣꯏ ꯑꯍꯨꯝ ꯄꯨꯜꯂꯕꯅꯤꯅ ꯃꯍꯥꯛ ꯁꯤꯔꯒꯅꯤ꯫ ꯃꯁꯤꯒꯤ ꯑꯣꯏꯔꯛꯄ ꯃꯔꯝꯁꯤꯡ ꯑꯁꯤ ꯉꯁꯤꯃꯛ ꯂꯤꯗꯨꯅ ꯂꯩꯔꯕꯗꯤ ꯍꯤꯡꯆꯥꯕꯗꯨ ꯌꯥꯝꯅ ꯋꯥꯅ ꯈꯥꯡꯗꯨꯅ ꯂꯩꯔꯒꯅꯤ꯫ ꯑꯗꯨꯅ ꯅꯈꯣꯏ ꯊꯨꯅ ꯆꯠꯇꯨꯅ ꯃꯥꯅ ꯁꯤꯔꯕ ꯃꯇꯨꯡꯗ ꯃꯥꯒꯤ ꯍꯛꯆꯥꯡ ꯑꯗꯨ ꯅꯤꯡꯊꯤꯅ ꯂꯣꯏꯁꯤꯟꯕꯤꯌꯨ꯫ ꯃꯍꯥꯛ ꯐꯠꯇꯕ ꯃꯤ ꯅꯠꯇꯦ, ꯃꯔꯝ ꯑꯃꯗꯒꯤ ꯍꯤꯡꯆꯥꯕꯒꯤ ꯂꯤꯆꯠ ꯆꯠꯇꯨꯅ ꯂꯩꯔꯤꯕꯅꯤ꯫ ꯃꯨꯅꯤꯒꯤ ꯌꯥꯊꯪ ꯐꯪꯂꯕꯗ ꯆꯟꯗ꯭ꯔꯀꯥꯟꯇꯒ ꯂꯣꯏꯅꯅ ꯃꯈꯣꯏ ꯑꯍꯨꯝ ꯑꯗꯨ ꯀꯥꯜꯃꯨꯈ ꯗꯦꯁ ꯇꯝꯅ ꯗꯣꯂꯥꯏ ꯑꯄꯥꯏꯕꯤ ꯇꯣꯡꯗꯨꯅ ꯂꯥꯛꯂꯤ꯫ ꯂꯩꯔꯝꯂꯤꯕ ꯃꯤꯁꯤꯡ ꯑꯗꯨꯅ ꯆꯟꯗ꯭ꯔꯀꯥꯟꯇ ꯅꯤꯡꯊꯧꯅ ꯆꯠꯈꯤꯕꯗꯗꯤ ꯏꯟꯗꯨ ꯀꯧꯕꯤ ꯏꯕꯦꯝꯃ ꯑꯗꯨꯗꯒ ꯂꯣꯏꯅꯈꯤꯕꯅꯤ꯫ ꯍꯜꯂꯛꯄ ꯑꯁꯤꯗꯗꯤ ꯅꯨꯄꯤ ꯑꯅꯤ ꯑꯃꯒ ꯊꯣꯏꯅ ꯂꯥꯛꯃꯤꯟꯅꯕ ꯎꯕꯗ ꯄ꯭ꯔꯖꯥꯁꯤꯡ ꯑꯗꯨꯅ ꯉꯛꯅ ꯌꯦꯡꯗꯨꯅ ꯂꯩꯈꯤ꯫ ꯄ꯭ꯔꯖꯥꯁꯤꯡꯒꯤ ꯃꯑꯣꯡ ꯃꯇꯧꯁꯤꯡ ꯑꯗꯨ ꯎꯔꯒ ꯏꯟꯗꯨ ꯀꯧꯕꯤ ꯏꯕꯦꯝꯃ ꯑꯗꯨꯅ ꯈꯪꯂꯗꯨꯅ ꯄ꯭ꯔꯖꯥꯁꯤꯡꯒꯤ ꯃꯐꯝꯗ ꯍꯥꯏꯔꯛꯈꯤ, ꯄ꯭ꯔꯖꯥ ꯄꯨꯝꯅꯃꯛ ꯊꯣꯏꯅ ꯉꯛꯄꯤꯒꯅꯨ꯫ ꯂꯥꯛꯂꯤꯕꯤ ꯅꯨꯄꯤ ꯑꯅꯤꯁꯤ ꯑꯃꯅ ꯃꯔꯥꯟꯗꯤ ꯂꯩꯕꯥꯛꯀꯤ ꯔꯥꯖꯀꯨꯃꯥꯔꯤꯅꯤ, ꯑꯃꯅ ꯙꯣꯔꯤ ꯀꯧꯕ ꯃꯨꯅꯤ ꯑꯊꯣꯏꯕ ꯑꯗꯨꯒꯤ ꯃꯆꯥ ꯏꯕꯦꯝꯃꯅꯤ꯫ ꯊꯣꯛꯈꯤꯕ ꯊꯧꯗꯣꯛ ꯄꯨꯝꯅꯃꯛ ꯆꯤꯊꯗꯨꯅ ꯇꯝꯂꯕ ꯃꯇꯨꯡꯗ ꯏꯟꯗꯨꯅ ꯑꯁꯨꯝꯅ ꯍꯥꯏꯔꯛꯈꯤ, ꯄ꯭ꯔꯖꯥ ꯄꯨꯝꯅꯃꯛ ꯋꯥꯕꯤꯔꯒꯅꯨ꯫ ꯍꯧꯖꯤꯛꯇꯤ ꯑꯩꯈꯣꯏ ꯑꯍꯨꯝ ꯁꯨꯔꯕꯅꯤꯅ ꯕꯤꯀꯥꯔꯨ ꯁꯤꯔꯝꯂꯒꯅꯤ ꯌꯦꯡꯕꯤꯔꯨꯔꯣ ꯍꯥꯏꯔꯛꯈꯤ꯫ ꯃꯅꯥꯏꯁꯤꯡ ꯆꯠꯈꯤꯗꯨꯅ ꯌꯦꯡꯕꯗ ꯕꯤꯀꯥꯔꯨ ꯀꯧꯕ ꯍꯤꯡꯆꯥꯕꯒꯤ ꯂꯝꯆꯠ ꯆꯠꯄ ꯅꯤꯡꯊꯧꯗꯨ ꯁꯤꯗꯨꯅ ꯂꯩꯔꯝꯂꯦ꯫ ꯃꯅꯥꯏꯁꯤꯡꯅ ꯃꯥꯒꯤ ꯍꯛꯆꯥꯡ ꯑꯗꯨ ꯅꯤꯡꯊꯤꯅ ꯁꯦꯕꯥ ꯇꯧꯍꯟꯈꯤ꯫ ꯃꯁꯤꯒꯤ ꯃꯇꯨꯡꯗ ꯂꯩꯕꯥꯛ ꯑꯗꯨꯗ ꯆꯟꯗ꯭ꯔꯀꯥꯟꯇꯅ ꯅꯤꯡꯊꯧ ꯑꯣꯏꯗꯨꯅ ꯃꯍꯥꯔꯥꯅꯤ ꯑꯍꯨꯝꯅ ꯁꯦꯕꯥ ꯇꯧꯗꯨꯅ ꯂꯩꯕꯥꯛ ꯑꯗꯨ ꯌꯦꯛꯅꯕ ꯂꯩꯇꯅ ꯅꯨꯡꯉꯥꯏꯅ ꯄꯥꯟꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫